ꯏꯀꯣꯛꯅꯅ ꯈꯨꯔꯨꯝꯖꯔꯤ꯫ ꯃꯌꯥꯝ ꯆꯪꯅꯔꯛꯑꯣ, ꯂꯥꯏꯚ ꯊꯥꯔꯒ ꯋꯥꯔꯤ ꯋꯥꯇꯥꯏ ꯁꯥꯁꯤ ꯉꯁꯤꯗꯤ꯫ ꯅꯣꯡꯁꯨ ꯇꯥꯏꯌꯦ꯫ ꯑꯁꯤ ꯑꯉꯥꯡꯁꯤ ꯀꯃꯥꯏꯅ ꯇꯧꯅꯤ? ꯍꯦꯛꯇ ꯌꯥꯎꯅꯤꯡꯉꯦ ꯃꯥꯁꯦ, ꯀꯃꯥꯏꯅ ꯇꯧꯗꯣꯏꯅꯣ ꯈꯪꯗꯦ꯫ ꯅꯊ ꯍꯩ ꯍꯩꯀꯨꯝ ꯂꯩꯇꯦ ꯁꯤꯗ꯫ ꯃꯌꯥꯝ ꯋꯥꯔꯤ ꯋꯥꯇꯥꯏ ꯁꯥꯁꯦ꯫ ꯅꯣꯡꯁꯨ ꯇꯥꯕꯅꯤꯅꯀꯣ꯫ ꯑꯩ ꯌꯥꯁꯤꯅ ꯃꯔꯣꯟ ꯑꯃ ꯄꯣꯝꯃ ꯂꯩꯔꯤꯁꯦ ꯁꯣꯝ ꯅꯥꯀꯟꯁꯦ, ꯌꯥ ꯅꯥꯕꯒꯤ꯫ ꯀꯥꯡꯊꯨ, ꯂꯣꯏ ꯃꯥꯏ꯫ ꯍꯋꯥꯏ ꯃꯩ꯫ ꯅꯪ ꯀꯦꯃꯦꯔꯥ ꯁ꯭ꯇꯦꯟ ꯂꯥꯛꯇꯕ ꯇꯥ? ꯍꯧꯁꯤ꯫ ꯚꯥꯞ ꯌꯥꯔꯣꯏ꯫ ꯍꯋꯥꯏ, ꯍꯋꯥꯏ, ꯍꯋꯥꯏ ꯑꯃꯨꯛꯀꯦ꯫ ꯍꯩꯅꯕ ꯈꯛꯇ ꯊꯣꯡꯇꯦ꯫ ꯅꯂꯨꯟ ꯎꯗ꯭ꯔꯦ ꯅ꯫ ꯑꯩꯒꯤ ꯁꯛ ꯎꯗ꯭ꯔꯦ ꯍꯥꯏꯔꯣ, ꯏꯆꯤꯟ ꯏꯅꯥꯎ ꯃꯌꯥꯝ? ꯒꯨꯗ ꯃꯣꯔꯅꯤꯡ, ꯏꯆꯤꯟ ꯏꯅꯥꯎ ꯃꯌꯥꯝ꯫ ꯌꯥ ꯅꯥꯕꯒꯤ ꯚꯤꯗꯤꯑꯣ ꯅꯝꯕ ꯌꯥꯗ ꯂꯩꯔꯦ ꯑꯩꯁꯦ꯫ ꯅꯨꯡꯉꯥꯏꯔꯤꯕꯣ ꯏꯅꯥꯎꯕꯨ? ꯈꯔ ꯈꯔ ꯇꯧꯅ ꯚꯤꯗꯤꯑꯣ ꯁꯦꯝꯃꯛꯎꯅꯦ, ꯉꯥꯏꯕ ꯋꯥꯏ꯫ ꯑꯧ, ꯑꯩ ꯈꯔ ꯊꯨꯅ ꯚꯤꯗꯤꯑꯣ ꯁꯦꯝꯕ ꯉꯝꯅꯕ ꯍꯣꯠꯅꯖꯒꯦꯕꯀꯣ꯫ ꯑꯗꯣ ꯑꯩꯁꯦ ꯀꯩꯅꯣ ꯇꯧꯋꯦꯕ, ꯌꯥ ꯅꯥ ꯂꯩꯔꯦꯕ ꯁꯤꯁꯦ, ꯁꯣꯝꯒꯤꯁꯦ ꯄꯣꯝꯕꯅꯤ ꯌꯦꯡꯉꯣ, ꯅꯥꯀꯟ ꯑꯃ꯫ SK ꯁꯦꯂꯤꯅꯥ ꯀꯥꯃꯩ ꯍꯥꯏ, ꯑꯗꯨꯒ ꯗꯦꯕꯤꯠ ꯔꯣꯅꯤ, ꯑꯣ, ꯍꯧꯖꯤꯛꯀꯤꯗꯨꯅꯤꯀꯣ꯫ ꯁꯅꯥꯅꯨ ꯐꯦꯃꯤꯂꯤ ꯕ꯭ꯂꯣꯒ ꯍꯥꯏ꯫ Hello bro, welcome to my channel, guys. RK Chunthai official ꯍꯥꯏ꯫ ꯅꯞ ꯇꯨ ꯊꯥ, ꯑꯧ, ꯇꯨꯇꯥꯟ ꯊꯦ꯫ THBꯅ ꯍꯥꯏꯕꯀꯣ, ꯅꯦꯠꯋꯥꯛ ꯚꯦꯔꯤ ꯕꯦꯗ ꯁꯨꯑꯣꯏ꯫ ꯑꯧ, ꯅꯦꯠꯋꯥꯛ ꯈꯤꯇꯪ ꯅꯨꯡꯉꯥꯏ ꯆꯪ ꯃꯈꯩꯅꯦ꯫ ꯑꯩꯒꯤꯁꯦ ꯅꯦꯠꯋꯥꯛ ꯈꯔ ꯅꯨꯡꯉꯥꯏꯇꯕ ꯃꯥꯜꯂꯦꯀꯣ, ꯏꯆꯤꯟ ꯏꯅꯥꯎ ꯃꯌꯥꯝ ꯀꯣ꯫ ꯑꯗꯨꯒ GBL global goal ꯍꯥꯏꯗꯣꯏꯔꯣꯀꯣ, ꯍꯥꯏ꯫ ꯋꯥꯎ ꯇꯥꯔꯦꯍꯦ꯫ Thank you, ꯁꯅꯥꯅꯨ ꯐꯦꯃꯤꯂꯤ ꯕ꯭ꯂꯣꯛ꯫ ꯀꯨꯝꯕꯝ ꯈꯪꯊꯤꯅ ꯁꯩꯊꯣ꯫ ꯀꯨꯝꯕꯝ ꯈꯪꯊꯤꯅ ꯁꯩꯊꯣ꯫ ꯉꯁꯤ ꯇꯨꯀꯨꯝ ꯁꯥꯡꯁꯨ ꯑꯩ ꯒ꯭ꯌꯥꯟ ꯇꯥꯃꯨꯛꯀꯦ꯫ ꯑꯩꯁꯦ ꯀꯣ, ꯁꯤꯒꯤ ꯅꯤꯍꯥꯁꯦ ꯅꯥ ꯂꯩꯔꯦꯕꯀꯣ꯫ ꯍꯣꯏ, ꯅꯥ ꯈꯪ ꯈꯪ ꯈꯨꯅꯨ ꯐꯤꯕꯥꯟ ꯂꯩ ꯇꯨ ꯒꯤꯔꯤ ꯐꯤꯕꯥꯟ ꯇꯦꯟ ꯁꯨꯝꯃꯤꯅ꯫ ꯒꯃꯦ ꯐ꯭ꯔꯤ ꯂꯩ ꯇꯨ꯫ ꯑꯧ, ꯆꯥꯔꯦ ꯏꯇꯩꯃ ꯆꯥꯛ ꯉꯁꯤꯁꯦ꯫ ꯏꯇꯩꯃ ꯍꯣꯏꯗꯤ ꯆꯥꯔꯕꯣ? ꯊꯧꯔꯝꯃꯩꯗ꯫ ꯑꯩ ꯂꯩꯁꯥꯡꯈꯣꯡ ꯃꯩꯗꯦ꯫ ꯂꯩꯁꯥꯡꯈꯣꯡꯗꯒꯤꯅꯦꯕꯀꯣ ꯑꯩꯁꯦ꯫ ꯀꯩ ꯃꯊꯦꯜ ꯆꯥꯔꯒꯦ? ꯉꯁꯤꯁꯦ ꯉꯥ ꯀꯧꯇꯥ ꯊꯣꯡꯕ ꯆꯥꯏ꯫ ꯑꯩ ꯊꯣꯡꯕꯅꯤ꯫ ꯆꯥꯕ ꯌꯥꯗ꯭ꯔꯦꯕ ꯑꯩꯁꯦ꯫ ꯆꯥꯛꯇꯤ ꯂꯥꯝꯕꯀꯣ, ꯑꯗꯨꯒ ꯁꯤ ꯅꯥ ꯂꯩꯕꯅꯤꯅ ꯆꯥꯕ ꯌꯥꯗꯗꯅ ꯌꯥꯝ ꯋꯥꯏ꯫ ꯆꯦ ꯁꯄꯅꯥ ꯍꯥꯏ꯫ ꯑꯣ ꯍꯥꯏ꯫ ꯏꯆꯤꯟ ꯏꯅꯥꯎ ꯃꯌꯥꯝꯗꯤ ꯀꯔꯤ ꯃꯊꯦꯜ ꯆꯥꯅꯔꯒꯦ? ꯑꯕꯦ ꯁꯔꯃ ꯍꯥꯏ꯫ ꯃꯨꯂꯥ ꯁꯣꯏꯔꯣꯗ꯫ ꯁꯤ ꯃꯥꯁꯨ ꯌꯥꯎꯒꯦꯌꯦ, ꯉꯁꯥꯏꯗꯒꯤꯅꯤ ꯇꯧꯔꯤꯁꯤꯗꯣ꯫ ꯍꯥꯏ ꯁꯨꯇꯤ꯫ ꯍꯥꯏ ꯁꯨꯅꯦ꯫ ꯅꯪ ꯀꯖꯥ ꯃꯤ ꯍꯥꯏꯒꯦ ꯁꯨꯝꯕ ꯁꯤ ꯁꯨꯇꯨ꯫ ꯍꯥꯏ ꯁꯨꯇꯨ꯫ ꯁꯇꯅꯨ꯫ ꯍꯥꯏ ꯃꯌꯥꯝ ꯁꯥ꯫ ꯍꯥꯏ꯫ ꯑꯩꯒꯤ ꯏꯆꯥꯅꯨꯄꯤ ꯌꯥꯝ ꯍꯩꯕꯅꯤꯀꯣ꯫ ꯍꯥꯏ ꯁꯅꯥꯅꯨ ꯍꯥꯏꯕꯀꯣ꯫ ꯑꯕꯦ ꯁꯔꯃꯅ ꯆꯥꯛ ꯆꯥꯔꯦ ꯏꯆꯤꯟ ꯏꯅꯥꯎ꯫ ꯏꯆꯦ ꯍꯣꯏꯗꯤ ꯆꯥꯛ ꯆꯥꯔꯕꯣ? ꯁꯅꯥꯅꯨ ꯐꯦꯃꯤꯂꯤ, ꯌꯥ ꯆꯤꯛꯂꯤꯔꯣ? ꯑꯁ, ꯑꯩꯁꯦ ꯌꯥ ꯆꯤꯛꯄꯗꯤ ꯅꯠꯇꯦꯕꯀꯣ꯫ ꯀꯃꯥꯏ ꯍꯥꯏꯗꯣꯏꯅꯣ? ꯌꯥ ꯃꯅꯨꯡꯗ ꯍꯧꯕꯗꯣ ꯂꯣꯏꯗꯕꯒꯤ ꯑꯃꯨꯛ ꯍꯧꯒꯠꯂꯛꯄ꯫ ꯑꯗꯨꯗꯣ ꯌꯥꯝ ꯅꯥꯕ ꯍꯥꯏꯕ ꯇꯥꯔꯦꯀꯣ꯫ ꯁꯤꯁꯦ ꯄꯣꯝꯃꯒ ꯂꯩꯌꯦꯕꯀꯣ ꯈꯔ꯫ ꯌꯥꯁꯤ ꯌꯥꯝ ꯅꯥꯏꯌꯦꯕ꯫ ꯑꯣ, ꯁꯅꯥꯍꯜ ꯌꯨꯝꯅꯥꯝ꯫ ꯀꯃꯥꯏ ꯏꯁꯩ ꯁꯛꯂꯛꯑꯣ꯫ ꯑꯩꯒꯤ ꯀꯩꯅꯣꯁꯦ, ꯂꯥꯏꯐꯁꯦ ꯚꯤꯗꯤꯑꯣ ꯆꯠꯄ꯭ꯔꯣ? ꯏꯌꯥꯝꯕ ꯁꯅꯥꯍꯜ꯫ ꯑꯁꯤ ꯀꯩꯅꯣꯁꯦ ꯈꯪꯕ꯭ꯔꯣ? ꯏꯆꯤꯟ ꯏꯅꯥꯎ ꯃꯌꯥꯝꯁꯤꯗ ꯁꯅꯥꯍꯜ ꯌꯨꯝꯅꯥꯝ ꯍꯥꯏꯔꯤꯁꯦ ꯏꯁꯩ ꯁꯛꯄꯗꯨꯅꯦꯕꯀꯣ꯫ ꯀꯩꯅꯣ ꯍꯣꯏ, ꯏꯌꯥꯝꯕ ꯕꯤꯅꯟꯗ ꯍꯣꯏ, ꯃꯣꯏ ꯏꯁꯩ ꯁꯛꯄꯗꯣ, ꯅꯨꯃꯤꯠꯂꯩꯒꯤ꯫ ꯃꯥꯁꯦ ꯏꯁꯩ ꯁꯛꯄꯅꯦ, ꯑꯩꯉꯣꯟꯗ ꯏꯁꯩ ꯁꯛꯂꯛꯑꯣ ꯍꯥꯏꯌꯦꯕꯀꯣ, ꯑꯩ ꯏꯁꯩ ꯁꯛꯄ ꯍꯩꯇꯦ꯫ ꯂꯨꯔꯨꯃꯣꯏ ꯒꯣꯟꯃꯩ ꯍꯥꯏ꯫ ꯀꯩ ꯏꯁꯩ ꯁꯛꯇꯣꯏꯅꯣ? ꯑꯅꯥꯊꯛꯀꯨꯝ ꯗꯤꯡꯅꯦꯅꯦ꯫ ꯑꯉꯥꯡꯗꯣ ꯌꯥꯝ ꯅꯨꯡꯁꯤꯌꯦ꯫ Thank you. ꯐꯈꯩ ꯄꯨꯡꯅ ꯌꯥꯝ ꯌꯥꯎꯕ ꯑꯉꯥꯡꯅꯤ ꯁꯤ ꯑꯉꯥꯡꯁꯦ꯫ ꯌꯥꯝ ꯐꯠꯇꯕ ꯑꯉꯥꯡꯅꯤ꯫ ꯑꯕꯦ ꯁꯔꯃ ꯆꯥꯗ꯭ꯔꯤꯌꯦ꯫ ꯀꯔꯤ ꯃꯊꯦꯜ ꯆꯥꯔꯒꯦ ꯑꯕꯦ ꯁꯔꯃ? ꯕ꯭ꯔꯦꯛꯐꯥꯁꯄꯨ ꯆꯥꯗ꯭ꯔꯤ꯫ ꯑꯩꯁ, ꯊꯦꯡꯉꯦꯍꯦ꯫ ꯍꯧꯖꯤꯛ ꯄꯨꯡ 10 ꯇꯥꯗꯧꯔꯦꯅ꯫ ꯄꯨꯡ 9ꯒ ꯃꯈꯥꯏ ꯇꯥꯔꯦ꯫ ꯁꯅꯥꯅꯨ, ꯑꯣ, ꯌꯥꯝ ꯅꯥꯕꯅꯦ꯫ ꯑꯗꯨꯅꯦ, ꯑꯁ, ꯉꯔꯥꯡ ꯍꯤꯗꯥꯛ ꯆꯥꯏꯌꯦꯕꯀꯣ, ꯑꯗꯨ ꯈꯤꯇꯪꯕꯨꯗꯤ ꯐꯩꯌꯦ꯫ ꯑꯗꯨꯗꯣ, ꯑꯗꯨ ꯑꯣꯏꯔꯁꯨ ꯑꯗꯨꯝ ꯈꯔ ꯈꯔꯗꯤ ꯅꯥꯔ ꯂꯩꯔꯤꯕ꯫ ꯆꯞꯇꯦ꯫ ꯑꯣ, ꯌꯥꯝ ꯅꯨꯡꯉꯥꯏꯖꯔꯦꯀꯣ, ꯑꯕꯦ ꯁꯔꯃ꯫ ꯑꯦꯁ ꯀꯦ ꯁꯤꯂꯤꯅꯥ ꯀꯥꯝꯃꯦ꯫ ꯑꯄꯨꯏꯂꯥꯎ ꯖꯥꯎꯈꯣ, ꯑꯄꯨꯏꯂꯥꯎ ꯈꯧ ꯕꯝꯗꯤꯁꯦ, ꯑꯄꯨꯏꯂꯥꯎ꯫ ꯀꯥꯏ ꯑꯄꯨꯏꯂꯥꯎ ꯈꯣꯠꯄ, ꯑꯄꯨꯏꯂꯥꯎ ꯗꯥꯏꯃ ꯈꯣꯠꯄ ꯑꯗꯨꯝ ꯕꯝꯗꯤꯁꯦ꯫ ꯑꯄꯨꯏꯂꯥꯎ ꯑꯆꯧꯕꯁꯤꯗ ꯐꯝꯃꯒ ꯂꯩꯇꯣ, ꯑꯉꯥꯡꯒꯤ ꯐꯨꯔꯤꯠ ꯁꯦꯝꯃꯒ꯫ ꯆꯞꯇꯤꯌꯦ, ꯆꯞꯇꯤꯌꯦ꯫ ꯑꯣ, ꯌꯥꯝ ꯅꯨꯡꯉꯥꯏꯖꯔꯦ꯫ ꯅꯣꯏ ꯊꯕꯛ ꯆꯠꯇ꯭ꯔꯕꯣ ꯍꯟꯗꯛꯀꯥꯟ? ꯀꯃꯥꯏ ꯀꯃꯥꯏ ꯇꯧꯔꯤꯒꯦ? ꯁꯅꯥꯍꯜ, ꯀꯩꯅꯣ, ꯁꯅꯥꯅꯨ ꯐꯦꯃꯤꯂꯤꯅꯤꯀꯣ꯫ ꯆꯞꯇꯦ꯫ ꯑꯣ, ꯌꯥꯝ ꯅꯨꯡꯉꯥꯏꯖꯔꯦ꯫ ꯁꯤꯁꯇꯔꯗꯤ ꯃꯥꯁꯤꯗ ꯐꯨꯔꯤꯠ ꯑꯉꯥꯡꯒꯤ ꯁꯦꯝꯃꯒ ꯂꯩ꯫ ꯇꯤꯡꯆꯤꯜ ꯗꯥꯏꯃꯩ ꯆꯥꯋꯥꯡ ꯍꯥꯏꯕꯀꯣ꯫ ꯑꯗꯨꯒ ꯁꯅꯥ ꯐꯦꯃꯤꯂꯤ, ꯁꯅꯥꯅꯨ ꯐꯦꯃꯤꯂꯤ ꯕ꯭ꯂꯣꯛꯅ ꯍꯥꯏꯔꯤ, "ꯍꯥꯏꯒꯅꯨ, ꯑꯉꯥꯡꯗꯤ ꯌꯥꯝ ꯐꯕꯅꯦ"꯫ ꯑꯩꯅ ꯁꯨꯝ ꯐꯥꯒꯤ ꯇꯧꯕꯅꯤꯗ, ꯏꯅꯥꯎ ꯃꯌꯥꯝ꯫ ꯅꯥꯇꯣꯟ ꯁꯅꯥꯔꯦꯅꯦ ꯑꯩꯗ꯫ ꯒꯥꯏꯐꯨꯟꯅ ꯒꯥꯡꯃꯩ꯫ ꯀꯅꯥꯅꯣ ꯁꯤꯕꯣ? ꯑꯩ ꯏꯃꯥꯟꯅꯕꯅꯤꯀꯣ ꯃꯌꯥꯝ꯫ ꯑꯁꯤ ꯒꯥꯏꯐꯨꯟꯅ ꯒꯥꯡꯃꯩ ꯍꯥꯏꯁꯦ ꯑꯩꯈꯣꯏ ꯏꯃꯥꯟꯅꯕ ꯂꯩꯀꯥꯏꯒꯤ ꯑꯅꯩꯕ ꯅꯨꯄꯥꯅꯦ ꯃꯌꯥꯝ꯫ 1059 ꯒ꯭ꯔꯤꯟ ꯍꯩ ꯆꯞꯄꯤ ꯆꯠꯂꯣ꯫ 1059 FF Nepali ꯚꯥꯏꯖꯤ꯫ ꯚꯥꯏ, मैं नेपाली नहीं है। ꯑꯩꯁꯦ ꯅꯦꯄꯥꯂꯤ ꯃꯥꯟꯕ ꯃꯥꯜꯂꯦ, ꯃꯥꯅ ꯅꯦꯄꯥꯂꯤꯒ ꯍꯥꯏ꯫ ꯌꯨꯇꯨꯕ ꯖꯔꯅꯤꯁꯦ ꯀꯃꯥꯏꯅ ꯇꯧꯔꯤꯒꯦ? ꯅꯨꯡꯉꯥꯏꯔꯤꯕ꯭ꯔꯣ? ꯌꯥꯝ ꯅꯨꯡꯉꯥꯏ ꯍꯥꯏꯕ ꯇꯥꯔꯦ, ꯏꯇꯩꯃ꯫ ꯅꯨꯡꯉꯥꯏꯃꯟꯗꯅ ꯍꯥꯏꯕ ꯇꯥꯔꯦꯅꯦ꯫ ꯅꯨꯡꯉꯥꯏꯃꯟꯗꯅ ꯅꯣꯛꯇꯧ ꯃꯉꯥꯏꯔꯦ꯫ ꯏꯇꯩꯃꯒꯤꯗꯤ ꯃꯣꯅꯤꯇꯥꯏꯖ ꯇꯧꯗ꯭ꯔꯤꯕꯣ ꯌꯨꯇꯨꯕꯁꯦ? ꯂꯨꯂꯨ ꯃꯣꯏ ꯒꯣꯟꯃꯩ ꯅꯪꯀꯥꯏ ꯇꯕꯨꯏ ꯀꯥꯏꯈꯣꯡꯗ ꯕ꯭ꯔꯣ꯫ ꯁꯤꯗ ꯐꯝꯃꯣꯅꯦ꯫ ꯑꯗꯨꯅ ꯐꯩꯕꯥꯅꯣ꯫ ꯍꯥꯏꯀꯣ, ꯐꯩꯕꯥꯅꯣꯅ, ꯍꯥꯏꯀꯣ, ꯅꯪ ꯀꯥꯏ ꯌꯧꯈ꯭ꯔꯒꯦ? ꯚꯥꯏ, ꯑꯖꯦ ꯂꯩꯕ꯭ꯔꯣ? ꯅꯥꯕ, ꯂꯩ, ꯂꯩ꯫ ꯃꯌꯨꯝꯗ ꯂꯩꯔꯝꯅꯤ, ꯏꯕꯨꯡ ꯖꯥꯐꯟꯗꯤ꯫ ꯑꯁ, ꯃꯥꯒꯤ ꯏꯃꯣꯖꯤꯁꯦ ꯀꯥꯏꯗꯒꯤ ꯂꯧꯔꯣ? ꯑꯁꯤ ꯁꯅꯥꯅꯨ ꯐꯦꯃꯤꯂꯤꯒꯤꯀꯣ꯫ ꯁꯤꯒꯤ ꯏꯃꯣꯖꯤꯁꯤꯗꯤ ꯀꯃꯥꯏꯅ ꯇꯧꯕ꯭ꯔꯣ? ꯑꯃꯨꯛꯇ ꯎꯗ꯭ꯔꯤꯌꯦ꯫ ꯃꯥꯜꯂꯤ ꯅꯦꯄꯥꯂꯤ ꯍꯥꯏꯌꯦꯕꯀꯣ꯫ ꯇꯣ, ꯑꯩꯒꯤ ꯅꯨꯄꯤꯗꯨ ꯁꯤ ꯂꯩꯔꯦ, ꯏꯆꯥ ꯅꯨꯄꯤꯁꯨ ꯁꯤꯗ ꯂꯩꯔꯦ ꯇꯣ꯫ ꯍꯩꯁ, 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 ꯄꯪꯅꯝ ꯌꯥꯝꯔꯥꯖꯅꯀꯣ, ꯇꯥꯏꯄꯤꯡ ꯄꯪꯇꯧ ꯇꯧꯔ ꯊꯥꯔꯛꯑꯦ꯫ ꯇꯧꯗ꯭ꯔꯤꯌꯦ꯫ ꯋꯥꯆ ꯇꯥꯏꯝ ꯑꯋꯥꯔꯗꯣ ꯀꯌꯥꯃꯨꯛ ꯌꯧꯔꯒꯦ, ꯏꯇꯩꯃ? ꯋꯥꯆ ꯇꯥꯏꯝ ꯑꯋꯥꯔꯒ ꯀꯩꯅꯣꯒ, ꯋꯥꯆ ꯇꯥꯏꯝ ꯑꯋꯥꯔꯗꯣ, ꯁꯕꯁꯀ꯭ꯔꯥꯏꯕꯔꯕꯨꯗꯤ ꯌꯥꯔꯦꯕꯀꯣ, ꯋꯥꯆ ꯇꯥꯏꯝ ꯑꯋꯥꯔꯗꯣ ꯀꯌꯥꯃꯨꯛ ꯌꯧꯔꯒꯦ? ꯅꯣꯛꯇꯟꯅꯗ ꯂꯩꯗꯀꯣ ꯅꯪꯁꯦ꯫ ꯀꯩ ꯍꯥꯏꯕ? ꯄꯪꯕꯗꯅ ꯍꯥꯏꯕ ꯃꯥꯜꯂꯦꯕꯀꯣ꯫ ꯄꯪꯕꯗꯅ, ꯅꯣꯛꯇꯅꯗ ꯂꯩꯀꯣ ꯅꯪꯁꯦ ꯍꯥꯏ꯫ ꯀꯥꯏꯈꯣꯟꯖꯟꯅ ꯁꯥꯜꯂꯋꯣ, ꯀꯄꯨꯖꯤ ꯊꯥꯏ ꯃꯈꯦ꯫ ꯑꯀꯥꯏ ꯀꯥꯏꯈꯣꯡꯖꯟꯗꯣ ꯀꯥꯝꯃꯦ ꯀꯥꯏꯊꯦ꯫ ꯑꯩꯈꯣꯏꯗꯤ ꯀꯥꯃꯩꯅꯦꯕꯀꯣ, ꯌꯨꯝꯅꯥꯛꯁꯦ꯫ ꯀꯥꯃꯩ ꯀꯥꯏꯈꯣꯡ꯫ ꯑꯩꯈꯣꯏ ꯂꯨꯋꯥꯡ ꯀꯔꯤ ꯀꯌꯥ ꯂꯩꯕꯗ, ꯑꯗꯣ ꯑꯩꯈꯣꯏꯁꯦ ꯀꯥꯃꯩꯅꯦꯕꯀꯣ꯫ 3.9 ꯌꯧꯔꯦ꯫ ꯑꯗꯨ ꯑꯣꯏꯇꯥꯔꯗꯤ, ꯏꯆꯦ, ꯏꯇꯩꯃ, ꯚꯤꯗꯤꯑꯣ ꯈꯔ ꯊꯨꯅ ꯊꯥꯒꯠꯂꯛꯑꯣ꯫ ꯑꯗꯨ ꯌꯧꯔꯅꯤꯌꯦ ꯑꯗꯨꯗꯤ꯫ ꯏꯀꯨꯏ ꯀꯨꯏꯗ꯭ꯔꯦ ꯀꯩꯅꯣ, 3.9 ꯋꯥꯆ ꯑꯋꯥꯔ ꯌꯧꯔꯗꯤ ꯌꯧꯗꯧꯔꯦ ꯀꯩꯅꯣ꯫ 100ꯃꯨꯛ ꯋꯥꯠꯄ꯭ꯔꯣ? ꯑꯗꯨꯗꯤ ꯌꯧꯔꯅꯤꯌꯦ, ꯀꯨꯏꯗ꯭ꯔꯦ꯫ ꯋꯥꯆ ꯇꯥꯏꯝꯗꯣ ꯏꯆꯦꯒꯤ ꯚꯤꯗꯤꯑꯣ ꯀꯣ, ꯏꯇꯩꯃꯒꯤ ꯍꯥꯏꯕ ꯇꯥꯔꯦꯀꯣ, ꯏꯇꯩꯃꯒꯤ ꯚꯤꯗꯤꯑꯣꯗꯣ ꯃꯔꯤ ꯃꯉꯥꯃꯨꯛꯇ ꯑꯃꯨꯛ ꯈꯔ ꯊꯨꯅ ꯊꯥꯒꯠꯂꯣꯕꯀꯣ ꯚꯤꯗꯤꯑꯣꯁꯦ꯫ ꯑꯗꯨ ꯑꯣꯏꯇꯥꯔꯗꯤ ꯊꯨꯅ ꯌꯧꯔꯅꯤꯌꯦ꯫ ꯑꯩꯁꯦ ꯇꯤꯡꯀꯨꯝ 25 ꯁ꯭ꯋꯥꯏ ꯇꯥꯗꯣꯏꯅꯦ꯫ ꯃꯥꯅ 23, ꯒꯥꯏꯔꯤꯝꯅ꯫ ꯍꯣꯏ, ꯌꯧꯕꯨꯗꯤ ꯌꯧꯔꯒꯨꯝꯕꯅꯦ꯫ ꯑꯣ, ꯑꯗꯨꯅꯦ ꯍꯥꯏꯁꯦ꯫ ꯑꯗꯣ ꯃꯣꯅꯤꯇꯥꯏꯖ ꯇꯧꯈ꯭ꯔꯗꯤ ꯏꯇꯩꯃꯒꯤ ꯚꯤꯗꯤꯑꯣꯗꯣ ꯃꯣꯅꯤꯇꯥꯏꯖ ꯇꯧꯗ꯭ꯔꯤ ꯐꯥꯎꯗꯤ ꯚ꯭ꯌꯨꯁ ꯀꯩꯀꯥꯁꯦ ꯈꯔ ꯌꯥꯝꯅ ꯆꯠꯂꯣꯏꯕꯀꯣ꯫ ꯑꯗꯨꯒ ꯃꯣꯅꯤꯇꯥꯏꯖ ꯇꯧꯔꯕ ꯃꯇꯨꯡꯗꯗꯤ ꯚ꯭ꯌꯨꯁ ꯈꯔ ꯌꯥꯝꯃꯛꯑꯅꯤ꯫ ꯃꯣꯏ ꯌꯨꯇꯨꯕꯅ, ꯌꯨꯇꯨꯕ ꯄꯥꯔꯠꯅꯔꯁꯤꯞ ꯑꯣꯏꯈ꯭ꯔꯗꯤ ꯃꯣꯏꯅ ꯔꯤꯀꯣꯃꯦꯟ ꯇꯧꯕꯗꯣ ꯑꯗꯨꯗꯣ ꯌꯥꯝꯅ ꯌꯥꯝꯅ ꯇꯧꯔꯛꯑꯅꯤꯕꯀꯣ꯫ ꯑꯗꯨ ꯚꯤꯗꯤꯑꯣꯁꯨ ꯐꯖꯗꯕꯗꯨꯕꯨꯗꯤ ꯌꯥꯗꯦ, ꯑꯗꯨ ꯑꯣꯏꯔꯁꯨ ꯌꯨꯇꯨꯕ ꯃꯣꯏꯅ ꯔꯤꯀꯣꯃꯦꯟ ꯇꯧꯔꯛꯑꯒꯗꯤ ꯃꯥꯒꯤ ꯚꯤꯗꯤꯑꯣꯗꯣ ꯈꯔ ꯑꯗꯨꯝ ꯆꯥꯏꯊꯣꯔꯛꯑꯅꯤꯕꯀꯣ꯫ ꯑꯗꯨꯗꯩꯗꯤ ꯚ꯭ꯌꯨꯁ ꯀꯩꯀꯥ ꯑꯗꯨꯝ ꯌꯥꯝꯕ ꯍꯧꯔꯛꯑꯅꯤꯕ꯫ ꯑꯗꯨꯝ ꯃꯣꯅꯤꯇꯥꯏꯖ ꯇꯧꯕ ꯃꯇꯝꯗ, ꯑꯍꯥꯟꯕ ꯃꯇꯝꯗꯗꯤ ꯋꯥꯗꯤ ꯋꯥꯕꯅꯤꯅꯦ ꯃꯣꯅꯤꯇꯥꯏꯖ ꯇꯧꯕꯁꯦꯀꯣ꯫ ꯃꯣꯅꯤꯇꯥꯏꯖ ꯇꯧꯅꯕꯒꯤ ꯍꯣꯠꯅꯔꯀꯥꯟꯗ꯫ LM ꯈꯨꯃꯟ ꯍꯥꯏꯕꯀꯣ, ꯍꯦꯜꯂꯣ ꯕ꯭ꯔꯣ꯫ ꯂꯨꯂꯨ ꯃꯣꯏ ꯒꯣꯟꯃꯩ ꯍꯥꯏꯕ, ꯁꯤꯁꯂꯦ ꯑꯅꯩ ꯆꯝꯊꯦꯛꯀꯤ ꯅꯪꯊꯣ ꯑꯄꯧ ꯇꯊꯦ꯫ ꯑꯩꯁꯦ ꯑꯉꯥꯡꯅꯤꯗ, ꯍꯥꯏꯕꯗꯤ ꯑꯉꯥꯡ ꯌꯥꯝ ꯑꯣꯏꯕꯅꯤꯗ ꯑꯩꯗꯤ꯫ ꯏꯂꯨ ꯐꯥꯎꯃꯩꯅ ꯍꯥꯏꯕꯀꯣ, ꯍꯥꯏ꯫ ꯚꯥꯏ ꯊꯧꯔꯝꯃꯩꯗ ꯅꯪꯅ ꯑꯩ꯫ ꯏꯕꯥꯅꯤꯁꯦ ꯑꯩꯅ ꯑꯥꯏꯊꯣ ꯂꯩꯁꯥꯡꯈꯣꯡ, ꯃꯥꯅ ꯌꯨꯔꯦꯝꯕꯝ, ꯑꯩꯅ ꯂꯩꯁꯥꯡꯈꯣꯡ, ꯃꯥ ꯌꯨꯔꯦꯝꯕ꯫ ꯚꯥꯏ, ꯅꯣꯡꯒ ꯇꯥꯕꯅꯦ, ꯀꯥꯟꯅꯗꯦ, ꯉꯥ ꯐꯥꯔꯨꯁꯦ, ꯊꯣꯔꯛꯀꯦ꯫ ꯉꯥ ꯐꯥꯔꯨꯁꯦ ꯍꯥꯏꯔꯣ ꯅꯥꯕ? ꯀꯥꯏꯗ ꯐꯥꯔꯨꯁꯦ ꯍꯥꯏꯅꯣ? ꯑꯗꯨꯅ ꯈꯪꯗꯦ, ꯑꯩꯒꯤ ꯚꯤꯗꯤꯑꯣꯁꯤꯡꯁꯦ ꯚꯥꯏꯔꯦꯜ ꯆꯠꯄ ꯑꯝꯇ ꯌꯥꯎꯗꯦ꯫ ꯏꯇꯩꯃ, ꯑꯗꯨ ꯆꯠꯀꯅꯤꯕꯀꯣ, ꯑꯩ ꯍꯥꯏꯕꯤꯒꯦꯕꯀꯣ, ꯑꯗꯨꯒꯤ ꯃꯇꯥꯡꯗꯀꯣ꯫ ꯏꯇꯩꯃꯒꯤ ꯚꯤꯗꯤꯑꯣ ꯚꯥꯏꯔꯦꯜ ꯁꯣꯏꯗꯅ ꯆꯠꯀꯅꯤꯕꯀꯣ꯫ ꯑꯗꯣ ꯍꯧꯖꯤꯛ ꯍꯥꯏꯕ ꯃꯇꯝꯗ ꯏꯇꯩꯃꯒꯤ ꯚꯤꯗꯤꯑꯣꯒꯤ ꯊꯝꯅꯦꯜꯒꯨꯝꯕꯁꯨ ꯈꯔ ꯁꯣꯟꯅ ꯎꯑꯦꯕꯀꯣ꯫ ꯊꯝꯅꯦꯜꯁꯦ, ꯏꯇꯩꯃꯒꯤ ꯊꯝꯅꯦꯜꯁꯦ ꯈꯔ ꯁꯣꯟꯅ ꯎꯔꯦ꯫ ꯑꯗꯒꯤ ꯚꯤꯗꯤꯑꯣꯒꯤ ꯀꯩ ꯍꯥꯏꯇꯥꯔꯦ, ꯚꯤꯗꯤꯑꯣ ꯅꯝꯕ ꯈꯣꯠꯅꯝꯒꯨꯝꯕꯁꯨ ꯈꯔ ꯋꯥꯠꯂꯦꯕꯀꯣ꯫ ꯑꯗꯨꯗꯣ ꯑꯩꯅ ꯍꯥꯏꯕꯗꯤ ꯏꯇꯩꯃꯒꯤ ꯍꯧꯖꯤꯛ ꯃꯣꯅꯤꯇꯥꯏꯖ ꯇꯧꯔꯕ ꯃꯇꯨꯡꯗꯗꯤ ꯁꯣꯏꯗꯅ ꯆꯠꯀꯅꯤꯕꯀꯣ꯫ ꯃꯣꯅꯤꯇꯥꯏꯖ ꯇꯧꯕ ꯃꯇꯨꯡꯗꯗꯤ ꯑꯗꯨꯝ ꯈꯔ ꯅꯨꯡꯉꯥꯏꯔꯛꯑꯅꯤꯕ ꯏꯇꯩꯃ꯫ ꯍꯧꯖꯤꯛ ꯐꯥꯎꯕꯗꯤ ꯑꯗꯨꯝ ꯋꯥꯈꯤꯅꯤꯕꯀꯣ꯫ ꯃꯣꯅꯤꯇꯥꯏꯖ ꯇꯧꯗ꯭ꯔꯤ ꯐꯥꯎꯗꯤ ꯌꯥꯝ ꯋꯥꯒꯅꯤꯕ꯫ ꯃꯣꯅꯤꯇꯥꯏꯖ ꯇꯧꯔꯕ ꯃꯇꯨꯡꯗꯗꯤ ꯌꯥꯝ ꯅꯨꯡꯉꯥꯏꯒꯅꯤꯕꯀꯣ꯫ ꯌꯥꯝꯅ ꯅꯨꯡꯉꯥꯏꯕ ꯍꯥꯏꯕꯁꯦ ꯄꯩꯁꯥ ꯐꯪꯕꯗꯣ ꯅꯠꯇꯕ, ꯏꯇꯩꯃ ꯚꯤꯗꯤꯑꯣ ꯁꯦꯝꯕ, ꯁꯦꯝꯅꯤꯡꯕ ꯍꯧꯔꯛꯑꯅꯤ꯫ ꯏꯇꯩꯃꯒꯤ ꯚꯤꯗꯤꯑꯣ ꯚ꯭ꯌꯨꯁ ꯀꯩꯀꯥ ꯌꯥꯝꯅ ꯑꯃꯨꯛ ꯐꯪꯕ ꯍꯧꯔꯛꯑꯅꯤ, ꯌꯨꯇꯨꯕꯅ ꯔꯤꯀꯣꯃꯦꯟ ꯇꯧꯔꯗꯤꯀꯣ꯫ ꯍꯧꯖꯤꯛ ꯈꯛꯇꯅꯦ ꯏꯇꯩꯃ, ꯋꯥꯔꯁꯨ ꯋꯥꯅ ꯑꯗꯨꯝ ꯈꯥꯡꯉꯣ꯫ ꯃꯣꯅꯤꯇꯥꯏꯖ ꯇꯧꯈ꯭ꯔ ꯃꯇꯨꯡꯗꯗꯤ ꯌꯥꯝ ꯅꯨꯡꯉꯥꯏꯔꯅꯦꯕ꯫ ꯍꯦꯃꯟ ꯔꯣꯃꯤꯂꯥ ꯍꯥꯏ ꯍꯥꯏꯕꯀꯣ꯫ ꯂꯨꯂꯨ ꯃꯣꯏ ꯒꯣꯟꯃꯩ꯫ ꯑꯗꯣ ꯏꯇꯩꯃ ꯀꯩꯅꯣꯝꯃ ꯍꯥꯏꯒꯦꯕꯀꯣ꯫ ꯏꯇꯩꯃꯒꯤ ꯃꯨꯛꯕꯥꯡꯗꯣ ꯍꯧꯖꯤꯛꯇꯤ, ꯀꯩ ꯍꯥꯏꯇꯥꯔꯦ, ꯏꯌꯥꯝꯕ ꯍꯥꯏꯗꯣꯏꯔꯥ, ꯏꯕꯥꯏ ꯍꯥꯏꯗꯣꯏꯔꯥꯀꯣ, ꯑꯗꯨ ꯂꯩꯔꯕꯅꯤꯅ ꯅꯕꯥꯅꯤ ꯑꯗꯨꯝ ꯆꯥꯃꯤꯟꯅꯕꯒꯤ ꯀꯟꯇꯦꯟ ꯁꯦꯝꯃꯣꯕꯀꯣ꯫ ꯍꯥꯏꯕꯗꯤ ꯑꯩꯈꯣꯏ ꯃꯤꯁꯤꯡꯅ ꯌꯦꯡꯅꯤꯡꯉꯤꯁꯦ ꯀꯩꯅꯣ, ꯏꯇꯩꯃꯕꯨ ꯁꯥ ꯉꯥ ꯆꯥꯗꯦ, ꯏꯇꯩꯃꯁꯤ ꯁꯥ ꯉꯥꯗꯤ ꯆꯥꯕ꯭ꯔꯣ? ꯍꯥꯏꯕꯗꯤ ꯏꯇꯩꯃꯒꯤꯗꯣ ꯉꯥꯒꯨꯝꯕ ꯑꯗꯨꯝ ꯏꯆꯝ ꯆꯝꯕ ꯉꯥꯛ ꯇꯧꯋꯤꯅꯀꯣ꯫ ꯑꯗꯣ ꯏꯆꯝ ꯆꯝꯕ ꯌꯦꯡꯅꯤꯡꯕꯁꯨ ꯂꯩ, ꯑꯗꯨꯕꯨ ꯑꯅꯝꯕꯅꯗꯤ ꯃꯤꯁꯤꯡꯅ ꯌꯨꯇꯨꯕꯁꯦ ꯍꯦꯛ ꯌꯦꯡꯕ ꯃꯇꯝꯗ ꯑꯩꯈꯣꯏꯒꯤ ꯊꯝꯅꯦꯜꯗ ꯀꯩ ꯍꯥꯏꯇꯥꯔꯦ, ꯀ꯭ꯂꯤꯛ ꯇꯧꯅꯤꯡꯕ ꯐꯥꯎꯍꯟꯒꯗꯕꯗꯣ, ꯑꯗꯨꯒꯨꯝꯕꯗꯨꯁꯨ ꯁꯦꯝꯕꯒꯤ ꯃꯊꯧ ꯇꯥꯏꯌꯦꯕꯀꯣ꯫ ꯑꯩꯈꯣꯏ ꯊꯝꯅꯦꯜꯁꯦ ꯁꯦꯝꯃꯀꯥꯟꯗ ꯃꯤꯅ ꯍꯦꯛ ꯌꯦꯡꯅꯤꯡꯕ ꯐꯥꯎꯅꯕꯗꯣ ꯑꯗꯨꯃꯥꯏꯅ ꯁꯦꯝꯕꯒꯤ ꯃꯊꯧ ꯇꯥꯏꯕꯀꯣ, ꯏꯇꯩꯃꯀꯣ, ꯊꯝꯅꯦꯜ ꯀꯩꯀꯥ ꯁꯦꯝꯕꯁꯨ꯫ ꯍꯦꯃꯟ ꯔꯣꯃꯤꯂꯥ꯫ ꯑꯗꯨꯕꯨ ꯊꯝꯅꯦꯜ ꯁꯦꯝꯕ ꯃꯇꯝꯗꯒ ꯑꯃꯨꯛ ꯚꯤꯗꯤꯑꯣꯗ ꯂꯩꯔꯤꯗꯨꯒ ꯆꯥꯟꯅꯍꯟꯒꯗꯕꯅꯤꯀꯣ, ꯑꯅꯤꯗꯨ ꯆꯥꯟꯅꯗꯕꯗꯤ ꯌꯥꯗꯦ꯫ ꯍꯥꯏ꯫ ꯍꯦꯃꯟ ꯔꯣꯃꯤꯂꯥꯅ ꯍꯥꯏ ꯍꯥꯏꯌꯦꯕꯀꯣ꯫ ꯑꯗꯨꯒ ꯂꯨꯂꯨ ꯒꯣꯟꯃꯩ, ꯀꯨꯝꯇ ꯀꯨꯝꯗ ꯅꯀꯥꯏꯄꯨꯏ ꯒꯣꯟꯃꯩ ꯇꯥꯕꯣ? ꯅꯣꯏꯒꯤ ꯒꯣꯟꯃꯩꯔꯥ ꯍꯥꯏꯌꯦ꯫ ꯍꯥꯏꯌꯣꯅꯦ꯫ ꯒꯥꯡꯃꯩ꯫ ꯒꯥꯡꯃꯩ꯫ ꯃꯣꯏꯁꯦ ꯒꯥꯡꯃꯩꯅꯦꯕꯀꯣ꯫ ꯑꯩꯅ ꯀꯥꯃꯩ꯫ ꯑꯗꯨ ꯇꯥꯔꯗꯤ RR ꯐꯥꯏꯖꯦꯟ꯫ ꯔꯤꯝꯁꯟ ꯊꯧꯗꯥꯝꯅ ꯍꯥꯏꯌꯦꯕꯀꯣ, "ꯍꯥꯏ, ꯍꯦꯜꯂꯣ ꯕ꯭ꯔꯣ꯫" RR ꯄ꯭ꯔꯖꯦꯟꯅ ꯍꯥꯏꯌꯦꯕꯀꯣ꯫ ꯏꯌꯥꯝꯕ RR ꯄ꯭ꯔꯖꯦꯟ, ꯑꯩꯒꯤ ꯂꯥꯏꯐꯇꯒ ꯆꯪꯕꯤꯔꯛꯄꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ ꯏꯌꯥꯝꯕꯕꯨ꯫ ꯏꯌꯥꯝꯕ ꯃꯌꯥꯝꯁꯤꯒꯤ, ꯏꯌꯥꯝꯕ RR ꯄ꯭ꯔꯖꯦꯟꯁꯦ ꯃꯨꯚꯤ ꯑꯦꯛꯁꯄ꯭ꯂꯦꯅꯦꯁꯟ ꯇꯧꯕꯗꯨꯅꯦꯕꯀꯣ, ꯃꯌꯥꯝ ꯈꯪꯕꯤꯕ꯭ꯔꯣ? ꯏꯌꯥꯝꯕ ꯆꯥꯛ ꯆꯥꯔꯕꯣ? ꯁꯅꯥ ꯄꯥꯝꯃꯦ, ꯅꯀꯥꯏ ꯄꯨꯏꯇꯣꯏ, ꯃꯩꯖꯦꯟ ꯃꯩ ꯔꯥꯁꯤ ꯅꯥꯏ ꯍꯛ ꯒꯦꯅꯣꯏ꯫ ꯅꯪꯕꯨ ꯅꯨꯡꯁꯤꯕꯒꯤ ꯔꯥꯁꯤ ꯂꯩ ꯍꯥꯏꯅ ꯀꯗꯥꯏꯗꯅꯣ ꯂꯩꯔꯤꯁꯤꯕꯣ? ꯊꯥꯏꯃꯦ꯫ ꯈꯪꯗꯦ꯫ ꯀꯥꯏ ꯆꯠꯈ꯭ꯔꯦ? ꯑꯗꯨꯒ ꯗꯥ ꯒꯦꯃꯤꯡ ꯂꯤꯖꯦꯟ ꯍꯥꯏꯕꯀꯣ꯫ "Hi, hi bro, welcome to my live." Tone ꯂꯔꯦꯡꯕꯝ, tone ꯏꯔꯦꯡꯕꯝ ꯍꯥꯏꯗꯣꯏꯔꯣ? "ꯍꯥꯏ ꯕ꯭ꯔꯣ, ꯏꯇꯩꯃ ꯁꯄꯅꯥꯒꯤ ꯚꯤꯗꯤꯑꯣ ꯚꯥꯏꯔꯦꯜ ꯆꯠꯇꯦ ꯍꯥꯏꯗꯣ, ꯑꯩ ꯌꯥꯎꯔꯗꯤ ꯚꯥꯏꯔꯦꯜ ꯆꯠꯅꯤ ꯅꯣꯛꯄꯗ꯫" ꯃꯥꯅꯦ, ꯃꯥꯅꯦ꯫ ꯍꯧꯖꯤꯛ ꯑꯩꯒꯤ ꯏꯃꯥꯟꯅꯕꯁꯦ, ꯑꯁꯤ ꯒꯥꯏꯐꯨꯟꯅꯁꯦ ꯏꯕꯥꯅꯤꯒꯤꯁꯤ ꯍꯥꯟꯅ ꯑꯩꯒꯤ ꯌꯨꯇꯨꯕ ꯆꯦꯅꯦꯜꯗ ꯏꯕꯥꯅꯤ ꯃꯨꯛꯕꯥꯡ ꯇꯧꯕꯒꯤ ꯌꯥꯎꯕꯅꯦ ꯃꯌꯥꯝ ꯀꯣ꯫ ꯏꯕꯥꯅꯤꯅꯦ, ꯑꯩꯒꯤ ꯊꯥꯏꯅꯒꯤ ꯚꯤꯗꯤꯑꯣꯁꯤꯡꯗꯀꯣ, ꯏꯕꯥꯅꯤꯁꯨ ꯃꯇꯦꯛ ꯑꯃ ꯚꯥꯏꯔꯦꯜ ꯆꯠꯈꯤꯕꯅꯦꯕ ꯊꯥꯏꯅ꯫ ꯃꯨꯛꯕꯥꯡ ꯇꯧꯔꯀꯥꯟꯗ ꯑꯩꯅ ꯂꯥꯎꯕꯤꯕꯒꯤꯀꯣ ꯃꯉꯣꯟꯗꯀꯣ, ꯋꯥ ꯍꯥꯏꯕ ꯃꯇꯝꯗ ꯍꯟꯖꯤꯟ ꯍꯟꯖꯤꯟ ꯁꯣꯏꯕꯒꯤ꯫ ꯏꯌꯥꯝꯕ RR ꯄ꯭ꯔꯖꯦꯟ ꯍꯥꯏꯕ, ꯆꯥꯔꯦ, ꯆꯥꯔꯦ ꯍꯥꯏꯕꯀꯣ꯫ ꯏꯌꯥꯝꯕ, ꯀꯔꯤ ꯃꯊꯦꯜ ꯆꯥꯔꯒꯦ ꯉꯁꯤꯁꯦ? ꯉꯁꯤꯗꯤ ꯚꯤꯗꯤꯑꯣ ꯊꯥꯒꯠꯇ꯭ꯔꯕꯣ, ꯏꯌꯥꯝꯕ? ꯂꯨꯂꯨ ꯃꯣꯏ ꯒꯣꯟꯃꯩꯅ ꯍꯥꯏꯕ꯫ ꯑꯣ, ꯍꯥꯏꯌꯦ꯫ ꯏꯌꯥꯝꯕ RR ꯄ꯭ꯔꯖꯦꯟꯗꯣ ꯀꯩ ꯂꯝꯗꯒꯤꯅꯦꯕ? ꯀꯥꯎꯔꯦꯕꯀꯣ, ꯑꯩꯗꯣ ꯉꯍꯥꯟꯃꯨꯛ ꯍꯥꯏꯔꯝꯕꯗꯣ꯫ ꯑꯩꯁꯨ ꯅꯣꯏ ꯅꯚꯥꯏꯁꯨ ꯉꯥꯗꯒꯤ ꯍꯦꯟꯅ ꯆꯥꯕ ꯌꯥꯗ꯭ꯔꯦ, ꯊꯔꯣꯏꯁꯨ ꯌꯥꯗ꯭ꯔꯦ, ꯌꯦꯔꯨꯝꯁꯨ ꯌꯥꯗ꯭ꯔꯦ, ꯉꯥꯍꯩꯁꯨ ꯌꯥꯗ꯭ꯔꯦ꯫ ꯑꯁ, ꯑꯗꯨꯗꯤ ꯂꯨꯏꯍꯦ, ꯏꯇꯩꯃ꯫ ꯁꯥ ꯉꯥ ꯆꯥꯕ ꯌꯥꯗ꯭ꯔꯗꯤ ꯃꯨꯛꯕꯥꯡ, ꯃꯤ ꯃꯨꯛꯕꯥꯡ ꯌꯦꯡꯅꯔꯤꯁꯤꯗꯤ ꯁꯥ ꯉꯥ ꯆꯥꯕꯒꯤ ꯈꯣꯠꯄꯒꯤ ꯑꯗꯨꯗ ꯌꯦꯡꯅꯕꯅꯤ꯫ ꯑꯗꯨꯒ ꯑꯩꯈꯣꯏ ꯁꯥ ꯉꯥ ꯆꯥꯗꯕꯁꯤꯡꯁꯨ ꯌꯦꯡꯕꯁꯨ ꯂꯩꯌꯦꯕꯀꯣ꯫ ꯑꯗꯨ ꯚ꯭ꯌꯨꯁꯨ ꯌꯥꯝꯅ ꯆꯠꯄ ꯉꯝꯒꯗꯕ ꯃꯥꯟꯗꯕꯀꯣ꯫ ꯑꯗꯨ ꯏꯇꯩꯃꯒꯤ ꯑꯥꯏꯗꯤꯌꯥꯗꯕꯨꯗꯤ ꯂꯩꯔꯦꯕꯀꯣ꯫ ꯏꯅꯥꯈꯣ ꯒꯥꯡꯃꯥꯏ ꯍꯣꯡꯃꯨꯛꯀꯦ ꯅꯥꯖꯤꯞꯅꯤ ꯍꯟꯖꯥ꯫ ꯑꯗꯨ ꯁꯥ ꯉꯥ ꯆꯥꯗ꯭ꯔꯗꯤ ꯈꯔ ꯕꯦꯔꯥ ꯀꯥꯒꯅꯤꯍꯦ꯫ ꯑꯗꯨ ꯁꯥ ꯉꯥ ꯆꯥꯗ꯭ꯔꯁꯨꯀꯣ, ꯕ꯭ꯂꯣꯛꯀꯨꯝꯕ ꯀꯩꯒꯨꯝꯕ ꯑꯗꯨꯝ ꯁꯦꯝꯃꯣ, ꯏꯇꯩꯃ꯫ ꯔꯥꯝꯆꯟꯗ꯭ꯔ ꯍꯥꯏ, ꯔꯥꯝꯆꯟꯗ꯭ꯔꯅ ꯍꯥꯏ ꯍꯥꯏꯕꯀꯣ꯫ ꯕꯤꯁꯅꯨꯄꯨꯔ ꯗꯤꯁꯇ꯭ꯔꯤꯛ ꯊꯤꯅꯨꯡꯒꯩꯗꯒꯤꯅꯦ꯫ ꯉꯁꯤ ꯋꯥꯔꯤ ꯑꯃ ꯊꯥꯒꯠꯂꯛꯄ ꯌꯥꯏ꯫ ꯑꯣ, ꯍꯣꯔꯦꯟ ꯊꯥꯒꯠꯂꯛꯑꯣ, ꯏꯌꯥꯝꯕ꯫ ꯍꯣꯔꯦꯟ ꯊꯥꯒꯠꯂꯛꯑꯣ, ꯇꯥꯅꯕ ꯉꯥꯏ ꯂꯩꯔꯕꯅꯤꯀꯣ ꯏꯌꯥꯝꯕꯁꯦ꯫ ꯏꯌꯥꯝꯕꯒꯤ ꯉꯍꯥꯟꯃꯨꯛꯀꯤ ꯆꯦꯅꯦꯜꯗꯣ ꯀꯛꯑꯝꯗ꯭ꯔꯗꯤ ꯍꯧꯖꯤꯛꯀꯥꯟꯁꯦ 100K ꯃꯨꯛ ꯍꯦꯜꯂꯝꯕꯁꯨ ꯌꯥꯔꯦꯀꯣ꯫ ꯍꯥꯟꯅꯒꯤ ꯑꯦꯀꯥꯎꯟ ꯑꯃ ꯀꯛꯈꯤꯕꯗꯣ ꯅꯨꯡꯉꯥꯏꯇꯦꯕ꯫ ꯑꯣ, ꯏꯌꯥꯝꯕ, ꯑꯩ ꯋꯥ ꯑꯝꯇ ꯍꯥꯏꯒꯦ, ꯏꯌꯥꯝꯕ ꯌꯦꯡꯍꯧꯔꯤꯉꯩꯁꯤꯗꯀꯣ, ꯑꯩꯈꯣꯏ ꯀꯩꯅꯣꯒꯤ 1xBetꯀꯤ ꯑꯦꯗꯚꯔꯇꯥꯏꯁ ꯇꯧꯕꯁꯦ, ꯑꯁꯤꯁꯦ ꯍꯧꯖꯤꯛ ꯍꯧꯖꯤꯛ ꯑꯗꯨꯝ ꯇꯧꯕ ꯌꯥꯔꯤꯕꯀꯣ, ꯃꯣꯏ ꯑꯦꯗꯚꯔꯇꯥꯏꯁ ꯑꯃ ꯍꯥꯏꯔꯛꯄ, ꯑꯗꯨꯒꯤꯗꯣ ꯑꯩ ꯈꯪꯗꯗꯅ ꯂꯩꯔꯦ꯫ ꯑꯗꯨ ꯏꯌꯥꯝꯕ ꯁꯟꯖꯤꯠ ꯁꯔꯃꯗꯕꯨꯗꯤ ꯍꯪꯉꯦꯕꯀꯣ, ꯃꯉꯣꯟꯗ ꯍꯪꯕ ꯀꯥꯟꯗ ꯃꯥꯅꯕꯨꯗꯤ ꯇꯧ, ꯀꯩꯁꯨ ꯀꯥꯏꯗꯦ, 1xBetꯀꯤꯗꯤ ꯑꯗꯨꯝ ꯑꯦꯗꯚꯔꯇꯥꯏꯁ ꯇꯧꯅꯕꯅꯤ ꯈꯣꯠꯅꯕꯅꯤ ꯑꯗꯨꯃꯥꯏ ꯍꯥꯏꯌꯦꯕꯀꯣ꯫ ꯑꯗꯨꯗꯣ ꯑꯩꯅ ꯑꯀꯨꯞꯄꯗꯣ ꯄꯨꯔꯥꯗꯤ ꯍꯪꯗ꯭ꯔꯦꯕ ꯃꯉꯣꯟꯁꯨ, ꯃꯥꯁꯨ ꯚꯤꯗꯤꯑꯣꯒꯤ ꯀꯩꯀꯥ ꯊꯕꯛ ꯆꯤꯜꯂꯝꯕ ꯌꯥꯏꯅꯀꯣ꯫ ꯑꯗꯣ 1xBetꯀꯤꯁꯦ ꯑꯩꯈꯣꯏ ꯑꯦꯗꯚꯔꯇꯥꯏꯁꯀꯨꯝꯕꯁꯦ ꯇꯧꯕ ꯌꯥꯕ꯭ꯔꯥ? ꯀꯩꯁꯨ ꯑꯀꯥꯏꯕ ꯂꯥꯛꯑꯣꯏꯗ꯭ꯔꯕ? ꯔꯤꯀꯤ ꯑꯍꯣꯡꯁꯪꯕꯝ ꯍꯥꯏꯕꯀꯣ꯫ ꯍꯜꯂꯣ ꯕ꯭ꯔꯣ, ꯕꯣꯅꯤ ꯈꯉꯥꯝꯕ꯫ ꯒꯨꯗ ꯃꯣꯔꯅꯤꯡ ꯏꯆꯤꯟ ꯏꯅꯥꯎ, ꯒꯨꯗ ꯃꯣꯔꯅꯤꯡ꯫ ꯍꯣꯏ, ꯑꯩꯁꯨ ꯈꯜꯂꯝꯃꯤꯅꯦ, ꯕ꯭ꯂꯣꯛ ꯈꯔ ꯈꯔ ꯁꯦꯝꯖꯔꯅꯅ꯫ ꯑꯣ, ꯕ꯭ꯂꯣꯛꯁꯨ ꯑꯗꯨꯝ ꯁꯦꯝꯃꯣ ꯏꯇꯩꯃ꯫ ꯑꯩꯈꯣꯏ ꯍꯧꯖꯤꯛꯁꯦ ꯃꯨꯛꯕꯥꯡ ꯉꯥꯛ ꯇꯧꯕ ꯅꯠꯇ꯭ꯔꯁꯨꯀꯣ, ꯕ꯭ꯂꯣꯛꯀꯨꯝꯕꯁꯨ ꯑꯩꯈꯣꯏ ꯑꯗꯨꯝ ꯁꯦꯝꯃꯣꯀꯣ, ꯐꯖ ꯐꯖꯕ ꯑꯗꯨꯒꯨꯝꯕꯁꯨ ꯑꯗꯨꯝ ꯁꯦꯝꯃꯣꯕ, ꯀꯩꯁꯨ ꯀꯥꯏꯗꯦꯕꯀꯣ꯫ ꯍꯧꯖꯤꯛ ꯏꯇꯩꯃ ꯍꯣꯏꯅ ꯃꯨꯛꯕꯥꯡ ꯀꯟꯇꯦꯟ ꯇꯧꯔꯒ ꯏꯇꯩꯃꯅ ꯁꯥ ꯉꯥ ꯆꯥꯗ꯭ꯔꯒꯗꯤ ꯌꯥꯔꯔꯣꯏꯕ꯫ ꯃꯤꯅ ꯃꯨꯛꯕꯥꯡꯒꯨꯝꯕ ꯌꯦꯡꯅꯤꯡꯕꯁꯤꯗꯤ ꯃꯤ ꯑꯆꯧ ꯑꯆꯧꯕ ꯆꯥꯕꯒꯨꯝꯕ, ꯑꯩꯁꯨ ꯍꯥꯏꯔꯤꯅꯤ, ꯑꯩꯅ ꯇꯧꯔꯤꯕ ꯃꯨꯛꯕꯥꯡꯒꯨꯝꯕ ꯃꯌꯥꯝꯗꯣ ꯌꯥꯝꯅ ꯐꯖꯕ ꯅꯠꯇꯦꯕꯀꯣ, ꯁꯦꯡꯅ ꯍꯥꯏꯔꯕ ꯃꯇꯝꯗ꯫ ꯑꯩꯒꯤ ꯅꯨꯡꯁꯤꯔꯕ ꯑꯍꯜ ꯂꯃꯟ ꯏꯆꯤꯟ ꯏꯅꯥꯎ ꯃꯌꯥꯝꯅ ꯅꯨꯡꯁꯤꯕꯤꯕꯗꯒꯤ ꯌꯦꯡꯕꯤꯕꯒꯤꯅꯦꯕ꯫ ꯑꯩꯅꯒ ꯆꯥꯔꯤꯕꯗꯨꯗꯤ ꯌꯧꯗꯦꯕꯀꯣ꯫ ꯃꯨꯛꯕꯥꯡ ꯍꯥꯏꯕꯁꯤꯗꯤ ꯌꯥꯝ ꯌꯥꯝꯅ ꯆꯥꯕ ꯉꯝꯕ, ꯑꯗꯒꯤ ꯃꯈꯜ ꯃꯈꯜ ꯇꯧꯔꯒꯀꯣ, ꯑꯗꯨꯒꯨꯝꯕꯗꯣ ꯍꯥꯏꯕꯅꯦꯕ꯫ ꯑꯩꯈꯣꯏꯅ ꯃꯨꯛꯕꯥꯡ ꯇꯧꯔꯤꯗꯨꯗꯤ ꯃꯨꯛꯕꯥꯡ ꯅꯠꯇ꯭ꯔꯦꯕ꯫ ꯁꯨꯝ ꯃꯤꯅ ꯑꯍꯜ ꯂꯃꯟꯁꯤꯡ ꯏꯆꯤꯟ ꯏꯅꯥꯎ ꯃꯌꯥꯝꯅ ꯅꯨꯡꯁꯤꯕꯒꯤ ꯁꯨꯝ ꯌꯦꯡꯕꯤꯕꯒꯤꯅꯦꯕꯀꯣ꯫ ꯑꯗꯨꯒ ꯑꯇꯦꯡ ꯂꯝꯁꯪ ꯍꯥꯏꯕꯀꯣ, ꯑꯇꯦꯡ ꯂꯝꯁꯪ, "Hello brother, good morning, nice to see you." Thank you brother, welcome to my live. Mercy ꯕ꯭ꯔꯦꯝꯇꯛ ꯍꯥꯏꯕꯀꯣ, ꯕꯔꯦꯝꯇꯛ꯫ ꯑꯉꯥꯡꯗꯤ ꯏꯕꯨꯡ, ꯑꯉꯥꯡꯁꯦ ꯁꯤꯗ ꯃꯃꯥꯒ ꯇꯨꯝꯃꯒꯦ ꯇꯧ ꯂꯩꯔꯦ, ꯅꯤꯡꯉꯥꯏ ꯀꯟꯅ ꯇꯧ ꯂꯩꯔꯦꯕꯀꯣ꯫ ꯍꯣꯔꯦꯟ ꯃꯥ ꯇꯨꯝꯈ꯭ꯔꯀꯥꯟꯗ ꯑꯃꯨꯛ ꯎꯍꯜꯂꯛꯀꯦ꯫ ꯏꯔꯟꯗꯥ ꯈꯨꯃꯟ ꯍꯥꯏꯕꯀꯣ, "Hi bro, welcome to my live." ꯀꯩ ꯍꯥꯏꯅꯣ, ꯉꯉꯥꯅꯥꯎ ꯐꯦꯃꯤꯂꯤ ꯂꯥꯏꯐ ꯍꯥꯏꯕꯀꯣ, ꯉꯉꯥꯅꯥꯎ ꯐꯦꯃꯤꯂꯤ ꯂꯥꯏꯐ, ꯅꯨꯡꯉꯥꯏꯔꯤꯕ꯭ꯔꯣ ꯍꯥꯏꯕ꯫ ꯏꯆꯤꯟ ꯏꯅꯥꯎ ꯃꯌꯥꯝ, ꯑꯩ ꯅꯨꯡꯉꯥꯏꯔꯤꯌꯦ꯫ ꯏꯆꯤꯟ ꯏꯅꯥꯎ ꯃꯌꯥꯝꯗꯤ? ꯑꯇꯦꯡ ꯂꯝꯁꯪ, "I am your big fan of you." Thank you, ꯑꯇꯦꯡ ꯂꯝꯁꯣꯡ ꯀꯣ꯫ ꯊꯜꯂꯤꯎ, ꯇꯥꯟꯊꯨꯏꯂꯤꯎ ꯀꯥꯃꯩ, ꯅꯞ ꯇꯨ ꯊꯥ, ꯑꯥꯎ ꯇꯨ ꯇꯥꯟ ꯊꯦ, ꯇꯨ ꯕꯤꯒꯟ ꯇꯨ ꯊꯦ ꯅꯪ ꯒꯩ ꯊꯣ꯫ RR ꯄ꯭ꯔꯖꯦꯟ, ꯌꯥꯏꯌꯦ, ꯇꯧꯋꯣ, ꯇꯧꯋꯣ, ꯀꯩꯁꯨ ꯀꯥꯏꯗꯦ꯫ ꯃꯣꯏꯒꯤ ꯂꯤꯡꯗꯣ 1 ꯋꯤꯛꯀꯤ ꯃꯇꯨꯡꯗ ꯂꯧꯊꯣꯛꯑꯣ, ADSꯇꯣ ꯍꯥꯞꯄ ꯂꯣꯏꯔꯕ ꯃꯇꯨꯡ꯫ ꯑꯣ, ꯃꯣꯏꯅ ꯍꯥꯏꯔꯛꯄꯗꯣ, ꯑꯩꯉꯣꯟꯗ ꯍꯥꯏꯔꯛꯄꯗꯣ ꯏꯌꯥꯝꯕ ꯁꯨꯃꯥꯏꯅ ꯍꯥꯏꯔꯛꯑꯦꯕꯀꯣ, ꯂꯤꯡ ꯀꯩꯀꯥ ꯍꯥꯞꯇꯦꯅ ꯍꯥꯏꯔꯛꯑꯦ꯫ ꯃꯣꯏꯅ ꯍꯥꯏꯔꯛꯄꯗꯣ, ꯂꯤꯡ ꯀꯩꯀꯥ ꯍꯥꯞꯄꯣꯏ ꯈꯣꯠꯂꯣꯏ, ꯑꯗꯒꯤ ꯁꯨꯝ ꯖꯁ ꯑꯦꯗꯚꯔꯇꯥꯏꯁ ꯈꯛꯇꯅꯦꯅ ꯍꯥꯏꯕꯀꯣ꯫ ꯍꯧꯖꯤꯛꯁꯦ ꯃꯥꯁꯨ ꯁꯤ ꯀꯩꯅꯣꯗꯒꯤꯅꯦ ꯍꯥꯏꯕ, ꯑꯦꯌꯥꯔꯄꯣꯔꯠ ꯂꯣꯝꯗꯒꯤꯅꯦ ꯍꯥꯏꯕꯀꯣ꯫ ꯑꯍꯥꯟꯕꯗ ꯃꯌꯥꯡ ꯃꯆꯥ ꯑꯃꯅ ꯍꯥꯏꯔꯛꯑꯝꯃꯦꯕꯀꯣ, ꯃꯕꯥꯅꯤ ꯆꯞ ꯃꯥꯟꯅꯅ ꯂꯥꯛꯄ ꯑꯩꯉꯣꯟꯗ꯫ ꯑꯍꯥꯟꯕꯗ ꯃꯌꯥꯡ ꯃꯆꯥ ꯍꯥꯏꯔꯛꯑꯝꯃꯦ, ꯑꯗꯒꯤ ꯉꯥꯏꯍꯥꯛ ꯂꯩꯔꯕ ꯃꯇꯨꯡꯗ ꯃꯥ ꯑꯃꯨꯛ ꯍꯥꯏꯔꯛꯄꯅꯦꯕ꯫ ꯑꯗꯨ ꯍꯥꯏꯔꯛꯄꯗꯣ ꯑꯩꯅ, ꯃꯥꯅ ꯐꯣꯟ ꯄꯥꯎ ꯐꯥꯎꯅꯔꯦ, ꯃꯌꯥꯡ ꯃꯆꯥꯁꯨ ꯄꯥꯎ ꯐꯥꯎꯅꯩ꯫ ꯑꯗꯨꯕꯨ ꯃꯥꯅ ꯍꯥꯏꯁꯦ, ꯑꯗꯨ ꯃꯥꯒꯤꯗꯣ ꯇꯧꯔꯨꯔꯅꯨ, ꯃꯥꯒꯤꯗꯣ ꯑꯣꯏꯅ ꯇꯧꯕꯤꯔꯣꯅ ꯍꯥꯏꯌꯦꯕꯀꯣ ꯃꯥꯅꯀꯣ꯫ ꯑꯩꯅ ꯍꯥꯏꯕ, ꯑꯃꯁꯨ ꯂꯥꯛꯑꯦ, ꯃꯌꯥꯡ ꯃꯆꯥ ꯑꯃꯁꯨ ꯍꯥꯏꯔꯛꯑꯦ, ꯑꯩꯅ ꯍꯥꯏꯕꯅꯦꯕꯀꯣ꯫ ꯑꯗꯨ ꯃꯥꯒꯤꯗꯣ ꯑꯣꯏꯅ ꯇꯧꯔꯁꯤ ꯕ꯭ꯔꯣꯅ ꯍꯥꯏꯕꯀꯣ꯫ ꯃꯣꯏ ꯁ꯭ꯀ꯭ꯔꯤꯞ ꯄꯤꯔꯛꯀꯦꯅ ꯍꯥꯏꯕꯀꯣ꯫ ꯑꯗꯨ ꯁ꯭ꯀ꯭ꯔꯤꯞꯀꯨꯝꯕ ꯁꯨꯝꯕ ꯄꯤꯕꯁꯦ 1 ꯋꯤꯛꯃꯨꯛ ꯃꯥꯅ ꯆꯪꯒꯅꯤꯅ ꯍꯥꯏꯕꯀꯣ꯫ ꯑꯁꯤ ꯐꯦꯛꯔꯥ ꯑꯁꯦꯡꯕ꯭ꯔꯗꯤ ꯈꯪꯗꯦ, ꯋꯥꯔꯤꯗꯤ ꯐꯖꯅ ꯁꯥꯟꯅꯩ ꯐꯣꯟ ꯇꯧꯔꯛꯑꯒ꯫ ꯌꯥꯝ ꯁꯦꯔꯤꯌꯁꯄꯨꯗꯤ ꯇꯧꯋꯦꯕꯀꯣ ꯃꯥꯅꯀꯣ꯫ ꯑꯗꯨꯝ ꯃꯤꯒꯤ ꯂꯥꯛꯄꯗꯨ ꯇꯧꯔꯨꯅꯨ, ꯇꯣꯛꯑꯣ, ꯃꯥꯒꯤꯗꯨ ꯑꯣꯏꯅ ꯇꯧꯔꯁꯤꯅꯀꯣ꯫ ꯃꯥꯁꯨ ꯌꯥꯝꯅ ꯀꯩꯅꯣ ꯇꯧꯔꯒ ꯍꯥꯏꯔꯛꯑꯦꯕ꯫ ꯐꯨꯜ ꯁꯞꯄꯣꯔꯠ ꯍꯥꯏꯕꯀꯣ꯫ ꯑꯗꯣ ꯏꯌꯥꯝꯕ, ꯏꯌꯥꯝꯕꯒꯤ ꯅꯝꯕꯔꯗꯣ ꯑꯩꯉꯣꯟꯗ ꯂꯩꯕꯅꯦꯕꯀꯣ꯫ ꯍꯣꯔꯦꯟ ꯃꯇꯥꯡ ꯆꯥꯕ ꯃꯇꯝꯗ ꯑꯩ ꯐꯣꯟ ꯇꯧꯔꯛꯀꯦꯕꯀꯣ꯫ ꯏꯌꯥꯝꯕꯅ ꯑꯀꯨꯞꯄ ꯃꯔꯣꯟꯗꯣ ꯈꯤꯇꯪ ꯍꯥꯏꯕꯤꯌꯨꯕꯀꯣ꯫ ꯑꯩꯁꯦ ꯀꯩ ꯍꯥꯏꯇꯥꯔꯦ, ꯑꯍꯥꯟꯕꯁꯨ ꯑꯣꯏꯗꯣꯏꯅꯦꯕꯀꯣ ꯁꯤ ꯇꯧꯒꯗꯕꯁꯦ, ꯑꯗꯨꯅ ꯈꯤꯇꯪ ꯈꯪꯗꯕ ꯂꯩꯕꯀꯣ꯫ ꯑꯗꯨꯅ ꯏꯌꯥꯝꯕꯅ ꯈꯤꯇꯪ ꯃꯇꯦꯡ ꯄꯥꯡꯕꯤꯌꯨꯀꯣ꯫ ꯏꯔꯟꯗꯥ ꯈꯨꯃꯟ ꯍꯥꯏ, ꯐꯨꯜ ꯁꯞꯄꯣꯔꯠꯅ ꯍꯥꯏꯌꯦꯕꯀꯣ꯫ Thank you, ꯏꯔꯟꯗꯥ꯫ ꯑꯗꯨꯒ ꯉꯉꯥꯅꯥꯎ ꯐꯦꯃꯤꯂꯤ ꯂꯥꯏꯐ, ꯅꯆꯥꯅꯨꯄꯤꯗꯣ ꯅꯨꯡꯁꯤꯀꯣ ꯍꯥꯏꯌꯦꯕ꯫ ꯇꯨ, ꯑꯩꯒꯤ ꯏꯆꯥꯅꯨꯄꯤꯗꯤ ꯁꯥꯊꯤꯕ, ꯁꯤꯗ ꯇꯨꯝꯃ ꯂꯩ ꯇꯨ꯫ ꯁꯤꯗ ꯇꯨꯝꯃ ꯂꯩ ꯇꯨ꯫ ꯃꯃꯥꯅ ꯇꯨ ꯁꯤꯗ ꯃꯤꯊꯥꯏ ꯆꯥ ꯂꯩ ꯇꯨ꯫ ꯑꯁ, ꯌꯦꯡꯉꯨꯅꯦ ꯁꯣꯝꯗ ꯑꯃꯗ꯫ ꯑꯁ, ꯃꯤꯊꯥꯏꯗꯨ ꯆꯨꯞꯄꯣ꯫ ꯑꯉꯥꯡꯒꯤꯅꯦ꯫ ꯑꯉꯥꯡꯒꯤ ꯁꯤꯗ ꯇꯨꯝ ꯂꯩ ꯇꯨ꯫ ꯑꯩꯒꯤ ꯏꯆꯥꯅꯨꯄꯤ ꯌꯥꯝ ꯁꯥꯊꯤꯕꯅꯦꯀꯣ, ꯍꯧꯖꯤꯛ ꯅꯥꯎ ꯃꯌꯥꯝꯀꯣ꯫ ꯃꯥꯒꯤ ꯃꯃꯥꯅꯦ꯫ ꯍꯟꯗꯛꯀꯥꯟꯁꯦ ꯒꯥꯏꯔꯤꯝꯁꯦ ꯃꯌꯥꯝ, ꯑꯍꯥꯟꯕꯗꯒ ꯍꯥꯏꯗꯤ ꯈꯔ ꯅꯣꯏꯕ꯭ꯔꯥ ꯌꯦꯡꯉꯨꯀꯣ, ꯏꯅꯥꯎ ꯃꯌꯥꯝꯀꯣ꯫ ꯍꯥ? ꯅꯣꯏꯗꯦꯕ꯫ ꯅꯣꯏꯗꯤꯌꯦ? ꯑꯗꯨꯝ ꯂꯩꯗꯅ, ꯈꯔ ꯅꯣꯏꯈꯠꯄ ꯃꯥꯟꯕ꯭ꯔꯥ ꯍꯥꯏꯕꯗꯣ꯫ ꯃꯥꯜꯂꯝꯃꯣꯏꯗ꯫ ꯁꯤꯗ ꯁꯥꯟꯅꯔ ꯂꯩ ꯃꯕꯥꯅꯤꯁꯦ꯫ ꯑꯗꯨ ꯑꯣꯏꯇꯥꯔꯗꯤ ꯇꯤꯛ ꯍꯥꯏꯕꯀꯣ, ꯇꯤꯀꯦꯟꯗ꯭ꯔꯖꯤꯠ ꯁꯤꯡ ꯋꯥꯆꯤꯡ ꯐ꯭ꯔꯣꯝ ꯅꯝꯕꯣꯜ, thanks ꯍꯥꯏꯕꯀꯣ꯫ Thank you, ꯏꯆꯦ꯫ ꯇꯤꯀꯦꯟꯗ꯭ꯔꯖꯤꯠ ꯁꯤꯡ ꯍꯥꯏꯌꯦꯕꯀꯣ꯫ ꯔꯕꯤ ꯈꯨꯃꯟ ꯍꯥꯏ, "ꯆꯥꯛꯀ ꯆꯥꯔꯕꯣ?" ꯍꯥꯏꯌꯦ꯫ ꯆꯥꯔꯦ ꯏꯆꯤꯟ ꯏꯅꯥꯎ, ꯏꯆꯤꯟ ꯏꯅꯥꯎꯗꯤ ꯆꯥꯔꯕꯣ? ꯕꯣꯅꯤ ꯈꯪꯉꯥꯝꯕ ꯍꯥꯏ, "ꯐꯨꯜ ꯁꯞꯄꯣꯔꯠ ꯕ꯭ꯔꯗꯔ" ꯍꯥꯏ꯫ ꯍꯥꯏꯅꯤꯡꯉꯥꯏ ꯂꯩꯇꯅ ꯊꯥꯒꯠꯆꯔꯤ ꯏꯆꯤꯟ ꯏꯅꯥꯎꯕꯨꯀꯣ꯫ ꯑꯗꯨꯒ ꯏꯇꯩꯃꯅ ꯍꯥꯏꯁꯦ, "ꯆꯦꯂꯦꯟꯖ ꯇꯧꯕꯁꯦ ꯚ꯭ꯌꯨꯁ ꯀꯥꯕ꯭ꯔꯣ?" ꯆꯦꯂꯦꯟꯖ ꯇꯧꯕꯁꯦ ꯏꯇꯩꯃ, ꯚ꯭ꯌꯨꯁꯦ ꯑꯗꯨꯝ ꯆꯠꯄꯨꯗꯤ ꯆꯠꯀꯅꯦꯕꯀꯣ꯫ ꯑꯗꯣ ꯌꯥꯝꯕ ꯃꯊꯧ, ꯈꯔ ꯌꯥꯝꯕꯀꯣ ꯍꯥꯏꯕ ꯇꯥꯔꯦ꯫ ꯈꯔ ꯌꯥꯝꯕ ꯃꯊꯧꯁꯨ ꯇꯥꯔꯦ꯫ ꯑꯗꯨꯒ ꯑꯩꯒꯤ ꯑꯣꯏꯅꯗꯤ ꯆꯦꯂꯦꯟꯖ ꯇꯧꯕꯁꯦ, ꯑꯩꯁꯨ ꯍꯧꯖꯤꯛ ꯚ꯭ꯌꯨꯁꯦ ꯌꯥꯝꯅꯃꯛ ꯐꯪꯕꯗꯤ ꯅꯠꯇꯦꯕꯀꯣ ꯏꯇꯩꯃꯀꯣ꯫ ꯑꯗꯣ ꯈꯪꯗꯦꯅꯦ꯫ ꯆꯦꯂꯦꯟꯖ ꯇꯧꯕꯁꯦ ꯑꯩꯁꯨ ꯄꯥꯛ ꯇꯧꯗꯕꯅꯤꯅ, ꯅꯍꯥꯟꯃꯨꯛ ꯃꯦꯒꯤꯒꯤ ꯇꯧꯕꯗꯣ ꯚ꯭ꯌꯨꯁꯇꯣ ꯀꯌꯥꯃꯨꯛ, 20ꯔꯣ? 20Kꯃꯨꯛ ꯑꯗꯨꯃꯥꯏꯅ ꯌꯧꯕ꯭ꯔꯣꯀꯣ? 12Kꯔ 20Kꯔ ꯀꯥꯎꯔꯦ ꯑꯩꯁꯨ꯫ ꯑꯗꯨꯃꯥꯏꯅ ꯂꯩꯕꯅꯦꯕꯀꯣ꯫ ꯑꯗꯨ ꯆꯦꯂꯦꯟꯖꯀꯨꯝꯕ ꯇꯧꯕ ꯑꯗꯨꯝ ꯑꯗꯨꯒꯨꯝꯕꯁꯤꯁꯨ ꯑꯗꯨꯝ ꯌꯥꯏꯌꯦ ꯏꯇꯩꯃ, ꯑꯗꯨꯝ ꯇꯧꯋꯣ꯫ ꯏꯇꯩꯃ ꯍꯣꯏꯅ ꯁꯥ ꯉꯥ ꯆꯥꯗꯕꯅꯤꯅꯀꯣ꯫ ꯆꯦꯂꯦꯟꯖꯀꯨꯝꯕꯁꯨ ꯑꯗꯨꯝ ꯌꯥꯏ꯫ ꯑꯗꯨꯒ ꯕ꯭ꯔꯦꯛ ꯔꯨꯜ ꯍꯥꯏꯕ ꯅꯞꯇꯨ ꯊꯤꯅ ꯚꯥꯏ꯫ ꯑꯧ, ꯆꯨꯇꯥꯟ ꯊꯩ꯫ ꯅꯪ ꯇꯨꯕꯤꯒ ꯇꯨꯁꯦ ꯚꯥꯏ꯫ ꯔꯕꯤ ꯈꯨꯃꯥꯡ ꯀꯛꯈ꯭ꯔꯦꯕꯀꯣ꯫ ꯄꯤꯡꯀꯤ ꯄꯥꯟꯃꯥꯏ ꯁꯨꯆꯨꯏ ꯗꯤꯡꯊꯦ ꯑꯀꯥꯏꯅ ꯍꯥꯏ꯫ ꯊꯣꯡꯀꯨ ꯍꯛꯗꯦ꯫ ꯄꯤꯡꯀꯤ ꯁꯥꯃꯦ ꯍꯥꯏ ꯀꯩ ꯈꯨꯃꯩ ꯆꯨꯇ꯫ ꯁꯅꯥ ꯄꯥꯟꯃꯩ ꯅꯪꯅꯩ ꯍꯣꯏ ꯑꯂꯥꯎ ꯍꯛ ꯍꯛ ꯀꯨꯝ ꯗꯤꯅꯣ ꯇꯤꯡꯀꯨꯝ ꯊꯣ ꯑꯖꯨꯁꯨ ꯇꯥꯡꯇ ꯒꯟꯗꯩ ꯃꯩꯖꯝ ꯁꯥꯂꯧꯖꯥ꯫ ꯁꯦ ꯅꯪꯒꯤ ꯍꯥꯟꯅ ꯍꯥꯏꯌꯣ, ꯆꯍꯤ ꯀꯌꯥ ꯁꯨꯔꯒꯦ? ꯇꯤꯡꯀꯨꯝ 23꯫ ꯃꯥꯁꯦ ꯇꯤꯡꯀꯨꯝ 23 ꯀꯣ, ꯏꯅꯥꯎ ꯃꯌꯥꯝ꯫ ꯑꯗꯨꯒ ꯑꯩꯅ ꯇꯤꯡꯀꯨꯝ 25꯫ ꯂꯤꯡ ꯍꯥꯞꯄꯣꯏꯗꯕ ꯑꯣꯏꯔ ꯀꯩꯁꯨ ꯀꯥꯏꯗꯦ, ꯇꯧꯁꯤꯜꯂꯣ꯫ ADS ꯈꯨꯗꯤꯡꯃꯛ ꯂꯣꯏꯅ ꯁ꯭ꯀ꯭ꯔꯤꯞ ꯄꯤꯔꯛꯀꯅꯤ, ꯐꯦꯛ ꯅꯠꯇꯦ꯫ ꯑꯣ, ꯑꯗꯨꯗꯣ ꯃꯣꯏꯅ ꯑꯗꯨꯃꯥꯏꯅ ꯍꯥꯏꯌꯦꯕꯀꯣ, ꯃꯥꯅ ꯁ꯭ꯀ꯭ꯔꯤꯞ ꯄꯤꯔꯛꯀꯅꯤ, ꯑꯗꯨꯒ ꯍꯞꯇꯥ ꯑꯃꯃꯨꯛꯇ ꯉꯥꯏꯌꯣꯅ ꯍꯥꯏꯕꯀꯣ꯫ ꯅꯍꯥꯟꯃꯨꯛ ꯑꯩ ꯚꯤꯗꯤꯑꯣ ꯑꯃ ꯊꯥꯒꯠꯀꯗꯕ ꯂꯩꯌꯦ, ꯅꯣꯏꯅ ꯇꯧꯕꯤꯌꯨ ꯍꯥꯏꯔꯗꯤ ꯑꯗꯨꯒꯤ ꯚꯤꯗꯤꯑꯣꯗ ꯊꯥꯒꯠꯂꯁꯤ꯫ ꯑꯩꯅ ꯚꯤꯗꯤꯑꯣ ꯑꯃ ꯁꯦꯝꯕ ꯃꯇꯝꯗ ꯑꯗꯨꯛꯀꯤ ꯃꯇꯤꯛ ꯋꯥꯏ, ꯃꯇꯝꯁꯨ ꯑꯗꯨꯛꯀꯤ ꯃꯇꯤꯛ ꯆꯪꯉꯤ, ꯑꯗꯨ ꯋꯥꯁꯨ ꯋꯥꯏꯅꯀꯣ ꯑꯩꯅ ꯍꯥꯏꯕꯅꯦꯕꯀꯣ꯫ ꯑꯗꯨꯒꯤ ꯚꯤꯗꯤꯑꯣ ꯊꯥꯒꯠꯀꯗꯧꯕ ꯂꯩꯔꯤꯉꯩꯗꯨꯗ ꯅꯣꯏꯅ ꯇꯧꯕꯤꯌꯨ ꯍꯥꯏꯔꯗꯤ ꯇꯧꯔꯁꯦꯅ ꯍꯥꯏꯅ ꯂꯩꯕꯅꯦꯕꯀꯣ꯫ ꯃꯥ ꯁ꯭ꯀ꯭ꯔꯤꯞꯇꯣ ꯃꯣꯏ ꯑꯥꯗꯒꯤ ꯂꯧꯔꯛꯀꯦ ꯍꯥꯏꯕ꯭ꯔꯥ ꯀꯩꯅꯣꯝꯃ ꯍꯥꯏꯔꯦꯕꯀꯣ꯫ ꯑꯗꯨꯒ ꯃꯣꯏ ꯀꯝꯄꯅꯤꯅꯗꯤ ꯈꯪꯗ꯭ꯔꯦ, ꯁ꯭ꯀ꯭ꯔꯤꯞꯇꯣ ꯍꯞꯇꯥ ꯑꯃꯒꯤ ꯃꯅꯨꯡꯗ ꯁꯣꯏꯗꯅ ꯄꯤꯔꯛꯀꯦꯅ ꯍꯥꯏꯕ ꯃꯥꯜꯂꯦꯕꯀꯣ꯫ ꯑꯗꯨꯅ ꯃꯥꯅ ꯑꯗꯨ ꯍꯥꯟꯅ ꯊꯥꯒꯠꯂꯣ, ꯅꯨꯃꯤꯠ 4ꯅꯤ 5ꯅꯤ ꯃꯇꯨꯡꯗ ꯑꯩ ꯁꯨꯡꯁꯣꯏ ꯁꯣꯏꯗꯅ ꯊꯥꯔꯛꯑꯒꯦꯅ ꯃꯥꯅ ꯍꯥꯏꯕꯀꯣ꯫ ꯑꯗꯨꯃꯥꯏꯅ ꯁ꯭ꯀ꯭ꯔꯤꯞ ꯂꯧꯕꯗꯣ ꯃꯇꯝ ꯆꯪꯅꯕ꯭ꯔꯥ, ꯏꯌꯥꯝꯕ? ꯔꯕꯤ ꯈꯨꯃꯟ ꯍꯥꯏꯕꯀꯣ, ꯅꯣꯡ ꯆꯨꯕ꯭ꯔꯣ? ꯉꯁꯥꯏ ꯈꯖꯤꯛ ꯈꯖꯤꯛ ꯈꯤꯛꯑꯝꯃꯦꯕꯀꯣ, ꯍꯧꯖꯤꯛꯇꯤ ꯑꯃꯨꯛ ꯍꯥꯡꯉꯦ꯫ ꯒꯨꯗ ꯃꯣꯔꯅꯤꯡ ꯍꯥꯏꯕꯀꯣ, "Good morning Jenny, how are you?" ꯍꯥꯏꯕꯀꯣ, "I am fine" ꯍꯥꯏꯕ ꯇꯥꯔꯦ꯫ ꯍꯥꯏ ꯍꯥꯏꯕ, ꯍꯥꯏ ꯍꯥꯏꯕꯀꯣ꯫ ꯕꯣꯕꯣ ꯁꯣꯏꯕꯝꯅ ꯍꯥꯏ, ꯑꯅꯥꯊꯣꯏ ꯍꯥꯏ ꯁꯣꯏꯗꯣꯏꯁꯦ꯫ ꯍꯥꯏ ꯃꯌꯥꯝ ꯁꯥꯗꯦ꯫ ꯁꯦ, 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 ꯈꯣ, ꯈꯣ, ꯈꯣ꯫ ꯍꯥꯏ ꯃꯌꯥꯝ ꯁꯥ꯫ ꯍꯥꯏ ꯃꯌꯥꯝ꯫ ꯅꯕꯥꯅ ꯍꯥꯏꯌꯨ, ꯅꯕꯥꯅ ꯍꯥꯏꯔꯛꯀꯦ꯫ ꯍꯥꯏ ꯃꯌꯥꯝ꯫ ꯄꯨꯠ ꯊꯨꯔꯛꯇꯦ, ꯄꯨꯠ ꯊꯨꯔꯛꯇꯦ, ꯆꯦ꯫ ꯄꯨꯠ ꯊꯨꯔꯛꯇꯦ꯫ ꯄꯨꯠ ꯇꯧ ꯍꯥꯏꯔꯒ ꯇꯧꯔꯦ꯫ ꯖꯣꯁꯅꯥ ꯍꯥꯏꯕꯀꯣ, ꯑꯉꯥꯡꯁꯨ ꯃꯃꯥꯁꯨ ꯑꯅꯤꯃꯛ ꯌꯥꯝ ꯅꯨꯡꯁꯤ ꯍꯥꯏꯕꯀꯣ꯫ Thank you, ꯏꯆꯤꯟ ꯏꯅꯥꯎꯕꯨ ꯍꯥꯏꯅꯤꯡꯉꯥꯏ ꯂꯩꯇꯅ ꯊꯥꯒꯠꯆꯔꯤ꯫ ꯉꯥꯉꯣꯉꯝ, ꯅꯪꯒꯤ ꯅꯨꯄꯤꯁꯦ ꯌꯥꯝ ꯆꯝꯃꯦ, ꯑꯗꯨꯒ ꯃꯁꯛꯁꯨ ꯌꯥꯝ ꯐꯖꯩ꯫ ꯑꯦꯁ, ꯅꯪ ꯅꯁꯛ ꯐꯖꯩ ꯍꯥꯏꯅꯦ꯫ ꯊꯤꯕꯅꯦ, ꯊꯤꯕꯅꯦ ꯃꯌꯥꯝ꯫ ꯍꯥꯏꯅꯤꯡꯉꯥꯏ ꯂꯩꯇꯅ ꯊꯥꯒꯠꯆꯔꯤ꯫ ꯕꯣꯅꯤ ꯈꯥꯡꯉꯝꯕꯝ ꯍꯥꯏꯕꯀꯣ, ꯌꯥ ꯈꯔ ꯆꯧꯖꯔꯁꯨ ꯌꯥꯝ ꯆꯝꯕ ꯃꯥꯜꯂꯦ ꯕ꯭ꯔꯗꯔꯒꯤ ꯋꯥꯏꯐꯁꯦ꯫ ꯃꯥꯒꯤ ꯃꯌꯥꯗꯣ ꯈꯔ ꯆꯧꯕꯅꯦꯕꯀꯣ, ꯑꯗꯨꯅꯅꯦ꯫ ꯍꯥꯏꯅꯤꯡꯉꯥꯏ ꯂꯩꯇꯅ ꯊꯥꯒꯠꯆꯔꯤ ꯏꯆꯤꯟ ꯏꯅꯥꯎꯕꯨꯀꯣ꯫ ꯑꯗꯨꯒ ꯔꯕꯤ ꯈꯨꯃꯟ ꯍꯥꯏ, "ꯀꯩ ꯏꯟꯁꯥꯡ ꯆꯥꯔꯒꯦ?" ꯉꯁꯤꯁꯦ ꯉꯥ ꯀꯧꯇꯥ ꯆꯥꯏꯌꯦ ꯏꯆꯤꯟ ꯏꯅꯥꯎ ꯃꯌꯥꯝ ꯀꯣ꯫ ꯑꯗꯨꯒ ꯃꯥꯏꯂꯨ ꯍꯥꯏ, "ꯇꯃꯦꯡꯂꯣꯡꯇꯁꯨ ꯂꯥꯛꯑꯣ, ꯇꯃꯦꯡꯂꯣꯡꯇꯁꯨ ꯂꯥꯛꯑꯣ꯫" ꯑꯣ, ꯇꯃꯦꯡꯂꯣꯡ ꯅꯣꯡꯃ ꯃꯇꯥꯡ ꯆꯥꯕ ꯃꯇꯝꯗ ꯀꯣꯏꯔꯛꯀꯦꯀꯣ꯫ ꯑꯗꯨꯕꯨ ꯇꯃꯦꯡꯂꯣꯡ ꯆꯠꯄꯁꯦ ꯊꯥꯗꯤ ꯊꯥꯖꯗꯦꯍꯦ꯫ ꯍꯥꯏꯕꯗꯤ ꯇꯃꯦꯡꯂꯣꯡ ꯀꯥꯏ ꯌꯥꯝ ꯂꯥꯞꯄꯔꯝꯅꯤꯌꯦ꯫ ꯑꯩ ꯄꯨꯟꯁꯤꯒꯤꯁꯨ ꯆꯠꯇ꯭ꯔꯤ꯫ ꯃꯔꯁꯤ ꯕ꯭ꯔꯦꯝꯇꯥꯛ ꯍꯥꯏꯕ, "ꯕꯨꯁꯥꯔꯕꯣ, ꯕꯨꯁꯥꯔꯕꯣ, ꯄꯥꯝꯑꯟ ꯁꯥꯕꯣ, ꯏꯆꯦꯕꯨ ꯈꯨꯝꯍꯜꯂꯣ, ꯄꯨꯏꯃꯩꯂꯣꯟꯅꯦ꯫" ꯑꯩ ꯈꯪꯉꯦ꯫ ꯕꯨ ꯁꯥꯔꯕꯣ ꯍꯥꯏꯕꯗꯤꯀꯣ, ꯆꯥꯛ ꯆꯥꯔꯕꯣ ꯍꯥꯏꯕ꯫ ꯄꯥꯝꯑꯟ ꯁꯥꯔꯕꯣ ꯍꯥꯏꯕꯗꯤꯀꯣ, ꯀꯩ ꯏꯟꯁꯥꯡ ꯆꯥꯒꯦ ꯍꯥꯏꯕ꯫ ꯑꯗꯨꯗꯤ ꯑꯟꯇꯨꯏ ꯂꯨꯗꯨꯏꯅꯦ꯫ ꯑꯟꯇꯨꯏ ꯁꯥꯏ, ꯑꯟꯇꯨꯏ ꯁꯥꯏ꯫ ꯑꯟꯇꯨꯏ ꯁꯥꯏ ꯁꯥꯡꯗ꯫ ꯁꯥꯏ ꯁꯥꯡꯗ ꯍꯥꯏꯕ꯫ ꯑꯟꯇꯨꯏ ꯁꯥꯏ, ꯑꯟꯇꯨꯏꯅ ꯃꯌꯥ ꯈꯥꯇꯤꯡ ꯀꯧꯇꯥꯗ꯫ ꯈꯥꯇꯤꯡ ꯀꯧꯇꯥ ꯁꯥꯏꯌꯦ꯫ ꯄꯨꯏꯃꯩꯂꯣꯟꯅꯦꯕ, ꯑꯩꯈꯣꯏ ꯅꯨꯄꯤꯁꯦ ꯃꯣꯏ ꯄꯨꯏꯃꯩꯂꯣꯟ ꯈꯪꯅꯕꯅꯦꯕ, ꯑꯗꯨꯅꯅꯦꯕ꯫ ꯏꯆꯥꯅꯨꯄꯤꯗꯣ ꯌꯣꯛꯆꯔꯒꯦ꯫ ꯑꯩ ꯏꯆꯥꯅꯨꯄꯤꯗꯣ ꯌꯣꯛꯆꯔꯒꯦ ꯍꯥꯏꯕꯀꯣ, ꯕꯣꯅꯤ ꯈꯥꯉꯝꯕꯅ꯫ ꯑꯁꯤ ꯂꯥꯛꯑꯣ, ꯅꯪ ꯌꯣꯛꯑꯒꯦ ꯍꯥꯏꯌꯦ꯫ ꯇꯣ, ꯅꯪ ꯀꯣ, ꯅꯪ ꯀꯀꯥ ꯍꯣꯏꯗ ꯂꯩꯕ ꯆꯠꯂꯣꯀꯣ꯫ ꯀꯀꯥꯅ ꯌꯣꯛꯑꯒꯦ ꯍꯥꯏꯌꯦ꯫ ꯌꯥꯗꯦ꯫ ꯀꯦꯛ ꯀꯛꯄ ꯀꯀꯥ ꯍꯥꯏꯔꯗꯤ꯫ ꯀꯀꯥ ꯁꯥꯎꯗꯣꯏꯕ? ꯀꯦꯛ ꯀꯛꯄ ꯁꯥꯎꯗꯣꯏꯁꯦ꯫ ꯃꯥꯏꯀ꯭ꯔꯣꯐꯣꯟ ꯃꯅꯤ ꯁꯥꯎꯔꯦ꯫ ꯀꯀꯥ ꯁꯥꯎ꯫ ꯁꯥꯎꯗꯣꯏꯌꯨ꯫ ꯀꯥꯎꯗ ꯄꯣꯡ ꯇꯣꯡ꯫ ꯀꯀꯥ ꯁꯥꯗꯤ ꯅ ꯇꯥ ꯄꯣꯡ ꯇꯣꯡ ꯗꯤꯕꯅꯤꯗ꯫ ꯀꯀꯥ ꯁꯥꯗꯤ꯫ ꯀꯀꯥ ꯁꯥꯗꯤ꯫ ꯀꯀꯥ꯫ ꯁꯥꯗꯅꯣ꯫ ꯁꯥꯗꯅꯣ, ꯁꯥꯗꯅꯣ꯫ ꯏꯀꯥꯏ ꯃꯥꯜꯂꯦ ꯃꯥ꯫ Break the rule. ꯑꯥꯏ ꯅꯞ ꯇꯨ ꯃꯦ꯫ ꯑꯁ, ꯇꯨ ꯁꯨꯅꯦ ꯃꯥꯏ ꯅꯞ ꯇꯨꯅꯦ ꯁꯤꯁꯨ꯫ ꯆꯪꯕꯅꯦ꯫ ꯑꯣ, ꯌꯥꯝ ꯅꯨꯡꯉꯥꯏꯖꯔꯦ ꯏꯌꯥꯝꯕ꯫ ꯑꯩ ꯍꯣꯔꯦꯟ ꯉꯥꯏꯍꯥꯛ ꯂꯩꯔꯕ ꯃꯇꯨꯡꯗ ꯑꯩ ꯐꯣꯟ ꯇꯧꯔꯛꯀꯦꯀꯣ ꯏꯌꯥꯝꯕ꯫ ꯏꯌꯥꯝꯕ ꯄꯥꯎ ꯑꯝꯇ ꯐꯥꯎꯅꯁꯤꯕꯀꯣ꯫ ꯅꯅꯥꯎꯁꯦ ꯈꯔ ꯑꯍꯥꯟꯕꯁꯨ ꯑꯣꯏꯕꯅꯤꯅ ꯈꯪꯗꯕ ꯈꯔ ꯂꯩꯔꯦꯕꯀꯣ꯫ ꯏꯌꯥꯝꯕ ꯍꯣꯏꯗꯤ ꯁꯤꯒꯨꯝꯕ ꯑꯦꯗꯤꯌꯥꯁꯤ ꯌꯥꯝꯅ ꯂꯥꯛꯑꯝꯃꯅꯤꯕꯀꯣ꯫ ꯑꯗꯨꯒ ꯆꯦꯔꯦꯃꯤ ꯂꯨꯐ ꯍꯥꯏꯕ, "What's up my boy, who fucking" ꯀꯩꯅꯣ ꯍꯥꯏꯁꯤꯕꯣ? ꯑꯁ, ꯈꯪꯗ꯭ꯔꯦꯍꯦ ꯃꯥ ꯍꯥꯏꯁꯤꯗꯤ ꯀꯩꯅꯣꯍꯦ꯫ ꯔꯥꯅꯤ ꯒꯣꯡ ꯉꯥꯎꯃꯩ ꯍꯥꯏꯕꯀꯣ, "Bro, convert into Christian. I feel don't right for Rongmei people worship." ꯃꯥ ꯍꯥꯏꯁꯦꯕꯣ ꯈ꯭ꯔꯤꯁꯇꯤꯌꯥꯟ ꯑꯣꯜꯂꯣ ꯍꯥꯏꯕꯅꯦꯕꯀꯣ꯫ ꯀꯅꯥꯅꯣ? ꯔꯥꯅꯤ ꯒꯣꯡ ꯅꯥꯎꯃꯩ ꯍꯥꯏꯕꯀꯣ꯫ ꯑꯩꯗꯤꯀꯣ ꯑꯍꯥꯟꯕ ꯑꯩꯅ ꯍꯦꯛ ꯄꯣꯛꯄꯗꯒꯤ ꯑꯩꯅ ꯈꯪꯂꯒ ꯂꯩꯔꯕ ꯑꯩꯒꯤ ꯏꯁꯣꯔꯗꯀꯣ, ꯑꯗꯨꯗ ꯑꯗꯨꯝ ꯅꯤꯡꯉꯒ ꯂꯩꯒꯦꯕꯀꯣ꯫ ꯍꯥꯏꯕꯗꯤ ꯍꯣꯡꯗꯣꯛ ꯍꯣꯡꯖꯤꯟ ꯇꯧꯕ ꯌꯥꯕ, ꯍꯥꯏꯕꯗꯤ ꯃꯥꯒꯤ ꯃꯥꯒꯤ ꯑꯄꯥꯝꯕꯅꯤ꯫ ꯑꯩꯗꯤ ꯑꯍꯥꯟꯕ ꯍꯦꯛ ꯄꯣꯛꯄ ꯃꯇꯝꯗ ꯑꯩꯒꯤ ꯂꯥꯏꯅꯤꯡ ꯂꯥꯏꯁꯣꯟ ꯂꯩꯕꯗꯣ ꯑꯗꯨꯗ ꯑꯗꯨꯝ ꯂꯩꯒꯦꯕꯀꯣ꯫ KK Jenny, "Thank you for the nice video mukbang with lovely mom" ꯍꯥꯏꯕꯀꯣ꯫ Thank you Jenny. ꯏꯆꯥꯅꯨꯄꯤꯗꯣ ꯀꯩ ꯃꯤꯡ ꯀꯧꯒꯦ ꯍꯥꯏꯕꯀꯣ꯫ ꯃꯥꯒꯤ ꯃꯤꯡꯁꯦ ꯏꯆꯤꯜ ꯏꯅꯥꯎ ꯃꯌꯥꯝ ꯀꯁꯟ ꯒꯥꯏꯔꯨ ꯀꯧꯋꯦꯕꯀꯣ꯫ ꯊꯥꯏꯃꯦ꯫ ꯕꯣꯅꯤ ꯈꯪꯉꯥꯕꯝꯅ ꯕꯦꯝꯃ ꯃꯔꯝ ꯃꯣꯛꯄꯤ, ꯃꯣꯛꯄꯤ ꯑꯣꯏꯌꯨꯀꯣ꯫ ꯑꯧ ꯍꯥꯇꯦ, ꯑꯧ ꯍꯥꯇꯦ, ꯑꯧ ꯍꯥ꯫ ꯑꯧ ꯁꯥ꯫ ꯃꯨꯛꯕꯥꯡꯁꯦ ꯀꯨꯏꯃꯜꯂꯤ ꯀꯩꯒꯤꯅꯣ? ꯃꯨꯛꯕꯥꯡꯁꯦ ꯀꯨꯏꯃꯜꯂꯤ ꯀꯩꯒꯤꯅꯣ? ꯅꯝꯃꯦ꯫ ꯃꯨꯛꯕꯥꯡꯁꯦ ꯀꯨꯏꯃꯜꯂꯤ ꯀꯩꯒꯤꯅꯣ ꯍꯥꯏꯕ? ꯃꯨꯛꯕꯥꯡ ꯀꯨꯏꯃꯜꯂꯤ ꯍꯥꯏꯔꯤꯁꯦ, ꯚꯤꯗꯤꯑꯣ ꯃꯤꯅꯤꯠ ꯁꯥꯡꯃꯜꯂꯤ ꯍꯥꯏꯔꯕꯀꯣ, ꯏꯆꯤꯟ ꯏꯅꯥꯎ ꯃꯌꯥꯝ ꯀꯣ? ꯃꯤꯅꯤꯠ ꯁꯥꯡꯃꯜꯂꯤ ꯍꯥꯏꯔꯥ? ꯑꯅꯨꯅ ꯍꯥꯏꯕꯀꯣ꯫ ꯔꯥꯅꯤ ꯒꯣꯡ, ꯀꯁꯟꯒꯥꯏꯂꯨ is my sister name. ꯃꯥꯒꯤ ꯃꯤꯡꯁꯨ ꯀꯁꯟꯒꯥꯏꯂꯨ ꯀꯧꯋꯦꯕꯀꯣ, ꯏꯆꯤꯟ ꯏꯅꯥꯎ ꯃꯌꯥꯝ ꯀꯣ꯫ Why you are calling my name again? Call ꯑꯄꯤ꯫ ꯑꯣ, ꯑꯄꯤ ꯀꯧ ꯍꯥꯏꯕꯗꯣ ꯉꯍꯥꯟꯃꯨꯛꯀꯣ, ꯑꯩꯅ ꯑꯃꯨꯛ ꯀꯥꯎꯗꯨꯅ ꯖꯦꯅꯤ ꯑꯃꯨꯛ ꯍꯥꯏꯈ꯭ꯔꯦꯀꯣ ꯀꯣ꯫ ꯑꯄꯤ ꯀꯧ ꯍꯥꯏꯕꯅꯦ, ꯁꯣꯏꯈ꯭ꯔꯦ꯫ ꯖꯣꯟ ꯒ꯭ꯌꯥꯟ ꯇꯥꯔꯦ꯫ Hi bro, welcome to my live. ꯏꯆꯤꯜ ꯏꯅꯥꯎ ꯀꯌꯥ ꯁꯨꯒꯦ? ꯑꯩꯁꯦ ꯏꯇꯣꯝꯇꯅꯦ, ꯃꯤꯗꯜ ꯄꯥꯈꯪ ꯀꯣ꯫ ꯑꯩꯁꯦ ꯏꯇꯣꯝꯇꯅꯦ꯫ ꯔꯕꯤ ꯈꯨꯃꯜ, ꯏꯌꯥꯝꯕ ꯉꯔꯥꯡ ꯀꯥꯡ ꯆꯠꯄ꯭ꯔꯣ? ꯑꯩꯁꯦ ꯀꯥꯡ ꯆꯠꯇ꯭ꯔꯦ, ꯏꯆꯤꯟ ꯏꯅꯥꯎ ꯃꯌꯥꯝ, ꯌꯥꯁꯦ ꯅꯥ ꯂꯩꯕꯀꯣ ꯍꯟꯗꯛꯁꯦ꯫ ꯀꯥꯡ ꯌꯥꯎꯕ ꯆꯠꯇ꯭ꯔꯦ꯫ ꯑꯩꯈꯣꯏ ꯀꯥꯡ ꯃꯇꯝꯗ ꯑꯩꯈꯣꯏ ꯈꯨꯟꯗꯁꯨ ꯍꯦꯛ ꯍꯦꯛ ꯆꯤꯡꯅꯕꯅꯦꯕꯀꯣ꯫ ꯑꯗꯣ ꯍꯟꯗꯛ ꯀꯥꯡꯃꯨꯛꯇꯤ ꯆꯤꯡꯈꯤꯗ꯭ꯔꯦ꯫ ꯊꯥꯏꯅ ꯑꯉꯥꯡ ꯑꯣꯏꯔꯤꯉꯩ ꯃꯇꯝꯗꯗꯤ ꯀꯥꯡ ꯂꯥꯛꯑꯦ, ꯀꯥꯡ ꯂꯥꯛꯑꯦꯅ ꯂꯝꯕꯤꯗ ꯆꯦꯟꯊꯣꯛꯅꯔꯒꯀꯣ ꯌꯥꯝ ꯇꯧꯔꯝꯕꯅꯦ꯫ ꯖꯍꯤꯔ ꯈꯥꯟ, ꯆꯥꯛ ꯆꯥꯔꯕ꯭ꯔꯣ ꯏꯅꯝꯃ? ꯍꯧꯒꯠꯂꯣ꯫ ꯆꯥꯛ ꯆꯥꯔꯕꯣ ꯍꯥꯏꯌꯦꯕ꯫ ꯅꯤꯡꯊꯧꯅ꯫ ꯅꯤꯡꯊꯧꯅ ꯑꯃꯨꯛ ꯁꯦ, ꯆꯥꯛ ꯆꯥꯔꯕ꯭ꯔꯣ ꯍꯪꯉꯦ꯫ ꯃꯥ ꯇꯨꯝꯃ ꯂꯩꯌꯦꯕ ꯑꯗꯨꯒꯤ꯫ ꯆꯥꯔꯦ꯫ ꯍꯥꯏꯌꯣ꯫ ꯆꯥꯔꯦ ꯃꯌꯥꯝ꯫ ꯀꯔꯤ ꯏꯟꯁꯥꯡ ꯆꯥꯔꯒꯦ? ꯉꯁꯤꯁꯦ ꯉꯥ ꯀꯧꯇꯥꯅꯦ, ꯑꯂꯨꯅꯦ, ꯈꯥꯃꯦꯟꯅꯦ ꯃꯤꯛꯁ ꯇꯧꯔꯒ ꯑꯗꯨꯝ ꯆꯥꯏ꯫ ꯑꯗꯨꯒ ꯅꯪꯉꯣꯟꯗ ꯍꯧꯖꯤꯛ ꯍꯥꯏꯔꯤꯕꯗꯣ, ꯃꯨꯛꯕꯥꯡꯁꯦ ꯃꯇꯝ ꯀꯨꯏꯔ ꯀꯨꯏꯔ ꯑꯞꯂꯣꯗ ꯇꯧꯕꯗꯣ ꯉꯥꯏꯕ ꯋꯥꯏ ꯍꯥꯏꯕꯅꯦ ꯍꯥꯏ꯫ ꯅꯪ ꯄꯥꯎꯈꯨꯝ ꯄꯤꯌꯨꯅꯦ꯫ ꯃꯨꯛꯕꯥꯡ ꯍꯥꯏꯗꯤ? ꯃꯨꯛꯕꯥꯡꯗꯣ ꯀꯨꯏ ꯀꯨꯏꯅ ꯂꯩꯔꯒ ꯑꯞꯂꯣꯗ ꯇꯧꯕꯗꯣ ꯉꯥꯏꯕ ꯋꯥꯏꯅ ꯍꯥꯏꯕ꯫ ꯑꯣ꯫ ꯃꯔꯝꯗꯣ ꯍꯥꯏꯌꯣꯕ꯫ ꯃꯔꯝꯗꯣ ꯈꯪꯗꯦ ꯑꯩ ꯀꯩ ꯍꯥꯏꯗꯣꯏꯅꯣ꯫ ꯃꯔꯝꯗꯤ ꯈꯪꯗ꯭ꯔꯦ꯫ ꯑꯗꯨꯗꯤ ꯃꯉꯣꯟꯗ ꯍꯪꯉꯣ꯫ ꯑꯗꯨꯒ ꯑꯅꯨꯅ ꯍꯥꯏꯕꯅꯦꯕꯀꯣ꯫ ꯅꯥꯊꯣꯏꯁꯤ ꯁꯤꯜꯂꯨ꯫ ꯅꯪꯁꯨ ꯌꯥꯎꯁꯤꯕ, ꯁꯤꯗ ꯐꯝꯃꯣꯕ, ꯏꯇꯣꯝꯇ ꯅꯨꯡꯉꯥꯏꯇꯦꯕ꯫ ꯑꯉꯥꯡ ꯌꯥꯗꯕꯗꯨ꯫ ꯑꯩꯒꯤ ꯑꯉꯥꯡꯁꯤ ꯌꯥꯝꯅ, ꯌꯥꯝꯅ ꯐꯠꯇꯕ ꯑꯉꯥꯡꯅꯦ꯫ ꯑꯉꯥꯡꯁꯦ ꯌꯥꯝꯅ ꯐꯠꯇꯕ ꯑꯉꯥꯡ꯫ ꯑꯗꯨꯒ ꯑꯩ ꯃꯨꯛꯕꯥꯡ ꯚꯤꯗꯤꯑꯣ ꯊꯥꯒꯠꯄꯁꯦꯀꯣ, ꯏꯆꯤꯟ ꯏꯅꯥꯎ ꯃꯌꯥꯝ ꯀꯣ, ꯁꯣꯝꯗ ꯈꯔ ꯂꯥꯛꯎ, ꯎꯔꯔꯣꯏꯌꯦ꯫ ꯚꯤꯗꯤꯑꯣ ꯊꯥꯒꯠꯄꯁꯦ ꯏꯆꯤꯟ ꯏꯅꯥꯎ ꯃꯌꯥꯝ, ꯃꯨꯛꯕꯥꯡ ꯚꯤꯗꯤꯑꯣ ꯅꯝꯕ ꯃꯇꯝꯗ ꯃꯇꯝꯁꯨ ꯌꯥꯝ ꯆꯪꯉꯦꯕꯀꯣ꯫ ꯃꯇꯝ ꯆꯪꯕ, ꯑꯗꯒꯤ ꯚꯤꯗꯤꯑꯣ ꯏꯗꯤꯠ ꯇꯧꯕ, ꯁꯦꯝꯕ ꯁꯥꯕ ꯇꯧꯕ ꯃꯇꯝꯗ ꯅꯨꯃꯤꯠ 3ꯅꯤ ꯑꯃꯃꯨꯛ ꯆꯪꯉꯦ꯫ ꯚꯤꯗꯤꯑꯣ ꯑꯃ ꯁꯦꯝꯕ ꯃꯇꯝꯗꯀꯣ, ꯑꯞꯂꯣꯗ ꯇꯧꯕꯗꯁꯨ ꯃꯇꯝ ꯌꯥꯝ ꯆꯪꯉꯦꯕꯀꯣ꯫ ꯑꯗꯨꯅꯅꯦ ꯑꯩꯁꯨ ꯌꯥꯝ ꯊꯨꯅ ꯊꯨꯅ ꯊꯥꯒꯠꯅꯤꯡꯕꯅꯦ ꯏꯆꯤꯟ ꯏꯅꯥꯎ ꯃꯌꯥꯝ ꯀꯣ꯫ ꯍꯥꯏꯅꯤꯡꯉꯥꯏ ꯂꯩꯇꯅ ꯊꯥꯒꯠꯆꯔꯤ ꯑꯅꯨꯕꯨ, ꯑꯩꯈꯣꯏꯒꯤ ꯚꯤꯗꯤꯑꯣꯕꯨ ꯌꯦꯡꯕꯤꯕꯒꯤꯗꯃꯛꯇꯀꯣ꯫ ꯒꯥꯏꯒꯣꯡꯃꯩ ꯀꯥꯃꯣꯡ, ꯒꯥꯏꯒꯣꯡꯃꯩ ꯀꯥꯃꯥꯡ ꯕ꯭ꯂꯣꯛ ꯍꯥꯏꯕ꯭ꯔꯣ? ꯖꯣꯟ ꯒ꯭ꯌꯥꯟ ꯇꯥꯔꯦ꯫ ꯆꯥꯛ ꯆꯥꯔꯕꯣ? ꯑꯧ ꯆꯥꯔꯦ ꯏꯆꯤꯟ ꯏꯅꯥꯎ ꯃꯌꯥꯝ꯫ ꯐꯨꯜ ꯁꯞꯄꯣꯔꯠ ꯕ꯭ꯔꯣ ꯍꯥꯏꯕꯀꯣ ꯖꯣꯟ ꯒ꯭ꯌꯥꯟ ꯇꯥꯔꯦꯅ꯫ ꯍꯥꯏꯅꯤꯡꯉꯥꯏ ꯂꯩꯇꯅ ꯊꯥꯒꯠꯆꯔꯤ ꯏꯆꯤꯟ ꯏꯅꯥꯎꯕꯨ꯫ ꯔꯥꯅꯤꯒꯣꯡ ꯅꯥꯎꯃꯩ ꯍꯥꯏꯕꯀꯣ, ꯉꯥꯎꯃꯩ ꯍꯥꯏꯕ꯫ One thing I like your video is your simplicity. ꯏꯆꯝ ꯆꯝꯖꯕꯗꯣ ꯍꯥꯏꯕꯀꯣ꯫ ꯑꯩꯈꯣꯏꯒꯤ ꯚꯤꯗꯤꯑꯣꯁꯤꯕꯨ ꯃꯥꯅ ꯌꯦꯡꯕꯗꯀꯣ ꯏꯆꯝ ꯆꯝꯅ ꯁꯨꯝ ꯇꯧꯕꯗꯣ ꯌꯥꯝꯅ ꯅꯨꯡꯉꯥꯏ ꯍꯥꯏꯕꯀꯣ꯫ ꯍꯥꯏꯅꯤꯡꯉꯥꯏ ꯂꯩꯇꯅ ꯊꯥꯒꯠꯆꯔꯤ꯫ ꯖꯍꯤꯔ ꯈꯥꯟ, ꯗꯗꯥ ꯏꯅꯝꯃꯁꯦ ꯀꯩ ꯂꯝ ꯑꯣꯏꯗꯣꯏꯅꯣ ꯍꯥꯏꯕꯀꯣ꯫ ꯃꯥ ꯂꯝ ꯈꯪꯗꯕ ꯈꯔ ꯂꯩꯔꯦ, ꯍꯥꯏꯕꯤꯌꯨ꯫ ꯑꯩꯁꯦ ꯑꯁꯦꯡꯕꯗꯤ ꯀꯩꯈꯨꯗꯩꯅꯦꯕꯀꯣ꯫ ꯑꯗꯨ ꯌꯨꯔꯦꯝꯕꯝꯗ ꯂꯩꯔꯦ ꯍꯧꯖꯤꯛꯇꯤ ꯏꯃꯥꯒꯤ ꯃꯄꯥꯝꯗ꯫ ꯑꯗꯨꯒ ꯏꯌꯥꯝꯕ, ꯑꯗꯨꯗꯤ ꯉꯔꯥꯡ ꯀꯥꯡ ꯅꯨꯃꯤꯠꯀꯤ ꯈꯦꯆ꯭ꯔꯤ ꯆꯥꯕ꯭ꯔꯣ? ꯉꯔꯥꯡ ꯆꯥꯗ꯭ꯔꯦ꯫ ꯆꯥꯗ꯭ꯔꯦ꯫ ꯏꯕꯥꯅꯤ ꯚꯤꯗꯤꯑꯣ ꯅꯝꯁꯤꯁꯦ ꯇꯧꯕꯅꯦꯕꯀꯣ꯫ ꯑꯩꯁꯨ ꯁꯤ ꯌꯥ ꯅꯥ ꯂꯩꯔꯕ꯫ ꯑꯩ ꯎꯄꯥꯏ ꯂꯩꯇꯦ꯫ ꯆꯥꯅꯤꯡꯕ ꯈꯦꯆ꯭ꯔꯤꯁꯦ꯫ ꯑꯩ ꯁꯤ ꯌꯥꯁꯤ ꯌꯥꯝ ꯅꯥ ꯂꯩꯔꯕꯀꯣ, ꯑꯗꯨꯅ ꯎꯄꯥꯏ ꯂꯩꯇ꯭ꯔꯦ꯫ ꯅꯦꯄ꯭ꯔꯝ ꯁꯨꯔꯕꯂꯥ ꯍꯥꯏꯕꯀꯣ, ꯆꯥꯛ ꯆꯥꯔꯕ꯭ꯔꯣ ꯍꯥꯏ꯫ ꯆꯥꯔꯦ꯫ ꯏꯆꯤꯟ ꯏꯅꯥꯎ ꯃꯌꯥꯝ ꯆꯥꯛ ꯆꯥꯔꯦ꯫ ꯅꯦꯔꯄꯝ ꯁꯨꯔꯕꯂꯥꯅꯀꯣ, ꯑꯅꯨꯅ ꯍꯥꯏ, ꯊꯕꯛ ꯆꯠꯇ꯭ꯔꯣ? ꯍꯟꯗꯛꯇꯤ ꯑꯩ ꯊꯕꯛ ꯆꯠꯇ꯭ꯔꯦ ꯏꯆꯤꯟ ꯏꯅꯥꯎ ꯃꯌꯥꯝ ꯀꯣ꯫ ꯊꯕꯛ ꯃꯇꯝ ꯈꯤꯇꯪ ꯄꯣꯊꯥꯔꯤ꯫ ꯊꯕꯛꯁꯤ ꯑꯩ ꯆꯠꯀꯗꯕꯁꯦ ꯈ꯭ꯋꯥꯡꯁꯨ ꯌꯥꯝ ꯅꯥꯕꯀꯣ, ꯈ꯭ꯋꯥꯡꯁꯦ ꯌꯥꯗ꯭ꯔꯦ꯫ ꯑꯩꯒꯤ ꯏꯁꯥꯅ ꯅꯍꯥ ꯑꯣꯏꯔꯒ ꯈ꯭ꯋꯥꯡꯅ ꯑꯍꯟ ꯑꯣꯏꯕ ꯖꯥꯠꯇꯣ ꯇꯧꯔꯦ ꯑꯩꯁꯦ꯫ Where are you from ꯍꯥꯏꯕꯀꯣ, ꯑꯩꯈꯣꯏꯁꯦ ꯂꯩꯁꯥꯡꯈꯣꯡꯗꯒꯤꯅꯤ ꯏꯆꯤꯟ ꯏꯅꯥꯎ ꯀꯣ꯫ ꯃꯔꯁꯤ ꯕ꯭ꯔꯦꯝꯇꯛ ꯍꯥꯏꯕꯀꯣ, ꯃꯀꯟ ꯃꯔꯤꯟ ꯆꯥꯕ ꯃꯨꯛꯕꯥꯡ ꯊꯥꯒꯠꯂꯣ ꯍꯥꯏꯕꯀꯣ꯫ ꯊꯥꯒꯠꯂꯛꯀꯦ ꯁꯨꯡꯁꯣꯏ ꯁꯣꯏꯗꯅ ꯃꯀꯟ ꯃꯔꯤꯟ ꯆꯥꯕꯒꯤꯀꯣ꯫ ꯃꯔꯁꯤ ꯁꯝꯃꯦ ꯍꯥꯏ꯫ ꯌꯨꯔꯦꯝꯐꯝ ꯍꯥꯏꯁꯦ꯫ ꯃꯔꯁꯤꯁꯦ ꯌꯨꯔꯦꯝꯐꯝꯗꯒꯤꯔ ꯍꯥꯏꯌꯦꯕꯀꯣ꯫ ꯑꯩꯁꯤ ꯅꯥ ꯂꯩꯔꯦꯅ ꯀꯥꯕ ꯌꯥꯗꯦ꯫ ꯑꯩꯁꯨ ꯚꯦꯖꯤꯇꯦꯕꯜ ꯃꯈꯜ ꯃꯈꯜ ꯆꯥꯔ ꯂꯣꯏꯔꯦ ꯅꯠꯇ꯭ꯔꯅꯦ? ꯃꯥꯅꯦ, ꯑꯗꯨꯅꯦ, ꯃꯈꯜ ꯃꯈꯜ ꯆꯥꯔꯒ ꯏꯇꯩꯃ ꯌꯥꯝ ꯌꯥꯝꯅ ꯊꯝꯃꯒꯀꯣ, ꯍꯥꯏꯕꯗꯤ ꯏꯇꯩꯃꯅ ꯂꯣꯏꯅꯃꯛ ꯆꯥꯕ ꯉꯝꯗ꯭ꯔꯁꯨ ꯍꯦꯛ ꯃꯤꯅ ꯎꯕ ꯃꯇꯝꯗ ꯃꯤꯠ ꯄꯦꯟꯕ ꯍꯥꯏꯕ ꯑꯃ ꯂꯩꯅꯀꯣ, ꯍꯥꯏꯗꯤ ꯌꯦꯡꯅꯤꯡꯕ ꯐꯥꯎꯕ ꯍꯥꯏꯕ ꯑꯃ ꯂꯩꯕꯀꯣ꯫ ꯑꯗꯨ ꯃꯇꯝꯗꯅꯤꯗ ꯏꯇꯩꯃ꯫ ꯏꯇꯩꯃ ꯁꯕꯁꯀ꯭ꯔꯥꯏꯕꯔꯅ ꯂꯥꯛꯀꯗꯕꯁꯦ ꯏꯇꯩꯃꯒꯤ ꯚꯤꯗꯤꯑꯣ ꯑꯃꯈꯛꯇꯗꯅꯦꯕꯀꯣ, ꯄꯨꯂꯞꯇ ꯁꯨꯡꯂꯥꯛ ꯂꯥꯛꯑꯣꯏꯕ꯫ ꯏꯇꯩꯃꯒꯤ ꯚꯤꯗꯤꯑꯣ ꯑꯃꯈꯛꯇꯗꯅꯦ ꯁꯕꯁꯀ꯭ꯔꯥꯏꯕꯔ ꯃꯣꯏꯅ ꯂꯥꯛꯍꯧꯗꯣꯏꯁꯦ꯫ ꯏꯇꯩꯃꯒꯤ ꯚꯤꯗꯤꯑꯣ ꯂꯣꯏꯅꯃꯛꯇ ꯂꯥꯛꯑꯣꯏꯕ꯫ ꯑꯗꯨꯒꯨꯝ ꯕꯤꯟ ꯃꯖꯦꯠꯅ ꯍꯥꯏꯕꯀꯣ, "ꯑꯥꯏ ꯂꯚ"꯫ ꯑꯗꯨꯒ ꯀꯃꯦꯟꯁꯦꯀꯣ, ꯕꯤꯟ ꯃꯖꯤꯠ, ꯀꯃꯦꯟꯁꯦ ꯏꯆꯤꯟ ꯏꯅꯥꯎ ꯃꯌꯥꯝ ꯖꯥꯠ ꯖꯥꯠ ꯄꯤꯔꯛꯄꯁꯨ ꯌꯥꯎꯋꯦꯕꯀꯣ, ꯑꯗꯨ ꯑꯗꯨꯃꯥꯏꯅ ꯄꯤꯒꯅꯨꯕꯀꯣ ꯏꯆꯤꯟ ꯏꯅꯥꯎ ꯃꯌꯥꯝ ꯀꯣ꯫ ꯕꯣꯅꯤ ꯈꯪꯉꯝꯕꯝ ꯍꯥꯏꯕꯀꯣ, "ꯌꯥꯏꯐꯔꯦ ꯃꯌꯥꯝꯒꯤ ꯁꯦꯕꯥ ꯃꯇꯝ ꯀꯨꯏꯅ ꯇꯧꯕꯤꯔꯛꯎ bro, keep always full support." ꯍꯥꯏꯅꯤꯡꯉꯥꯏ ꯂꯩꯇꯅ ꯊꯥꯒꯠꯆꯔꯤ ꯕꯣꯅꯤ ꯈꯪꯉꯥꯟꯕꯕꯨꯀꯣ, ꯍꯥꯏꯅꯤꯡꯉꯥꯏ ꯂꯩꯇꯅ ꯊꯥꯒꯠꯆꯔꯤ꯫ ꯃꯇꯝ ꯄꯨꯝꯕꯗ ꯇꯧꯕ ꯉꯝꯕ ꯑꯣꯏꯖꯒꯦ꯫ ꯑꯩꯅ ꯍꯧꯖꯤꯛ ꯌꯨꯝꯗ ꯅꯝꯃꯤꯕꯁꯦ, ꯅꯥꯊꯟ ꯂꯥꯡꯅꯦ꯫ ꯑꯩꯅꯀꯣ ꯍꯧꯖꯤꯛꯁꯦ ꯌꯨꯝꯗ ꯀꯩꯗ ꯁꯨꯝ ꯅꯝꯕꯩ ꯋꯥꯅꯦꯕꯀꯣ꯫ ꯑꯩꯅ ꯅꯥꯊꯟ ꯂꯥꯡꯉꯦꯅ ꯑꯩꯒꯤ ꯚꯤꯗꯤꯑꯣ ꯑꯩꯅ ꯍꯌꯦꯡꯋꯥꯏ ꯃꯇꯥꯡ ꯆꯥꯔꯛꯄ ꯃꯇꯝꯗ ꯅꯝꯒꯗꯕ ꯚꯤꯗꯤꯑꯣ ꯃꯈꯜꯁꯦ ꯌꯥꯝꯅ ꯂꯩꯔꯤꯕꯀꯣ꯫ ꯑꯩꯅ ꯍꯧꯖꯤꯛ ꯃꯨꯛꯕꯥꯡ ꯀꯩꯀꯥ ꯇꯧꯔ ꯂꯩꯕꯁꯤꯗꯤ ꯑꯍꯥꯟꯕꯒꯤꯅꯦ, ꯑꯩꯒꯤ ꯑꯍꯥꯟꯕ ꯈꯣꯡꯊꯥꯡꯅꯦ ꯍꯥꯏꯕ ꯇꯥꯔꯦꯀꯣ꯫ ꯑꯗꯨꯕꯨ ꯑꯩꯒꯤ ꯚꯤꯗꯤꯑꯣ ꯅꯝꯒꯗꯕ ꯃꯑꯣꯡ ꯈꯔ ꯂꯩꯔꯤꯕꯀꯣ꯫ ꯑꯗꯨꯒꯨꯝꯕ ꯑꯃꯗ ꯑꯩꯅ ꯍꯧꯖꯤꯛ ꯇꯧꯔꯤꯁꯤꯗꯤ ꯃꯌꯥꯝꯒꯤ ꯁꯦꯕꯥ ꯇꯧꯕꯅꯤ, ꯑꯗꯨꯃꯥꯏꯅ ꯍꯥꯏꯕꯤꯁꯨ ꯍꯥꯏꯕꯤꯔꯦ꯫ ꯑꯗꯨꯕꯨ ꯑꯁꯤꯃꯛꯇꯤ ꯑꯩꯅ ꯄꯥꯝꯗꯦ꯫ ꯑꯇꯣꯞꯄ ꯂꯥꯏꯟ ꯑꯃꯗꯅꯦꯕꯀꯣ ꯑꯩꯅ ꯃꯌꯥꯝꯒꯤꯗꯃꯛꯇ ꯇꯧꯒꯦꯅ ꯈꯜꯂꯤꯁꯦꯀꯣ꯫ ꯑꯗꯨ ꯃꯇꯝ ꯌꯧꯕ ꯐꯥꯎꯗ ꯉꯥꯏꯃꯤꯟꯅꯔꯁꯤ ꯏꯆꯤꯟ ꯏꯅꯥꯎ ꯃꯌꯥꯝ ꯀꯣ꯫ ꯅꯪ ꯅꯨꯄꯤ ꯆꯍꯤ ꯀꯌꯥ ꯁꯨꯔꯒꯦ? ꯃꯥꯒꯤꯁꯦ 23 ꯁꯨꯔꯦ ꯏꯆꯤꯟ ꯏꯅꯥꯎ ꯃꯌꯥꯝ꯫ ꯅꯣꯏ ꯃꯃꯥ ꯊꯕꯛ ꯆꯠꯂꯤ ꯍꯥꯏꯁꯦ ꯀꯩ ꯊꯕꯛꯅꯣ? ꯁꯤꯅꯤꯗ ꯑꯩꯈꯣꯏ ꯀꯩꯅꯣꯗꯅꯤꯗ, ꯑꯩꯈꯣꯏ ꯏꯃꯥꯇꯣꯟ ꯍꯣꯏꯗ ꯃꯣꯏꯒꯤ ꯊꯕꯛ ꯁꯨꯝ ꯃꯇꯦꯡ ꯄꯥꯡꯕ ꯆꯠꯄꯅꯤꯗ꯫ ꯄꯨꯟꯁꯤ ꯄꯨꯅꯤ ꯕꯂꯥ ꯑꯣꯏꯅꯥꯝ ꯍꯥꯏꯕꯀꯣ꯫ ꯍꯥꯏ, ꯊꯔꯣꯏ ꯈꯨꯟꯗ꯭ꯔꯕ? ꯊꯔꯣꯏ ꯈꯨꯟꯗ꯭ꯔꯦ ꯉꯁꯤꯗꯤ ꯏꯆꯤꯟ ꯏꯅꯥꯎ ꯃꯌꯥꯝ ꯀꯣ꯫ ꯅꯣꯡ ꯇꯥꯕꯅꯤꯅ ꯊꯔꯣꯏ ꯈꯨꯟꯗ꯭ꯔꯦ꯫ ꯄꯥꯜꯃꯩ ꯄꯟꯇꯤꯄꯨ, ꯄꯥꯜꯃꯩ ꯄꯟꯇꯤꯄꯨ, 100K ꯇꯥꯡꯈꯥꯡ ꯑꯖꯝ ꯁꯥꯏ ꯈꯧ ꯁꯤꯌꯔ ꯁꯨꯔꯧ ꯄꯟ ꯚꯤꯗꯤꯑꯣ ꯇꯣꯏ ꯀꯟꯁꯤꯁꯇꯦꯟꯁꯤ ꯑꯞꯂꯣꯗ ꯁꯨꯋꯣ꯫ ꯊꯣꯡꯀꯨ ꯍꯛꯇꯤꯅꯦ꯫ ꯄꯥꯜꯃꯩ ꯄꯟꯇꯤꯄꯨ, ꯊꯣꯡꯀꯨ ꯍꯛꯇꯦ, ꯗꯥꯏ ꯍꯛꯅ ꯊꯣꯡꯀꯨ ꯍꯛꯇꯦ꯫ ꯁꯥꯔꯧ ꯊꯥꯏ ꯃꯅꯥ꯫ ꯃꯔꯁꯤ ꯕ꯭ꯔꯦꯝꯊꯥ ꯍꯥꯏꯕꯀꯣ꯫ ꯄꯨꯏꯆꯤꯗꯒꯤꯅꯦ꯫ ꯄꯨꯏꯆꯤꯗꯒꯤꯅꯦ ꯍꯥꯏꯌꯦ꯫ ꯑꯣ, ꯈꯪꯗ꯭ꯔꯦ ꯑꯗꯨꯗꯤ꯫ ꯈꯪꯗ꯭ꯔꯦ ꯍꯥꯏꯌꯦ꯫ ꯑꯆꯤꯔꯅꯥꯎ ꯈꯥꯔꯩ ꯍꯥꯏꯕꯀꯣ꯫ ꯑꯩ ꯅꯣꯏ ꯆꯦꯅꯦꯜꯁꯦ ꯌꯥꯝ ꯌꯦꯡꯅꯤꯡꯉꯦ꯫ ꯂꯚ ꯐ꯭ꯔꯣꯝ ꯎꯈ꯭ꯔꯨꯜ꯫ ꯍꯥꯏꯅꯤꯡꯉꯥꯏ ꯂꯩꯇꯅ ꯊꯥꯒꯠꯆꯔꯤ ꯏꯆꯦꯕꯨꯀꯣ꯫ ꯑꯗꯨꯒ ꯀꯕꯤ ꯈꯨꯃꯟ ꯍꯥꯏꯁꯦ, "ꯏꯌꯥꯝꯕ ꯀꯩ ꯏꯟꯁꯥꯡ ꯄꯥꯝꯒꯦ?" ꯑꯩꯁꯦ ꯏꯟꯁꯥꯡꯁꯦ ꯉꯥꯅꯨ ꯄꯥꯝꯃꯦ꯫ ꯑꯩꯁꯦ ꯉꯥꯅꯨ ꯄꯥꯝꯃꯦ ꯍꯥꯏꯃꯟꯗꯅ ꯂꯣꯏꯔꯦ꯫ ꯉꯥꯅꯨ ꯄꯥꯝꯃꯦ ꯏꯆꯤꯟ ꯏꯅꯥꯎ ꯃꯌꯥꯝ ꯀꯣ꯫ ꯍꯥꯏ ꯕ꯭ꯔꯣꯅ ꯍꯥꯏꯕꯀꯣ꯫ ꯖꯟꯗꯥꯏ ꯄꯧ ꯄꯥꯟꯃꯥꯏ ꯍꯥꯏ꯫ ꯂꯣꯡꯖꯝ ꯁꯞꯅ, "ꯑꯩꯒꯤ ꯏꯃꯦꯜ ꯑꯃꯗꯤ ꯂꯥꯛꯑꯦ ꯀꯨꯏꯔꯦ, 3K ꯌꯧꯕꯒꯤ ꯇꯥꯏꯃꯤꯡꯗ YPP ꯌꯥꯔꯅꯤꯅ"꯫ ꯏꯇꯩꯃ ꯍꯥꯏꯔꯤꯁꯦ, "ꯑꯩꯒꯤ ꯏꯃꯦꯜ ꯑꯃꯗꯤ ꯂꯥꯛꯑꯦ ꯀꯨꯏꯔꯦ, 3K ꯌꯧꯕꯒꯤ ꯇꯥꯏꯃꯤꯡꯗ YPP"꯫ 3K ꯌꯧꯕꯒꯤ ꯍꯥꯏꯁꯦ ꯏꯇꯩꯃ, ꯏꯇꯩꯃꯒꯤꯁꯤ YPP ꯀꯩꯅꯣꯒꯤꯁꯦ, ꯌꯨꯇꯨꯕ ꯄꯥꯔꯠꯅꯔ ꯄ꯭ꯔꯣꯒ꯭ꯔꯥꯝꯒꯤ ꯏꯆꯦ, ꯏꯇꯩꯃ ꯀꯩꯅꯣ ꯑꯣꯏꯔꯝꯅꯤꯌꯦ꯫ ꯐ꯭ꯔꯤ, ꯑꯣ, ꯑꯩ ꯈꯪꯉꯦ, ꯑꯩ ꯈꯪꯉꯦ꯫ ꯑꯩ ꯈꯪꯉꯦ, ꯑꯩ ꯈꯪꯉꯦ꯫ ꯑꯣ, ꯑꯩꯁꯨ ꯍꯥꯟꯅ ꯑꯗꯨꯃꯥꯏꯅ ꯌꯧꯈꯤ꯫ ꯑꯩꯒꯤ 3K ꯋꯥꯆ ꯑꯋꯥꯔ ꯇꯥꯏꯝ ꯌꯧꯕꯒꯤ ꯃꯇꯝꯗꯣ ꯑꯗꯨꯃꯥꯏꯅ ꯂꯥꯛꯈꯤ꯫ ꯑꯩ ꯒ꯭ꯌꯥꯟ ꯇꯥꯔꯦ ꯏꯇꯩꯃ ꯍꯥꯏꯗꯣ꯫ ꯑꯗꯨꯃꯥꯏꯅ ꯂꯥꯛꯑꯦꯕꯀꯣ ꯑꯩꯒꯤꯁꯨ ꯀꯣ꯫ ꯑꯗꯨꯒ ꯄꯨꯟꯁꯤ, ꯅꯣꯏꯒ ꯑꯩꯈꯣꯏꯒꯗꯤ ꯌꯥꯝ ꯅꯛꯅꯩꯌꯦ꯫ ꯄꯨꯅꯤꯕꯂꯥ ꯑꯣꯏꯅꯥꯝ, ꯀꯩ ꯂꯝꯗꯒꯤ ꯑꯣꯏꯗꯣꯏꯅꯣ ꯏꯆꯤꯟ ꯏꯅꯥꯎ ꯀꯣ? ꯑꯣꯏꯅꯥꯝ ꯍꯥꯏꯔꯤꯁꯦ ꯑꯁꯤꯒꯤ ꯋꯥꯡꯒꯣꯏ ꯑꯣꯏꯅꯥꯝꯗꯣ ꯑꯣꯏꯗꯣꯏꯔꯣ? ꯏꯕꯨꯙꯧ ꯂꯨꯀ꯭ꯔꯥꯝ, "Hi bro, welcome to my live, bro." ꯆꯤꯔꯨ ꯈꯅꯩ, ꯅꯪꯒꯤ ꯅꯨꯄꯤꯒ ꯑꯩꯁꯦ ꯆꯍꯤ ꯃꯥꯟꯅꯩꯌꯦ꯫ ꯑꯆꯤꯔꯥꯎ ꯈꯅꯩ ꯍꯥꯏꯕꯀꯣ꯫ ꯅꯪꯒꯤ ꯆꯍꯤꯒ ꯀꯣ ꯃꯥꯒ ꯃꯥꯟꯅꯩ ꯍꯥꯏꯕ꯫ ꯑꯣ꯫ ꯆꯟꯗꯥꯏ ꯄꯣꯄꯥꯃꯩ ꯊꯧꯔꯝꯃꯩꯗꯥꯏ ꯕ꯭ꯔꯣ ꯅꯪ ꯊꯣ꯫ ꯑꯩ ꯂꯩꯁꯥꯡꯈꯣꯡ ꯃꯩꯊꯦ ꯕ꯭ꯔꯣ꯫ ꯊꯣꯛꯆꯣꯝ ꯔꯣꯍꯤꯠꯅ ꯍꯥꯏꯌꯦꯕꯀꯣ꯫ ꯍꯥꯏ꯫ ꯑꯗꯨꯒ ꯔꯣꯖꯥ ꯍꯩꯁꯅꯥꯝ, ꯍꯥꯏ꯫ ꯀꯩꯈꯨꯗꯤ ꯑꯩꯈꯣꯏꯒ ꯌꯥꯝ ꯅꯛꯑꯦ, ꯃꯤꯅꯤꯠ 15ꯒꯤ ꯂꯝꯕꯤꯅꯦ ꯍꯥꯏꯌꯦ꯫ ꯑꯗꯨꯗꯤ ꯀꯩ ꯂꯝꯅꯣ ꯅꯛꯅꯕꯗꯣ? ꯃꯥꯁꯦ ꯀꯩꯈꯨꯗ ꯌꯥꯝꯅ, ꯀꯩꯈꯨ ꯃꯆꯥꯅꯦꯕꯀꯣ, ꯑꯗꯨ ꯑꯣꯏꯔꯁꯨ ꯏꯇꯩꯃ ꯍꯣꯏꯁꯦ ꯀꯗꯥꯏ ꯋꯥꯏꯗꯅꯣ ꯍꯥꯏꯌꯦ ꯃꯥꯅ꯫ ꯏꯇꯩꯃ ꯍꯣꯏꯒꯤ ꯂꯝꯗꯣ ꯀꯗꯥꯏ ꯋꯥꯏꯗꯅꯣ ꯍꯥꯏꯌꯦ꯫ ꯌꯥꯝ ꯅꯛꯅꯔ ꯃꯥꯜꯂꯦ ꯀꯩꯈꯨꯗ ꯑꯣꯏꯔꯗꯤ꯫ ꯊꯣꯛꯆꯣꯝ ꯔꯣꯍꯤꯠ ꯍꯥꯏꯕꯀꯣ꯫ ꯑꯣ, ꯏꯆꯤꯟ ꯏꯅꯥꯎ, ꯑꯩ ꯆꯥꯔꯦ꯫ ꯏꯆꯤꯟ ꯏꯅꯥꯎꯗꯤ ꯆꯥꯛ ꯆꯥꯔꯕꯣ? ꯑꯁꯤꯔꯥꯎ ꯈꯥꯔꯩ, ꯑꯉꯥꯡ ꯌꯦꯡꯒꯦ꯫ ꯌꯥꯎꯅꯤꯗ꯫ ꯁꯤ, ꯁꯤ, ꯁꯤ꯫ ꯍꯥꯏ ꯃꯌꯥꯝ ꯈꯛꯇ꯫ ꯍꯥꯏ ꯃꯌꯥꯝꯁꯨ꯫ ꯍꯥꯏ ꯃꯌꯥꯝ ꯇꯧꯑꯣꯅ ꯍꯦꯛ ꯍꯥꯏꯕꯤꯕꯗꯣ, ꯍꯥꯏ ꯃꯌꯥꯝ ꯑꯃ ꯑꯗꯨꯝ ꯇꯧ꯫ ꯍꯥꯏ ꯃꯌꯥꯝ ꯁꯨꯔꯣ꯫ ꯄꯨꯠꯁꯨꯔꯣ, ꯄꯨꯠꯁꯨꯔꯣꯁꯦ꯫ ꯀꯦꯃꯦꯔꯥꯒ ꯄꯨꯠꯁꯨꯔꯣ꯫ ꯌꯥꯝ ꯂꯝ ꯍꯦꯟꯕ ꯑꯉꯥꯡꯅꯤꯅꯦ꯫ ꯋꯥꯡꯈꯩ, ꯊꯝꯕꯥꯜꯈꯣꯡ꯫ ꯈꯪꯉꯦ꯫ ꯈꯪꯉꯦ ꯍꯥꯏꯌꯦ ꯏꯇꯩꯃ꯫ ꯋꯥꯡꯈꯩ ꯊꯝꯕꯥꯜꯈꯣꯡꯁꯦ ꯃꯥ ꯈꯪꯉꯦ ꯍꯥꯏꯌꯦ꯫ ꯐꯦꯁꯕꯨꯛꯇ ꯐ꯭ꯔꯦꯟ ꯔꯤꯀ꯭ꯋꯦꯁ ꯊꯥꯔꯛꯍꯜꯂꯣ ꯅꯪꯒꯤ ꯅꯨꯄꯤꯗ꯫ ꯑꯧ, ꯁꯨꯡꯁꯣꯏ ꯁꯣꯏꯗꯅ ꯊꯥꯍꯜꯂꯛꯀꯦꯕꯀꯣ, ꯏꯆꯤꯟ ꯏꯅꯥꯎ ꯀꯣ꯫ ꯀꯁꯟꯇꯣꯏ ꯖꯦꯅꯤꯁꯨ ꯊꯟ ꯀꯥꯃꯩ ꯍꯥꯏꯕꯀꯣ꯫ ꯍꯥꯏꯅꯤꯡꯉꯥꯏ ꯂꯩꯇꯅ ꯊꯥꯒꯠꯆꯔꯤ꯫ ꯊꯟ ꯀꯥꯃꯩ ꯊꯣꯡꯀꯨ ꯍꯛꯇꯤꯗꯦ꯫ ꯔꯣꯖꯥ ꯍꯩꯁꯅꯥꯝ, ꯀꯩ ꯃꯊꯦꯜ ꯆꯥꯔꯒꯦ ꯏꯕꯨꯡ ꯍꯥꯏꯕꯀꯣ꯫ ꯉꯁꯤꯁꯦ ꯉꯥ ꯀꯧꯇꯥ ꯆꯥꯏ ꯏꯆꯤꯟ ꯏꯅꯥꯎ ꯃꯌꯥꯝ꯫ ꯑꯩꯁꯦ ꯐꯣꯟꯁꯦ ꯈꯤꯇꯪ ꯊꯝꯐꯝ ꯆꯥꯕ ꯑꯣꯏꯗꯦꯕꯀꯣ꯫ ꯂꯧꯕ ꯀꯦꯃꯦꯔꯥ ꯁ꯭ꯇꯦꯟꯗꯣ꯫ ꯑꯗꯨꯗꯤ ꯁꯤꯗ ꯂꯥꯛꯑꯀꯥꯟꯗ ꯃꯨꯛꯕꯥꯡ ꯇꯧꯃꯤꯟꯅ ꯇꯥꯔꯦ ꯑꯩꯈꯣꯏ ꯑꯍꯨꯝ꯫ ꯑꯧ, ꯇꯧꯃꯤꯟꯅꯕ ꯌꯥꯔꯦ ꯏꯇꯩꯃ꯫ ꯑꯩꯁꯦ ꯀꯩꯈꯨꯁꯦ, ꯍꯧꯖꯤꯛꯀꯤ ꯏꯇꯩꯃ ꯍꯣꯏꯅ ꯀꯩꯕ ꯉꯁꯥꯏꯒꯤꯗꯣ ꯊꯝꯕꯥꯜꯈꯣꯡ ꯍꯥꯏꯕ꯭ꯔꯥ? ꯑꯗꯨꯗꯣ ꯉꯍꯥꯟꯃꯨꯛ ꯑꯩ ꯀꯩꯅꯣ ꯇꯧꯔꯤꯉꯩꯗ ꯐꯣꯟ ꯑꯃ ꯂꯩꯈꯤꯕ ꯃꯐꯝꯗꯣ ꯃꯥꯜꯂꯦꯕꯀꯣ꯫ ꯐꯣꯟ ꯂꯩꯕ ꯆꯠꯂꯦꯕ ꯃꯇꯝꯗꯨꯗ꯫ ꯑꯗꯨꯒꯤ ꯃꯐꯝꯗꯣ ꯑꯣꯏꯕꯁꯨ ꯌꯥꯏ꯫ ꯑꯗꯨꯒ ꯑꯩꯁꯦ ꯀꯦꯃꯦꯔꯥꯁꯦ ꯑꯝꯇ ꯐꯖꯅ ꯍꯥꯞꯈꯤꯒꯦꯀꯣ꯫ ꯁꯨꯃꯥꯏꯅ ꯍꯥꯞꯄꯒ ꯐꯖꯅ꯫ ꯑꯁ, ꯁꯤꯗꯤ ꯁꯨꯃꯥꯏꯅ, ꯉꯥꯏꯈꯣꯀꯣ꯫ ꯑꯣꯟꯅꯔꯦꯅꯦ ꯑꯩ ꯇꯧꯔꯤꯁꯦ꯫ ꯑꯩꯁꯦ ꯀꯦꯃꯦꯔꯥ ꯁ꯭ꯇꯦꯟꯀꯣ ꯑꯝꯇꯗꯤ ꯂꯩꯕ ꯄꯥꯝꯕꯅꯦ꯫ ꯈꯔ ꯑꯁꯥꯡꯕ ꯖꯥꯠꯇꯣ꯫ ꯑꯩꯒꯤ ꯁꯤꯒꯤ ꯃꯆꯥꯁꯦ ꯌꯥꯝ ꯅꯨꯡꯉꯥꯏꯇ꯭ꯔꯦꯕꯀꯣ꯫ ꯁꯨꯃꯥꯏꯅ ꯄꯥꯏꯔꯒꯦ ꯇꯧꯕ ꯑꯩꯁꯦ꯫ ꯅꯪꯁꯨ ꯎꯗ꯭ꯔꯦꯅꯦ, ꯈꯔ ꯅꯛꯁꯤꯜꯂꯛꯎꯅꯦ, ꯁꯨꯃꯥꯏꯅ ꯐꯝꯃꯣ꯫ ꯑꯣ꯫ ꯎꯍꯜꯂꯣ, ꯃꯤꯗꯤ ꯂꯥꯊꯥ ꯈꯔ ꯁꯨꯃꯥꯏꯅ ꯂꯥꯛꯑꯣ ꯍꯥꯏꯕ꯫ ꯇꯁꯨ ꯑꯉꯥꯡ ꯌꯥꯗꯦꯕ ꯑꯩ꯫ ꯀꯥꯏ ꯆꯠꯈ꯭ꯔꯦ? ꯑꯗꯨ, ꯑꯣ, ꯍꯣꯏ, ꯅꯣꯡꯃ ꯂꯥꯛꯀꯦꯕꯀꯣ, ꯏꯇꯩꯃ꯫ ꯑꯗꯨ ꯑꯩ ꯒꯥꯏꯔꯤꯝꯁꯦ, ꯍꯦꯛ ꯃꯥꯁꯦ ꯑꯩꯅꯀꯣ, ꯑꯩꯅ ꯍꯦꯛ ꯃꯌꯨꯝ ꯄꯥꯟꯈꯤꯕꯗꯒꯤ ꯀꯩꯈꯨꯁꯦ ꯁꯨꯡꯆꯠ ꯆꯠꯇ꯭ꯔꯤꯕꯀꯣ꯫ ꯑꯩꯈꯣꯏꯁꯦ ꯔꯣꯡꯃꯩꯗ ꯏꯃꯨꯡ ꯃꯌꯥꯝ ꯂꯩꯌꯦ꯫ ꯀꯩ ꯂꯝꯗꯒꯤ ꯑꯣꯏꯗꯣꯏꯅꯣꯀꯣ? ꯑꯆꯤꯅꯥꯎ ꯈꯥꯔꯩ, ꯀꯔꯤ ꯂꯝꯗꯒꯤ ꯑꯣꯏꯗꯣꯏꯅꯣꯀꯣ? ꯔꯤꯀ꯭ꯋꯦꯁ ꯊꯥ ꯇꯤꯀꯦꯠ ꯗꯥꯎꯃ꯫ ꯔꯤꯀ꯭ꯋꯦꯁ ꯍꯥꯝꯒꯣ ꯇꯨꯀꯨꯝꯃꯦ ꯄꯥꯆꯣ꯫ ꯑꯥꯏ ꯒ꯭ꯌꯥꯟ ꯇꯥꯝ ꯈꯣꯏꯆꯣ꯫ ꯏꯟꯁꯇꯥꯒ꯭ꯔꯥꯝ ꯄꯥꯅꯤ, ꯐꯦꯁꯕꯨꯛ ꯄꯥꯗ ꯑꯥꯏ ꯒ꯭ꯌꯥꯟ ꯇꯥꯝ ꯈꯣꯏ꯫ ꯕꯣꯅꯤ ꯈꯪꯉꯥꯟꯕ ꯍꯥꯏꯕꯀꯣ꯫ ꯑꯣꯟꯅ ꯇꯩꯅ ꯏꯃꯣꯖꯤ ꯄꯤꯔꯛꯑꯦ ꯃꯥꯅꯀꯣ꯫ ꯃꯤꯒꯤ ꯃꯥꯏꯛ ꯇꯠꯈ꯭ꯔꯦ ꯑꯣꯟꯂꯥꯏꯟꯗ꯫ ꯂꯩꯕꯅꯦ, ꯐꯕ꯭ꯔꯥ? ꯕꯖꯥꯔꯗꯒꯤꯅ ꯐꯕ꯭ꯔꯥ? ꯑꯩꯒꯤ ꯃꯥꯏꯛ ꯇꯠꯈ꯭ꯔꯦ꯫ ꯑꯣꯟꯂꯥꯏꯟꯗ ꯂꯩꯕꯅ ꯐꯕ꯭ꯔꯥ, ꯕꯖꯥꯔ? ꯑꯣ, ꯑꯩ ꯀꯩꯅꯣꯝꯃ ꯎꯍꯟꯒꯦ꯫ ꯒ꯭ꯔꯦ, ꯑꯩꯒꯤ ꯃꯥꯏꯀ꯭ꯔꯣꯐꯣꯟꯗꯣ ꯄꯤꯔꯣ꯫ ꯁꯣꯝꯒꯤꯗꯣ꯫ ꯑꯩꯅ ꯍꯧꯖꯤꯛ ꯁꯤꯖꯤꯟꯅꯔꯤꯁꯦ, ꯏꯇꯩꯃꯥ꯫ ꯑꯩ ꯍꯥꯏꯒꯦꯕꯀꯣ, ꯑꯩꯁꯦ ꯃꯥꯏꯀ꯭ꯔꯣꯐꯣꯟ ꯑꯅꯤ ꯂꯩꯕꯀꯣ꯫ ꯑꯁꯤꯒꯤ ꯃꯥꯏꯀ꯭ꯔꯣꯐꯣꯟꯁꯤꯅ ꯌꯨꯕꯣꯟꯒꯤꯅꯦꯕꯀꯣ꯫ ꯑꯁꯤꯗꯤ ꯂꯨꯄꯥ ꯀꯌꯥꯅꯣ ꯍꯣꯡꯕꯅꯦꯕ, ꯂꯨꯄꯥ 100ꯒ ꯀꯌꯥꯅꯣ ꯑꯗꯨꯃꯥꯏꯅ ꯄꯤꯕ ꯃꯇꯝꯗꯒꯤꯅꯦꯕꯀꯣ꯫ ꯑꯩꯒꯤ ꯅꯠꯇꯦ, ꯁꯤꯁꯦ ꯏꯅꯥꯎꯄꯥ ꯑꯃꯒꯤꯅꯦꯕꯀꯣ꯫ ꯑꯗꯨꯒ ꯁꯤꯁꯨ, ꯁꯤꯁꯦ ꯕꯣꯌꯥꯒꯤꯁꯦ꯫ ꯏꯇꯩꯃ, ꯅꯪ ꯍꯥꯟꯅ ꯁꯤꯖꯤꯟꯅꯕꯗꯣ ꯕꯣꯌꯥꯒꯤꯅꯦ ꯍꯥꯏꯕ ꯅꯠꯇ꯭ꯔꯣ? ꯇꯣ, ꯁꯤꯁꯦ ꯌꯥꯝꯅ ꯅꯨꯡꯉꯥꯏꯕꯅꯦ ꯏꯇꯩꯃ꯫ ꯑꯗꯨꯕꯨ ꯃꯥꯒꯤ ꯅꯨꯡꯉꯥꯏꯇꯕ ꯍꯥꯏꯕꯀꯣ, ꯕ꯭ꯂꯣꯛ ꯀꯩꯀꯥ ꯅꯝꯕꯗꯗꯤ ꯅꯨꯡꯉꯥꯏꯇꯦ꯫ ꯏꯟꯇꯔꯚ꯭ꯌꯨꯒꯨꯝꯕ ꯃꯨꯛꯕꯥꯡꯒꯤꯗꯤ ꯁꯤꯁꯦ ꯄꯨꯔꯥ ꯕꯦꯁꯅꯦꯕꯀꯣ꯫ ꯁꯤꯒꯤꯁꯦ ꯁꯨꯃꯥꯏꯅ ꯂꯩꯕꯅꯦꯕꯀꯣ, ꯕꯣꯌꯥ M1 11 ꯍꯥꯏꯔꯒ ꯁꯨꯃꯥꯏꯅ ꯂꯩꯕꯅꯦꯕꯀꯣ꯫ ꯂꯨꯄꯥ ꯀꯌꯥꯅꯣ ꯑꯩ ꯁꯤ ꯀꯛꯈꯤꯕꯗꯣ? 6000 ꯑꯣꯏꯔꯝꯅꯤ꯫ 6000꯫ 6000 ꯀꯥꯏꯅ ꯅꯪꯁꯨ꯫ 7000ꯂ? ꯀꯩꯅꯣꯅꯦ? ꯕꯣꯌꯥꯂꯤ ꯂꯨꯄꯥ 7000 ꯄꯤꯔꯗꯤ ꯂꯣꯏꯔꯦꯅ꯫ ꯃꯥꯅꯦ, ꯑꯂꯦ꯫ ꯅꯪ ꯑꯣꯟꯂꯥꯏꯟꯗ ꯀꯛꯈꯤꯕꯗꯨꯗꯤ ꯑꯩ ꯈꯪꯉꯤꯅꯦ꯫ 600, 700 ꯑꯣꯏꯔꯝꯅꯤꯌꯦ꯫ 600, 700 ꯅꯠꯇꯦ꯫ ꯀꯩꯅꯣꯅꯦ? 10,000 ꯌꯧꯕꯅꯦ꯫ 1,000ꯒ ꯀꯌꯥꯅꯣ ꯑꯗꯨꯃꯥꯏꯅ ꯄꯤꯒꯨꯝ ꯇꯧꯕꯅꯦ꯫ ꯑꯁꯤꯁꯦ ꯑꯩꯅ ꯀꯛꯄꯗꯣ ꯂꯨꯄꯥ ꯀꯌꯥꯅꯣ ꯑꯩ ꯄꯤꯕꯗꯨꯕꯨ ꯀꯥꯎꯈ꯭ꯔꯦꯕꯀꯣ꯫ ꯑꯁ, ꯆꯨꯝꯃꯤꯅꯦ, ꯆꯨꯝꯃꯤꯅꯦ꯫ ꯍꯣꯏ, ꯂꯨꯄꯥ 7000ꯇꯤ ꯌꯧꯗꯦ ꯅꯪꯁꯨ꯫ 6000 ꯊꯕꯗꯤꯅ꯫ 6000 ꯀꯃꯥꯏꯅ ꯌꯧꯗꯣꯏꯅꯣ? ꯌꯧꯗꯦ ꯍꯥꯏꯕꯅꯤꯅꯦ꯫ ꯑꯁꯤ ꯃꯥꯏꯀ꯭ꯔꯣꯐꯣꯟ ꯁꯤꯗꯕꯨ ꯂꯨꯄꯥ 6000 ꯌꯧꯔꯤ ꯂꯣꯏꯔꯦꯅ꯫ ꯑꯦ, ꯅꯠꯇꯦ, ꯅꯠꯇꯦ, ꯁꯦ, ꯊꯝꯃꯣ꯫ ꯂꯨꯄꯥ 6000 ꯅꯠꯇꯦ꯫ ꯑꯣꯟꯂꯥꯏꯟꯗ ꯀꯛꯑꯣ ꯏꯇꯩꯃ꯫ ꯕꯖꯥꯔꯗ ꯃꯥꯏꯀ꯭ꯔꯣꯐꯣꯟ ꯊꯤꯌꯣꯕꯀꯣ, ꯑꯗꯨ ꯐꯪꯕꯨꯗꯤ ꯐꯪꯕꯅꯦ, ꯑꯗꯨꯕꯨ ꯌꯥꯝ ꯇꯥꯡꯅ ꯑꯩꯈꯣꯏ ꯀꯩꯅꯣ ꯇꯧꯗꯕꯅꯦꯕꯀꯣ꯫ ꯑꯩꯁꯨ ꯊꯤꯔꯨꯕꯅꯦꯕ ꯍꯥꯟꯅ, ꯐꯪꯗꯕꯗꯒꯤ ꯑꯣꯟꯂꯥꯏꯟꯗ ꯆꯦꯟꯕꯅꯦꯕꯀꯣ꯫ ꯑꯩꯅ ꯏꯆꯦ ꯀꯩꯕ ꯆꯥꯕꯗ ꯉꯥꯎꯖꯩꯗꯣ ꯃꯉꯣꯟꯗ ꯍꯪꯕ, ꯏꯆꯦꯁꯦ ꯀꯔꯤ ꯃꯥꯏꯀ꯭ꯔꯣꯐꯣꯟ ꯁꯤꯖꯤꯟꯅꯒꯦꯅ ꯍꯥꯏꯅ ꯍꯪꯕꯀꯣ꯫ ꯑꯗꯨꯗ ꯃꯥꯅ ꯑꯁꯤ ꯕꯣꯌꯥꯒꯤ ꯁꯤꯖꯤꯟꯅꯩꯅ ꯍꯥꯏꯕꯤꯔꯛꯄ꯫ ꯑꯗꯨꯒ ꯆꯦꯀꯣꯟ ꯗꯤꯝꯇꯥꯏꯂꯣꯡꯗꯒꯤꯅꯦ꯫ ꯆꯦꯀꯣꯟꯗꯒꯤꯅꯦ ꯍꯥꯏꯌꯦꯕ꯫ ꯆꯦꯀꯣꯟ ꯗꯤꯝꯇꯥꯏꯂꯣꯡꯗꯒꯤꯅꯦ ꯍꯥꯏꯌꯦ꯫ ꯑꯗꯨ ꯑꯣꯏꯇꯥꯔꯗꯤ ꯆꯦꯛꯀꯣꯟꯗꯤ ꯅꯣꯏ ꯀꯩꯅꯣ ꯍꯣꯏ, ꯑꯕꯨꯡꯅꯥ ꯍꯣꯏ ꯂꯩꯔꯝꯕꯗꯨ ꯅꯠꯇ꯭ꯔꯣ? ꯒꯣꯡꯁꯅ ꯍꯥꯏꯕꯀꯣ꯫ ꯕꯨ ꯁꯥꯔꯕꯣ? ꯕꯨ ꯁꯥꯔꯦ꯫ ꯕꯨ ꯁꯥꯔꯦ ꯍꯥꯏꯔꯝꯗꯥꯏ꯫ ꯒꯣꯡ ꯍꯥꯏꯁꯦ꯫ ꯒꯣꯡ ꯍꯥꯏꯁꯦ ꯀꯅꯥ? ꯈꯪꯗꯦ꯫ ꯕꯨ ꯁꯥꯔꯕꯣ ꯍꯥꯏ꯫ ꯑꯩ ꯈꯪꯕ꯫ ꯑꯗꯨꯒ ꯏꯟꯁꯇꯥꯒ꯭ꯔꯥꯝ ꯈꯥꯎ꯫ ꯑꯣ, ꯑꯩ ꯁꯣꯏꯗꯅ ꯑꯩ ꯐꯣꯂꯣ ꯇꯧꯔꯛꯀꯦꯕꯀꯣ꯫ ꯑꯩꯅ ꯈꯪꯗꯕꯩ ꯑꯣꯏꯔꯝꯕꯁꯨ ꯌꯥꯏꯑꯕꯀꯣ꯫ ꯑꯩꯁꯦ ꯏꯟꯁꯇꯥꯒ꯭ꯔꯥꯝꯒꯨꯝꯕꯁꯨ ꯌꯥꯝ ꯄꯥꯏꯗꯦꯕ, ꯁꯨꯝ ꯊꯥꯏꯅ ꯇꯧꯔꯝꯕꯗꯒꯤꯀꯣ, ꯑꯗꯨꯝ ꯄꯥꯛ ꯄꯥꯛ ꯑꯗꯨꯝ ꯄꯥꯏꯗꯕꯅꯦꯕꯀꯣ꯫ ꯃꯩꯇꯩ ꯃꯥꯜꯂꯦ ꯅꯣꯏꯁꯦ ꯍꯥꯏꯕꯀꯣ, ꯔꯣꯖꯥ ꯍꯩꯁꯅꯥꯝꯅꯀꯣ, ꯃꯩꯇꯩ ꯃꯥꯜꯂꯦ ꯍꯥꯏꯌꯦ꯫ ꯑꯗꯨꯒ ꯔꯣꯖꯤꯇꯥ ꯂꯥꯏꯁ꯭ꯔꯝ, ꯃꯩꯇꯩ ꯏꯁꯩ ꯑꯃ ꯁꯛꯄꯤꯔꯛꯑꯣ ꯏꯕꯨꯡ꯫ ꯑꯩꯁꯦ ꯏꯁꯩꯁꯦ ꯁꯛꯄꯗꯤ ꯍꯩꯇꯕꯅꯦꯕꯀꯣ, ꯑꯗꯨ ꯑꯩ ꯍꯧꯖꯤꯛ ꯁꯛꯂꯛꯑꯒꯦꯕꯀꯣ꯫ ꯀꯔꯝꯕ ꯏꯁꯩ ꯁꯛꯁꯤꯒꯦ? ꯀꯩꯅꯣꯒꯤ, ꯀꯩꯅꯣ, ꯁꯣꯔꯤ ꯁꯦꯟꯖꯝ, ꯏꯌꯥꯝꯕ ꯁꯣꯔꯤ ꯁꯦꯟꯖꯝꯅ ꯁꯛꯄꯒꯤ ꯏꯁꯩꯔꯅꯦ? ꯅꯪꯒꯤ ꯁꯛꯇꯝ ꯅꯨꯡꯁꯤꯕ ꯍꯦꯜꯂꯤ, ꯅꯨꯡꯁꯤꯕꯤ ꯃꯥꯏꯊꯣꯡ ꯎꯅꯤꯡꯕ ꯍꯦꯜꯂꯤ, ꯂꯩꯇꯥꯐꯝ ꯈꯪꯗꯕ ꯑꯣꯏꯔ ꯃꯥꯜꯂꯦ ꯋꯥꯈꯜꯁꯦ, ꯄꯣꯊꯥꯐꯝ ꯈꯪꯗꯕ ꯈꯥꯡꯖꯔꯤ ꯑꯩꯅ꯫ ꯑꯗꯨꯅꯤ ꯏꯆꯤꯟ ꯏꯅꯥꯎ ꯃꯌꯥꯝ ꯀꯣ, ꯏꯌꯥꯝꯕ ꯁꯣꯔꯤ ꯁꯦꯟꯖꯝꯒꯤꯅꯤꯀꯣ ꯑꯗꯨꯗꯣ꯫ ꯆꯞ ꯃꯥꯟꯅꯩꯌꯦ, ꯇꯠꯈ꯭ꯔꯦ꯫ ꯑꯁ, ꯀꯃꯥꯏꯅ ꯇꯠꯂꯤꯅꯣ ꯏꯇꯩꯃ? ꯑꯗꯨꯒꯤ ꯃꯥꯏꯀ꯭ꯔꯣꯐꯣꯟꯗꯣ ꯌꯥꯝ ꯅꯨꯡꯉꯥꯏꯕꯅꯦ꯫ ꯑꯗꯨꯕꯨ ꯏꯇꯩꯃ ꯍꯧꯖꯤꯛꯇꯤꯀꯣ, ꯋꯦꯌꯔꯂꯦꯁꯀꯤꯁꯨ ꯌꯥꯝꯅ ꯑꯐ ꯑꯐꯕ ꯌꯥꯝ ꯊꯣꯛꯑꯕꯅꯦꯕꯀꯣ꯫ ꯑꯩꯁꯨ ꯍꯟꯗꯛꯁꯦ, ꯍꯟꯗꯛꯀꯤ, ꯑꯁꯤ ꯗꯦꯠ ꯀꯌꯥꯅꯣ? ꯍꯟꯗꯛꯀꯤ ꯆꯍꯤ ꯃꯅꯨꯡꯁꯤꯗꯀꯣ, ꯍꯟꯗꯛ ꯊꯥꯁꯤꯒꯤ ꯃꯅꯨꯡꯗ ꯀꯦꯃꯦꯔꯥ ꯁ꯭ꯇꯦꯟ ꯑꯃꯒ, ꯃꯥꯏꯀ꯭ꯔꯣꯐꯣꯟ ꯋꯦꯌꯔꯂꯦꯁ ꯑꯃꯒꯤ, ꯋꯦꯌꯔꯂꯦꯁꯀꯤ ꯑꯃꯒ ꯑꯩ ꯂꯩꯒꯅꯦꯕꯀꯣ꯫ ꯍꯟꯗꯛꯀꯤ ꯊꯥ ꯃꯅꯨꯡꯁꯤꯗ ꯂꯩꯕ ꯉꯝꯕ꯭ꯔꯥ ꯌꯦꯡꯕ ꯇꯥꯔꯦ꯫ ꯔꯣꯁꯤ ꯂꯣꯡꯖꯝ ꯍꯥꯏꯕꯀꯣ, ꯆꯥꯛ ꯆꯥꯔꯦ ꯏꯆꯤꯟ ꯏꯅꯥꯎ꯫ ꯏꯆꯤꯟ ꯏꯅꯥꯎ ꯍꯣꯏꯗꯤ ꯆꯥꯛ ꯆꯥꯔꯕꯣ? ꯑꯩꯗꯤ 799ꯗ ꯀꯛꯑꯦ꯫ ꯑꯣ, ꯑꯗꯨꯃꯥꯏꯅ ꯑꯣꯏꯔꯝꯅꯤꯕ꯫ ꯍꯣꯏ, 6,000 ꯅꯠꯇ꯭ꯔꯁꯨꯀꯣ, 1,000ꯗꯤ ꯍꯦꯟꯕꯅꯦ, 1,600ꯂ꯫ ꯑꯣ, ꯑꯩꯒꯤꯗꯣ ꯏꯇꯩꯃ ꯂꯨꯄꯥ 1,000ꯗꯤ ꯍꯦꯟꯈꯤꯒꯨꯝꯗꯤ ꯇꯧꯕꯅꯦꯕꯀꯣ꯫ 1,000 ꯑꯗꯨꯃꯥꯏꯅꯃꯨꯛꯇꯤ ꯄꯤꯗꯤ ꯄꯤꯈꯤꯕꯅꯦꯕ ꯑꯩꯅ ꯀꯛꯄ ꯃꯇꯝꯗꯣ꯫ ꯁꯄꯅꯥ ꯁꯤ ꯀꯔꯤ ꯂꯝꯗꯒꯤꯅꯣ ꯍꯥꯏꯕꯀꯣ꯫ ꯊꯣꯛꯆꯣꯝ ꯔꯣꯍꯤꯠꯅꯀꯣ, "ꯏꯆꯦ ꯁꯄꯅꯥꯁꯦ ꯀꯔꯤ ꯂꯝꯗꯒꯤꯅꯣ?" ꯍꯥꯏꯌꯦ꯫ ꯍꯥꯏꯕꯤꯈꯣ ꯏꯆꯦ, ꯏꯇꯩꯃ꯫ ꯕꯣꯕꯤ ꯂꯩꯃꯄꯣꯛꯄꯝ ꯁꯨꯃꯥꯏꯅ ꯄꯤꯔꯛꯏꯗꯣ꯫ ꯑꯗꯤ ꯒꯥꯡꯃꯩ ꯍꯥꯏ, ꯑꯁꯤ ꯀꯩꯅꯣ ꯑꯣꯏꯔꯝꯅꯦꯕ꯫ ꯑꯅꯩꯗꯤ ꯑꯣꯏꯔꯝ, ꯁꯣꯏꯅ ꯀꯛꯈ꯭ꯔꯦ꯫ ꯍꯥꯏ ꯍꯥꯏꯗꯣ꯫ ꯑꯔꯤꯁꯅꯣ ꯅꯞ ꯇꯨ ꯊꯥ ꯍꯥꯎ, ꯑꯧ, ꯇꯨꯇꯥꯟ ꯊꯩ꯫ ꯅꯥꯎꯆꯥ ꯅꯤꯡꯊꯧꯗ "ꯆꯥꯛ ꯆꯥꯔꯕ꯭ꯔꯣ ꯗꯗꯥ?" ꯍꯥꯏꯌꯦꯕꯀꯣ꯫ ꯑꯧ, ꯆꯥꯔꯦ ꯏꯆꯤꯟ ꯏꯅꯥꯎ ꯃꯌꯥꯝ꯫ ꯑꯩꯈꯣꯏꯁꯦ ꯉꯁꯤꯁꯦ ꯉꯥ ꯀꯧꯇꯥ ꯊꯣꯡꯕ ꯆꯥꯏ꯫ ꯏꯆꯤꯟ ꯏꯅꯥꯎ ꯃꯌꯥꯝ, ꯑꯩꯒꯤ ꯚꯤꯗꯤꯑꯣ ꯂꯥꯏꯚꯁꯦ ꯆꯞꯄ꯭ꯔꯥ ꯆꯞꯇꯕ꯭ꯔꯥ ꯑꯝꯇ ꯍꯥꯏꯕꯤꯔꯛꯑꯣꯕꯀꯣ꯫ ꯔꯣꯖꯥ ꯍꯩꯁꯅꯥꯝꯅ ꯍꯥꯏꯕꯀꯣ, "ꯎꯇꯤ ꯊꯣꯡꯕ ꯆꯥꯕꯤꯔꯛꯑꯣ" ꯍꯥꯏꯕꯀꯣ꯫ ꯎꯇꯤ ꯊꯣꯡꯕ ꯆꯥꯕꯤꯔꯛꯀꯦ꯫ ꯉꯔꯥꯡꯗꯣ ꯚꯤꯗꯤꯑꯣ ꯅꯝꯒꯗꯕꯗꯣ ꯅꯝꯗ꯭ꯔꯦ, ꯑꯩꯁꯦ ꯌꯥ ꯅꯥꯔꯒ ꯂꯩꯕꯅꯤꯅꯀꯣ꯫ ꯈꯦꯆ꯭ꯔꯤ ꯆꯥꯒꯦ ꯇꯧꯕꯅꯤ ꯉꯔꯥꯡꯗꯣ, ꯆꯥꯗ꯭ꯔꯦ꯫ ꯁꯦꯠ ꯁꯣꯡ ꯑꯃ ꯁꯛꯄꯤꯌꯨ ꯏꯕꯨꯡ꯫ ꯁꯦꯠ ꯁꯣꯡꯁꯦ ꯑꯩꯁꯦ ꯀꯝꯕ ꯁꯛꯁꯤꯒꯦ? ꯈꯅꯥꯎꯁꯤ ꯋꯥ ꯉꯥꯡꯃꯟꯕꯒꯤ ꯌꯥꯗ꯭ꯔꯦ꯫ ꯃꯣꯟꯁꯤꯜꯂꯛꯑꯦ ꯒ꯭ꯔꯦ꯫ ꯁꯦꯠ ꯁꯣꯡꯁꯦ, ꯏꯌꯥꯝꯕ ꯀꯩꯅꯣꯒꯤ ꯁꯛꯀꯦꯀꯣ꯫ ꯀꯩꯕ? ꯏꯌꯥꯝꯕ ꯂꯩꯈꯤꯗꯕꯗꯣ꯫ ꯁꯨꯔꯦꯟ꯫ ꯑꯣ, ꯏꯌꯥꯝꯕ ꯁꯨꯔꯦꯟꯒꯤꯀꯣ ꯏꯁꯩ ꯑꯃ ꯁꯛꯀꯦꯕꯀꯣ꯫ ꯑꯩꯒꯤ ꯑꯣꯏꯅ ꯍꯥꯏꯕꯅꯤꯀꯣ, ꯃꯤ ꯑꯇꯣꯞꯄ ꯁꯦꯠ ꯁꯣꯡꯁꯦ ꯑꯗꯨ ꯁꯦꯠ ꯁꯣꯡ ꯍꯥꯏꯒꯗ꯭ꯔꯅꯦ? ꯀꯥꯏꯅꯕꯒꯤ ꯅꯨꯄꯤꯒꯤꯗꯤ ꯅꯠꯇꯦꯕꯀꯣ꯫ ꯁꯛꯂꯛꯑꯒꯦꯕꯀꯣ꯫ ꯑꯩ ꯅꯣꯛꯇꯤ ꯅꯣꯛꯅꯤꯡꯉꯛꯇꯧꯔꯦ꯫ ꯆꯥꯡꯗꯝꯅꯐꯝ ꯂꯩꯇ꯭ꯔꯕ ꯈ꯭ꯋꯥꯏꯗꯩ ꯇꯥꯡꯕ ꯅꯪꯇꯅꯤ, ꯋꯥꯔꯝ ꯃꯆꯥ ꯀꯌꯥ ꯅꯪꯕꯨ ꯀꯧꯔ ꯄꯣꯊꯥꯖꯩ꯫ ꯆꯥꯡꯗꯝꯅꯐꯝ ꯂꯩꯇ꯭ꯔꯕ ꯈ꯭ꯋꯥꯏꯗꯩ ꯇꯥꯡꯕ ꯅꯪꯇꯅꯤ꯫ ꯋꯥꯔꯝ ꯃꯆꯥ ꯀꯌꯥ ꯅꯪꯕꯨ ꯀꯧꯔ ꯄꯣꯊꯥꯖꯩ꯫ ꯏꯃꯥ, ꯅꯣꯛꯄꯒꯤ ꯏꯃꯣꯖꯤ ꯄꯤꯔꯛꯏꯗꯣ꯫ ꯏꯃꯥ, ꯏꯃꯥ, ꯅꯪꯕꯨ ꯀꯩꯗ ꯂꯣꯠꯄꯒꯦ? ꯅꯨꯡꯁꯤꯕꯤ ꯑꯩꯒꯤ ꯏꯃꯥ, ꯏꯃꯥ꯫ ꯁꯨꯃꯥꯏꯅ ꯂꯩꯒꯦ ꯍꯥꯏꯕꯗꯤ ꯑꯩ ꯏꯁꯩ ꯁꯛꯄ ꯍꯩꯇꯦꯕꯀꯣ, ꯑꯗꯨꯅꯅꯦ꯫ ꯃꯥꯅ ꯁꯛꯂꯤ ꯃꯌꯥꯝꯁꯦ ꯃꯥꯅ ꯄꯥꯝꯕ ꯏꯁꯩ ꯉꯥꯛꯇꯅꯤꯀꯣ꯫ ꯑꯗꯨꯝ ꯑꯩꯅꯀꯣ, ꯇꯥꯕ ꯉꯥꯛꯇ꯫ ꯑꯩꯅ ꯇꯥꯕ ꯏꯁꯩꯒꯨꯝꯕ ꯉꯥꯛꯇꯅꯦꯕ ꯑꯩꯅ ꯁꯛꯏꯁꯦ꯫ ꯑꯣ, ꯆꯥꯅꯤꯡꯕ ꯀꯌꯥ ꯆꯥꯕ ꯐꯪꯗꯦ, ꯁꯦꯠꯅꯤꯡꯕꯁꯨ ꯁꯦꯠꯄ ꯉꯝꯗꯦ꯫ ꯑꯣ, ꯆꯥꯅꯤꯡꯕ ꯀꯌꯥ ꯆꯥꯕ ꯐꯪꯗꯦ, ꯁꯦꯠꯅꯤꯡꯕꯁꯨ ꯁꯦꯠꯄ ꯉꯝꯗꯦ꯫ ꯑꯩꯒꯤ ꯃꯄꯣꯛ ꯁꯦꯝꯕ ꯂꯥꯏ, ꯅꯨꯃꯤꯠ ꯁꯨꯞꯅ ꯇꯥꯡꯉꯨ꯫ ꯇꯣꯛꯑꯁꯦ꯫ ꯑꯗꯨꯒ ꯃꯩ ꯚꯥꯏ ꯃꯤꯅꯨꯟꯊꯣ ꯀꯃꯦꯟ ꯄꯥꯛꯅ ꯄꯥꯕꯝꯃꯒꯦ ꯑꯕꯨꯡꯊꯣ ꯄꯥꯂꯧ ꯗꯨꯠ ꯗꯨꯠ ꯗꯤꯡꯉꯤ ꯊꯣꯡꯀꯤꯎꯏꯅꯦ ꯊꯣꯡꯀꯨꯏ ꯊꯟ ꯀꯥꯃꯩ ꯊꯣꯡꯀꯨ ꯍꯥꯛꯀꯤꯗꯦ꯫ ꯔꯥꯏꯁ ꯀꯤꯡ ꯍꯥꯏꯕꯀꯣ, ꯗꯤꯃꯥꯟ ꯍꯥꯏꯕꯀꯣ, ꯔꯥꯏꯁ ꯀꯤꯡꯅ ꯏꯆꯤꯟ ꯏꯅꯥꯎ ꯗꯤꯃꯥꯟ ꯍꯥꯏꯌꯦ, ꯑꯩ ꯒ꯭ꯌꯥꯟ ꯇꯥꯗ꯭ꯔꯦ ꯃꯥꯅ ꯍꯥꯏꯁꯦꯀꯣ꯫ ꯁꯥꯔꯥꯒꯣꯟꯅ ꯍꯥꯏ, ꯍꯥꯏ ꯆꯥꯔꯕꯣ? ꯑꯧ ꯏꯆꯤꯟ ꯏꯅꯥꯎ ꯃꯌꯥꯝ ꯑꯩ ꯆꯥꯔꯦ꯫ ꯀꯦꯅꯤ ꯍꯩꯁꯅꯥ ꯑꯉꯥꯡ ꯑꯝꯇ ꯌꯦꯡꯖꯒꯦ, ꯀꯩ ꯃꯃꯤꯡ ꯀꯧꯒꯦ ꯍꯥꯏ꯫ ꯅꯊꯣꯏ ꯈꯔ ꯋꯥꯡꯉꯣ꯫ ꯁꯨꯃꯥꯏꯅ ꯇꯧ ꯂꯩꯗꯣ꯫ ꯃꯃꯤꯡꯁꯤ ꯏꯆꯤꯟ ꯏꯅꯥꯎ ꯃꯌꯥꯝ ꯀꯁꯟ ꯒꯥꯏꯔꯨ ꯍꯥꯏꯔꯒ ꯈꯪꯉꯦꯕꯀꯣ꯫ ꯅꯊꯣꯏ ꯈꯔ ꯃꯕꯣꯛꯅ ꯀꯤꯕꯤꯕ ꯑꯗꯨꯃꯥꯏꯅ꯫ ꯔꯣꯖꯤꯇꯥ ꯂꯥꯏꯁ꯭ꯔꯝ ꯍꯥꯏꯕ, ꯑꯩꯅ ꯄꯥꯝꯖꯕ ꯏꯁꯩ ꯁꯛꯄꯤꯔꯛꯑꯦ꯫ ꯍꯥꯏꯅꯤꯡꯉꯥꯏ ꯂꯩꯇꯅ ꯊꯥꯒꯠꯆꯔꯤ ꯏꯆꯤꯟ ꯏꯅꯥꯎꯕꯀꯣ꯫ ꯏꯇꯩꯃꯅ ꯍꯥꯏꯁꯦ, ꯑꯩꯅ ꯀꯛꯄ ꯇꯥꯏꯃꯤꯡꯗꯣ ꯃꯃꯜ ꯍꯣꯡꯊꯔꯝꯃꯦ꯫ ꯑꯣ, ꯑꯗꯨꯃꯥꯏꯅ ꯑꯣꯏꯔꯝꯕꯁꯨ ꯌꯥꯏꯀꯣ꯫ ꯑꯩ ꯄꯣꯔꯣꯝꯄꯥꯠꯇꯒꯤꯅꯦ ꯍꯥꯏꯕꯀꯣ, ꯏꯇꯩꯃꯁꯦ ꯄꯣꯔꯣꯝꯄꯥꯠꯇꯒꯤꯅꯦ, ꯏꯆꯤꯟ ꯏꯅꯥꯎ ꯃꯌꯥꯝ꯫ ꯊꯟ ꯀꯥꯃꯩ ꯆꯞ ꯆꯞꯇꯦ, ꯅꯨꯡꯉꯥꯏ ꯅꯦꯠ ꯉꯁꯤꯗꯤ꯫ ꯍꯥꯏꯅꯤꯡꯉꯥꯏ ꯂꯩꯇꯅ ꯊꯥꯒꯠꯆꯔꯤ ꯉꯁꯤꯁꯦ ꯅꯦꯠ ꯅꯨꯡꯉꯥꯏꯕꯤꯕꯒꯤꯗꯃꯛꯇ꯫ ꯄꯥꯎꯅꯥ ꯀꯣꯟꯁꯝ ꯍꯥꯏꯕꯀꯣ, ꯆꯞꯇꯦ, ꯆꯞꯇꯦ꯫ ꯍꯥꯏꯅꯤꯡꯉꯥꯏ ꯂꯩꯇꯅ ꯊꯥꯒꯠꯆꯔꯤ ꯏꯆꯤꯟ ꯏꯅꯥꯎꯕꯨ꯫ ꯅꯥꯎꯆꯥ ꯅꯤꯡꯊꯧꯖꯥ, ꯑꯃꯨꯛ ꯑꯃꯨꯛ ꯆꯞꯑꯦ ꯍꯥꯏꯕꯀꯣ꯫ ꯑꯣ, ꯏꯆꯤꯟ ꯏꯅꯥꯎ ꯃꯌꯥꯝ, ꯑꯃꯨꯛ ꯑꯃꯨꯛ ꯅꯦꯠ ꯅꯨꯡꯉꯥꯏꯇꯕꯩ ꯑꯣꯏꯔꯝꯕꯁꯨ ꯌꯥꯔꯦꯀꯣ꯫ ꯊꯣꯏꯊꯣꯏꯕ ꯃꯉꯥꯡ, ꯆꯥꯛ ꯆꯥꯔꯕꯣ? ꯑꯧ, ꯆꯥꯔꯦ ꯏꯆꯤꯟ ꯏꯅꯥꯎ ꯃꯌꯥꯝ ꯀꯣ꯫ ꯏꯆꯤꯟ ꯏꯅꯥꯎꯗꯤ ꯆꯥꯔꯕꯣ? ꯍꯧꯖꯤꯛꯀꯤꯁꯨ ꯊꯣꯏꯊꯣꯏꯕ ꯃꯉꯥꯡ ꯍꯥꯏꯕꯅꯦꯕꯀꯣ꯫ RN gaming, ꯁꯛꯂꯛꯑꯣ ꯍꯥꯏꯕꯀꯣ꯫ ꯀꯩ ꯏꯁꯩ ꯁꯛꯑꯣ ꯍꯥꯏꯅꯣ ꯏꯆꯤꯟ ꯏꯅꯥꯎ? ꯍꯥ ꯚꯥꯏ, ꯀꯩ ꯏꯁꯩ ꯁꯛꯂꯛꯑꯣ ꯍꯥꯏꯅꯣ? ꯀꯣꯏꯔꯛꯀꯦ ꯅꯣꯡꯃ ꯅꯣꯏꯗ, ꯀꯩ ꯄꯤꯖꯗꯣꯏꯅꯣ ꯍꯥꯏꯕ ꯔꯣꯖꯥ ꯍꯥꯏꯁꯅꯥꯝꯅ꯫ ꯀꯣꯏꯔꯛꯑꯣ, ꯑꯗꯨꯝ ꯃꯨꯛꯕꯥꯡ ꯇꯧꯃꯤꯟꯅꯔ ꯂꯣꯏꯔꯦ ꯏꯆꯤꯟ ꯏꯅꯥꯎ ꯃꯌꯥꯝ ꯀꯣ꯫ ꯍꯥꯎꯕ ꯍꯥꯎꯇꯕ ꯈꯪꯗ꯭ꯔꯦ, ꯑꯃ ꯍꯦꯛꯇ ꯃꯨꯛꯕꯥꯡ ꯇꯧꯃꯤꯟꯅꯔ ꯂꯣꯏꯔꯦ꯫ ꯆꯥꯛ ꯆꯥꯔꯕꯣ ꯏꯇꯥꯎ? ꯆꯥꯔꯦ ꯏꯆꯤꯟ ꯏꯅꯥꯎ꯫ ꯑꯩꯒꯤ ꯏꯃꯥꯟꯅꯕꯅꯦꯕꯀꯣ, RN gaming ꯍꯥꯏꯁꯦ꯫ ꯁꯄꯅꯥꯁꯤ ꯑꯩꯅꯗꯤ ꯈꯪꯉꯤ ꯍꯥꯏꯕꯀꯣ꯫ ꯄꯨꯏꯂꯥꯎꯅ ꯍꯥꯏꯕꯀꯣ, ꯑꯩꯒꯤ ꯏꯆꯦꯅꯦꯕꯀꯣ꯫ ꯊꯣꯛꯆꯣꯝ ꯔꯣꯍꯤꯠꯅ ꯍꯥꯏꯁꯦ ꯁꯄꯅꯥꯗꯤ ꯑꯩꯅ ꯈꯪꯉꯦꯅ ꯍꯥꯏꯕꯀꯣ꯫ ꯑꯩꯒꯤ ꯏꯆꯦꯅ, ꯖꯦꯟ ꯍꯥꯏꯔꯤꯁꯤꯅ ꯑꯩꯒꯤ ꯏꯆꯦꯅꯦꯕꯀꯣ, ꯑꯄꯨꯏ ꯂꯥꯎꯅ ꯍꯥꯏꯕꯀꯣ꯫ ꯅꯠꯇꯦ, ꯍꯥꯎ ꯁꯥꯎꯇꯦ꯫ ꯅꯅꯥꯏ ꯀꯥꯎꯕ꯫ ꯍꯥꯎ ꯁꯥꯎꯇꯦ꯫ ꯉꯉꯥ ꯑꯝꯇ꯫ ꯍꯥꯎ ꯍꯥꯇꯤ꯫ ꯅꯅꯥꯏ ꯍꯥꯇꯤ꯫ ꯉꯉꯥ ꯇꯧ ꯍꯥꯇꯤ꯫ ꯑꯥꯏ ꯕꯗꯣ ꯅꯝꯕꯝ ꯍꯥꯇꯤ꯫ ꯑꯥꯏ ꯇꯦ ꯍꯧꯕ ꯁꯥꯎꯇꯤ꯫ ꯍꯥꯏ ꯁꯤꯔꯣꯛꯇꯤ ꯀꯣꯡꯒꯤ ꯅꯅꯥꯏ ꯇ꯫ ꯍꯥꯏ꯫ ꯑꯗꯨꯒ ꯂꯥꯡꯂꯦꯟ ꯏꯟꯇꯔꯇꯦꯟ, ꯏꯌꯥꯝꯕꯅꯀꯣ, ꯏꯌꯥꯝꯕ ꯍꯥꯏ, welcome bake ꯏꯌꯥꯝꯕ꯫ ꯁꯪꯂꯥ ꯀ꯭ꯋꯤꯟꯀꯔꯅ ꯍꯥꯏ ꯐ꯭ꯔꯣꯝ ꯅꯥꯒꯥꯂꯦꯟ ꯍꯥꯏꯕꯀꯣ, thank you brother, welcome to my live. ꯅꯅꯥꯎ ꯃꯣꯏꯔꯥꯡꯊꯦꯝ, ꯍꯥꯏ ꯕ꯭ꯔꯣ꯫ ꯀꯤꯡ ꯔꯥꯏꯁ, ꯏꯟꯁꯇꯥꯗ ꯑꯩꯅ ꯃꯦꯁꯦꯖ ꯊꯥꯕꯗ ꯔꯤꯄ꯭ꯂꯥꯏ ꯄꯤꯔꯛꯇꯦ꯫ ꯅꯤꯈꯤꯜ ꯉꯥꯉꯣꯝꯗꯣ꯫ ꯏꯆꯤꯟ ꯏꯅꯥꯎ ꯃꯌꯥꯝ, ꯑꯩ ꯏꯟꯁꯇꯥꯗ ꯃꯦꯁꯦꯖ ꯊꯥꯔꯛꯄ ꯃꯌꯥꯝꯗꯣ ꯑꯩ ꯂꯣꯏꯅ ꯍꯟꯈꯤꯕꯅꯤꯗ꯫ ꯑꯩ ꯀꯔꯝꯕ ꯍꯟꯗꯕ ꯌꯥꯎꯕꯖꯥꯠꯅꯣꯀꯣ꯫ ꯑꯩ ꯍꯣꯔꯦꯟ ꯌꯦꯡꯒꯦꯀꯣ, ꯏꯆꯤꯟ ꯏꯅꯥꯎ ꯃꯌꯥꯝ ꯀꯣ꯫ ꯑꯗꯨꯃꯥꯏꯅ ꯑꯩꯁꯨ ꯒ꯭ꯌꯥꯟ ꯇꯥꯗꯦꯕꯀꯣ, ꯏꯆꯤꯟ ꯏꯅꯥꯎ ꯃꯌꯥꯝ ꯀꯣ꯫ ꯑꯗꯨꯅꯅꯦ ꯏꯆꯤꯟ ꯏꯅꯥꯎ ꯃꯌꯥꯝ ꯁꯥꯎꯒꯅꯨꯕꯀꯣ꯫ ꯑꯩ ꯑꯃ ꯑꯅꯤꯗꯤ ꯊꯥꯔꯛꯄꯗꯣ ꯑꯩꯅ ꯍꯟꯗꯤ ꯍꯟꯈꯤꯕꯅꯤꯀꯣ ꯂꯣꯏꯅꯃꯛ꯫ ꯊꯣꯏꯅꯥꯎ ꯐꯤꯖꯝ, ꯊꯣꯏꯅꯥꯎ ꯍꯥꯏꯀꯣ꯫ ꯀꯩ ꯃꯊꯦꯜ ꯆꯥꯔꯒꯦ ꯍꯥꯏꯕꯀꯣ꯫ ꯏꯆꯤꯟ ꯏꯅꯥꯎ, ꯑꯩꯁꯦ ꯀꯩꯅꯣ ꯆꯥꯏ, ꯉꯥ ꯀꯧꯇꯥꯒ ꯆꯥꯏ ꯉꯁꯤꯁꯦ꯫ ꯂꯥꯡꯂꯦꯟ ꯏꯟꯇꯔꯇꯦꯟ, ꯏꯌꯥꯝꯕꯅ ꯀꯩ ꯌꯦꯟꯁꯥꯡ ꯆꯥꯒꯦ? ꯉꯁꯤꯁꯦ ꯉꯥ ꯀꯧꯇꯥ ꯆꯥꯏꯌꯦ, ꯏꯌꯥꯝꯕ꯫ ꯃꯣꯅꯤꯇꯥꯏꯖ ꯇꯧꯔꯒꯗꯤ ꯚ꯭ꯌꯨꯁꯦ ꯑꯗꯨꯝ ꯀꯥꯈꯠꯂꯛꯄ꯭ꯔꯥ? ꯃꯣꯅꯤꯇꯥꯏꯖ ꯇꯧꯔꯒꯗꯤꯀꯣ, ꯚ꯭ꯌꯨꯁꯦ ꯑꯗꯨꯝ ꯌꯨꯇꯨꯕꯅꯀꯣ, ꯃꯣꯏꯒꯤ ꯄꯥꯔꯠꯅꯔ ꯄ꯭ꯔꯣꯒ꯭ꯔꯥꯝꯗ ꯌꯨꯇꯨꯕꯅ ꯑꯩꯈꯣꯏ, ꯅꯪꯁꯦ ꯌꯨꯇꯨꯕꯀꯤ, ꯏꯇꯩꯃꯁꯦ ꯌꯨꯇꯨꯕꯀꯤ ꯃꯤ ꯑꯣꯏꯈ꯭ꯔꯗꯕꯅꯦꯕꯀꯣ, ꯑꯗꯨꯃꯥꯏꯅ ꯍꯥꯏꯁꯤꯔꯀꯣ꯫ ꯑꯗꯨ ꯃꯇꯝꯗꯗꯤ ꯑꯗꯨꯝ ꯚ꯭ꯌꯨꯁ ꯀꯩꯀꯥꯁꯨ ꯃꯣꯏꯅ ꯔꯤꯀꯣꯃꯦꯟ ꯐꯖꯅ ꯇꯧꯕꯤꯔꯛꯑꯅꯦꯕꯀꯣ, ꯏꯇꯩꯃ꯫ ꯍꯧꯖꯤꯛ ꯐꯥꯎꯒꯤꯗꯤ ꯏꯇꯩꯃꯁꯦ ꯌꯨꯇꯨꯕꯇ ꯃꯣꯅꯤꯇꯥꯏꯖ ꯇꯧꯗ꯭ꯔꯤ ꯐꯥꯎꯗꯤ ꯏꯇꯩꯃꯁꯦ ꯌꯨꯇꯨꯕꯇ ꯖꯣꯏꯟ ꯇꯧꯗ꯭ꯔꯤꯕꯀꯣ꯫ ꯏꯇꯩꯃꯅ ꯌꯨꯇꯨꯕꯇ ꯖꯣꯏꯟ ꯇꯧꯗ꯭ꯔꯤ꯫ ꯏꯇꯩꯃ ꯃꯣꯅꯤꯇꯥꯏꯖ ꯇꯧꯔꯕ ꯃꯇꯨꯡꯗ ꯃꯣꯏꯒꯤ, ꯂꯥꯡꯉꯦ ꯅꯥꯊꯣꯏ꯫ ꯃꯣꯅꯤꯇꯥꯏꯖ ꯇꯧꯔꯕ ꯃꯇꯨꯡꯗ ꯃꯣꯏꯒꯤ ꯄꯥꯔꯠꯅꯔ ꯑꯃ ꯑꯣꯏꯒꯗꯕꯅꯦꯕꯀꯣ꯫ ꯑꯗꯨ ꯃꯇꯝꯗ ꯃꯣꯏꯅ ꯏꯇꯩꯃꯒꯤ ꯚꯤꯗꯤꯑꯣꯗ ꯊꯥꯗꯣꯛꯂꯛꯀꯗꯕꯅꯦꯕꯀꯣ꯫ ꯇꯨ, ꯇꯨ, ꯗꯗꯥꯏ ꯁꯥꯕꯅꯤꯁꯦ꯫ ꯅꯅꯥꯏ ꯍꯥꯇꯤ꯫ ꯑꯗꯨ ꯁꯥꯗꯤ ꯀ ꯖꯥꯇꯤ ꯅꯅꯥꯏ ꯌꯥꯎꯕꯝꯅꯤ ꯅꯪ ꯇ꯫ ꯅꯅꯥꯏ ꯍꯥꯇꯤ꯫ ꯑꯩꯗꯤ ꯍꯧ ꯍꯥꯇꯤ꯫ ꯑꯩꯗꯤ ꯍꯧ ꯍꯥꯇꯤ꯫ ꯍꯧꯏꯇꯦ, ꯍꯧꯏꯇꯦ꯫ ꯁꯩꯊꯣ ꯀꯁꯟ ꯂꯠ ꯁꯥꯗꯤꯡꯉꯦ ꯊꯦ, ꯁꯥꯗꯤꯡ ꯊꯦ ꯖꯦꯅꯦ꯫ ꯊꯣꯡꯀꯨ ꯍꯛꯇꯦ꯫ ꯑꯗꯨꯒ ꯊꯟ ꯀꯥꯃꯩꯅ ꯄꯣꯛ ꯈꯦꯆ꯭ꯔꯤꯒ ꯆꯥꯊꯔꯒꯦ ꯉꯁꯤꯗꯤ꯫ ꯍꯥꯎꯔꯅꯤꯍꯦ ꯏꯆꯤꯟ ꯏꯅꯥꯎ ꯃꯌꯥꯝ꯫ ꯃꯥꯒꯤ ꯏꯆꯤꯟ ꯏꯅꯥꯎꯁꯦ ꯀꯤꯡ ꯔꯥꯏꯁꯁꯦ ꯄꯣꯛ ꯈꯦꯆ꯭ꯔꯤ ꯆꯥꯅꯤ ꯍꯥꯏꯕꯀꯣ꯫ ꯌꯥꯝ ꯍꯥꯎꯅꯤ꯫ ꯑꯩꯁꯨ ꯆꯥꯕ ꯌꯥꯎꯅꯤꯡꯉꯦ꯫ ꯌꯥ ꯅꯥꯕꯅꯤꯅ ꯎꯄꯥꯏ ꯂꯩꯇ꯭ꯔꯦ꯫ ꯂꯥꯡꯂꯦꯟ ꯏꯟꯇꯔꯇꯦꯟ ꯍꯥꯏ꯫ ꯍꯥꯏ ꯏꯌꯥꯝꯕ, ꯆꯥꯛ ꯆꯥꯔꯕꯣ? ꯉꯁꯤꯗꯤ ꯁꯨꯇꯤꯡ ꯆꯠꯇ꯭ꯔꯕꯣ ꯏꯌꯥꯝꯕ? ꯅꯥꯎꯕ ꯅꯣꯡ, ꯅꯣꯡꯃꯥꯏꯊꯦꯝ꯫ ꯍꯥꯏ ꯏꯆꯤꯟ ꯏꯅꯥꯎ꯫ ꯏꯇꯥꯎ, ꯅꯪꯒꯤ ꯌꯨꯝꯅꯥꯛꯁꯦ ꯀꯩꯅꯣ? ꯏꯆꯤꯟ ꯏꯅꯥꯎ, ꯑꯩꯈꯣꯏ ꯌꯨꯝꯅꯥꯛꯁꯦ ꯀꯩꯅꯣꯅꯦꯕꯀꯣ꯫ ꯑꯩꯁꯦ ꯀꯥꯃꯩ ꯍꯥꯏꯕꯗꯣ ꯑꯗꯨꯅꯦꯕꯀꯣ, ꯀꯥꯃꯩ ꯁꯥꯒꯩ꯫ ꯉꯁꯤꯗꯤ ꯖꯦꯟꯖꯦꯟꯒꯤ ꯂꯥꯏꯚ ꯌꯦꯡꯕ ꯐꯪꯉꯦ꯫ ꯅꯌꯥꯝꯕ ꯌꯥꯝ ꯅꯨꯡꯉꯥꯏ꯫ ꯍꯥꯏꯅꯤꯡꯉꯥꯏ ꯂꯩꯇꯅ ꯊꯥꯒꯠꯆꯔꯤ ꯏꯌꯥꯝꯕꯕꯨꯀꯣ꯫ ꯏꯌꯥꯝꯕ ꯉꯁꯤꯗꯤ ꯁꯨꯇꯤꯡ ꯆꯠꯇ꯭ꯔꯕꯣ? ꯔꯣꯖꯤꯇꯥ ꯂꯥꯏꯁ꯭ꯔꯝ, ꯏꯆꯦꯕꯨ ꯂꯨꯅ ꯇꯧꯕꯤꯌꯨꯀꯣ, ꯅꯨꯄꯤ ꯑꯣꯏꯕꯤꯒꯤ ꯃꯄꯨꯔꯣꯏꯕꯅ ꯂꯨꯅ ꯆꯥꯟꯅ ꯇꯧꯕꯤꯕ ꯑꯗꯨ ꯈꯛꯇꯅꯤ꯫ ꯃꯥꯅꯦꯕꯀꯣ, ꯏꯆꯤꯟ ꯏꯅꯥꯎ ꯃꯌꯥꯝ ꯀꯣ꯫ ꯍꯥꯏꯅꯤꯡꯉꯥꯏ ꯂꯩꯇꯅ ꯊꯥꯒꯠꯆꯔꯤ꯫ ꯁꯦ, ꯑꯩꯅ, ꯁꯦ, ꯀꯦꯔꯤꯝ, ꯑꯁꯤꯗ ꯅꯪꯁꯨ ꯋꯥ ꯍꯥꯏꯌꯨꯅꯦ, ꯑꯩ ꯉꯥꯛꯇ ꯍꯥꯏꯔꯦ, ꯈꯅꯥꯎ ꯂꯣꯏ ꯀꯪꯉꯦ꯫ ꯑꯩꯅꯀꯣ, ꯏꯆꯦꯕꯨ ꯂꯨꯅ ꯇꯧꯕꯤꯌꯨꯀꯣ ꯍꯥꯏꯕꯀꯣ꯫ ꯔꯣꯖꯤꯇꯥ ꯂꯥꯏꯁ꯭ꯔꯝꯅ ꯍꯥꯏꯔꯤꯁꯦ, ꯏꯆꯦꯕꯨ ꯂꯨꯅ ꯇꯧꯕꯤꯌꯨꯀꯣ, ꯅꯨꯄꯤ ꯑꯣꯏꯕꯤꯒꯤꯗꯤ ꯃꯄꯨꯔꯣꯏꯕꯅ ꯂꯨꯅ ꯆꯥꯟꯅ ꯇꯧꯕꯤꯕꯗꯨ ꯈꯛꯇꯅꯤ ꯍꯥꯏꯕ꯫ ꯍꯥꯏꯌꯣ ꯅꯪ, ꯑꯩꯅ ꯂꯨ ꯇꯧꯕ꯭ꯔꯥ ꯇꯧꯗꯕ꯭ꯔꯥ? ꯇꯧꯕꯤꯌꯦ ꯂꯨꯅ꯫ ꯍꯥꯏꯌꯣ ꯈꯔ꯫ ꯁꯤ ꯍꯥꯏꯁꯤꯗꯤ ꯌꯥꯝ ꯂꯨꯅ ꯇꯧꯕꯤꯌꯦꯕ꯫ ꯑꯣ, ꯑꯗꯨꯗꯒꯤꯗꯤ? ꯍꯥ? ꯑꯗꯨꯗ, ꯑꯗꯨ ꯈꯛꯇ ꯍꯥꯏꯗꯣꯏꯕ? ꯌꯥꯝꯅ ꯂꯨꯅ ꯇꯧꯕꯤꯌꯦ ꯑꯗꯨ ꯈꯛꯇ? ꯍꯥꯏꯗꯤ, ꯑꯩꯅ ꯑꯗꯨꯝ ꯑꯄꯥꯝꯕ ꯈꯨꯗꯤꯡꯁꯨꯀꯣ, ꯃꯥꯅ ꯑꯗꯨꯝ ꯊꯨꯡꯍꯟꯕꯤꯌꯦ ꯍꯥꯏꯇꯥꯔꯦ꯫ ꯑꯇꯣꯞꯄꯗꯤ ꯍꯥꯏꯌꯣ, ꯑꯇꯣꯞꯄ꯫ ꯁꯤ ꯍꯥꯏ ꯂꯣꯏꯔꯒꯦ, ꯀꯃꯥꯏ ꯍꯥꯏ ꯈꯪꯗꯦ꯫ ꯑꯩ ꯏꯆꯤꯟ ꯏꯅꯥꯎ ꯃꯌꯥꯝ ꯀꯣ, ꯑꯅꯤꯡ ꯒꯥꯏꯔꯤꯝꯇꯣꯏ ꯑꯣꯔꯤꯖꯤꯅꯦꯜ ꯊꯧꯔꯝ ꯃꯩꯗ꯫ ꯑꯣ, ꯁꯦ ꯍꯥꯏꯌꯨꯁꯦ, ꯅꯪꯉꯣꯟꯗ ꯍꯪꯉꯗꯤ ꯅꯪ ꯍꯥꯏꯌꯣꯕ꯫ ꯑꯗꯨꯝ ꯂꯝꯁꯦꯡꯃꯩꯖꯥ, ꯀꯩꯈꯨ, ꯑꯄꯥ ꯑꯔꯝꯃꯩꯗꯨꯅꯤ, ꯀꯩꯈꯨ ꯑꯣꯏꯅ꯫ ꯀꯩꯈꯨꯗ꯫ ꯃꯥꯒꯤ ꯂꯝ ꯑꯁꯦꯡꯕꯁꯤ ꯏꯆꯤꯟ ꯏꯅꯥꯎ ꯃꯌꯥꯝ ꯀꯩꯈꯨꯗꯒꯤꯅꯦꯕꯀꯣ꯫ ꯉꯁꯤꯗꯤ ꯁꯨꯇꯤꯡ ꯆꯠꯇ꯭ꯔꯦ ꯍꯥꯏꯌꯦ꯫ ꯅꯣꯡ ꯇꯥꯕ꯭ꯔꯣ ꯏꯌꯥꯝꯕ? ꯏꯌꯥꯝꯕ ꯍꯣꯏꯔꯣꯝꯗ? ꯁꯍꯥꯗꯠ ꯐꯦꯛ ꯍꯥꯏꯕꯀꯣ꯫ ꯀꯩ ꯍꯥꯏꯕ, ꯀꯩ ꯀꯧꯒ ꯍꯥꯏꯕ, ꯀꯩꯗꯧꯔꯤꯒꯦ ꯍꯥꯏꯕ ꯑꯣꯏꯔꯝꯅꯤꯀꯣ꯫ ꯏꯆꯤꯟ ꯏꯅꯥꯎ ꯃꯌꯥꯝ, ꯑꯩꯁꯦ ꯍꯧꯖꯤꯛꯁꯦ ꯂꯥꯏꯚ ꯊꯥꯔꯤꯕꯀꯣ꯫ ꯑꯗꯨꯒ ꯀꯤꯡ ꯔꯥꯏꯁꯅ ꯍꯥꯏꯁꯦ ꯀꯥꯃꯩ ꯍꯥꯏꯔꯣ? ꯑꯧ, ꯃꯥꯅꯦ, ꯀꯥꯃꯩ, ꯀꯥꯃꯩ ꯍꯥꯏꯕꯀꯣ꯫ KAMEI ꯈꯛꯇꯅꯦꯕꯀꯣ, ꯗꯕꯜ M ꯅꯠꯇꯦ꯫ ꯌꯦꯛꯇꯤ ꯈꯪꯕꯔꯣ ꯏꯇꯥꯎꯁꯦ? ꯌꯦꯛ ꯍꯥꯏꯁꯦ ꯀꯔꯝꯕ ꯑꯣꯏꯗꯣꯏꯅꯣ ꯁꯤꯅꯣ? ꯃꯩꯇꯩꯂꯣꯟꯗꯗꯤ ꯈꯪꯗꯦ, ꯃꯩꯇꯩꯂꯣꯟꯗꯁꯨ ꯂꯩꯔꯝꯅꯤ꯫ ꯃꯩꯇꯩꯂꯣꯟꯗꯁꯨ ꯂꯨꯋꯥꯡ ꯀꯩꯅꯣ ꯌꯥꯝ ꯂꯩꯕꯗꯥꯏ ꯑꯗꯨꯃꯥꯏꯅ? ꯂꯩ꯫ ꯀꯩꯀꯩ ꯅꯪ ꯈꯪꯕ꯭ꯔꯣ? ꯈꯪꯗꯦꯕ꯫ ꯑꯗꯨ ꯈꯪꯗꯤ ꯈꯪꯒ ꯁꯤ ꯀꯥꯃꯩꯅ ꯁꯨꯃꯥꯏꯅ ꯍꯥꯏꯕꯅꯤ ꯃꯩꯇꯩꯂꯣꯟꯗ ꯍꯥꯏꯕꯗꯤ ꯈꯪꯗꯦꯕ꯫ ꯂꯨꯋꯥꯡꯗꯤ ꯒꯥꯡꯃꯩꯅꯦꯅ꯫ ꯑꯗꯨ ꯂꯩꯔꯝꯅꯤ, ꯑꯗꯨ ꯈꯪꯗꯦꯕ ꯀꯥꯃꯩ꯫ ꯀꯩꯀꯩ ꯂꯩꯒꯦ ꯑꯗꯣ ꯍꯥꯏꯔꯛꯑꯣ, ꯂꯨꯋꯥꯡꯒ ꯀꯩꯀꯩ ꯂꯩꯒꯦ? ꯈꯪꯗꯦ, ꯌꯥꯝ ꯂꯩꯕꯅꯤꯗ꯫ RKꯒ ꯀꯩ ꯀꯩꯒ ꯂꯩꯔꯤꯗꯤ ꯌꯥꯝꯅ ꯃꯩꯇꯩꯒꯤ꯫ ꯑꯣ, ꯑꯗꯨꯗꯤ ꯈꯪꯗ꯭ꯔꯦ ꯏꯆꯤꯟ ꯏꯅꯥꯎ꯫ ꯇꯥꯏꯌꯦ ꯍꯥꯏꯌꯣ꯫ ꯏꯌꯥꯝꯕꯒꯤ ꯀꯩꯅꯣꯒꯤ, ꯏꯌꯥꯝꯕꯒꯤ ꯐꯤꯂꯝ ꯑꯃꯗꯣ ꯀꯩ ꯍꯥꯏꯕ ꯏꯌꯥꯝꯕ? ꯀꯩꯕ? ꯅꯪ ꯅꯍꯥꯟ ꯍꯥꯏꯔꯝꯕꯗꯣ? ꯁꯨꯒꯔ ꯗꯦꯗꯤꯒꯤꯗꯣ, ꯑꯗꯨꯒꯤ ꯐꯤꯂꯝꯗꯣ ꯊꯥꯗꯣꯛꯈ꯭ꯔꯕꯣ? ꯍꯤꯡꯍꯥꯠ ꯀꯥꯃꯩ ꯍꯥꯏꯕ, ꯍꯥꯏ ꯍꯥꯏꯕꯀꯣ꯫ ꯑꯁꯥꯁꯤꯟ ꯕꯣꯏ, ꯑꯦꯁꯥꯁꯤꯟ ꯕꯣꯏ, ꯔꯣꯡꯂꯠ ꯔꯨꯏ ꯀꯤꯡ ꯒꯥꯏ ꯆꯨꯏꯗꯤ ꯍꯥꯏ꯫ ꯊꯣꯡꯀꯨ ꯍꯥꯛꯇꯤꯗꯦ ꯀꯥꯃꯩꯒꯤ ꯃꯉꯥꯡ ꯑꯣꯏꯕꯅꯦ꯫ ꯑꯣ, ꯀꯥꯃꯩꯁꯦ ꯃꯉꯥꯡ ꯑꯣꯏꯕꯅꯦꯕꯀꯣ꯫ ꯑꯣ, ꯑꯗꯨꯃꯥꯏꯅ ꯑꯣꯏꯔꯝꯕꯁꯨ ꯌꯥꯏ꯫ ꯃꯣꯏ ꯂꯨꯋꯥꯡ, ꯃꯉꯥꯡ, ꯀꯩꯀꯩꯅꯣ ꯑꯗꯨꯃꯥꯏꯅ ꯂꯩꯕꯅꯦ꯫ ꯑꯩꯁꯨ ꯑꯗꯨꯃꯥꯏ ꯌꯧꯅꯃꯛꯇꯤ ꯈꯪꯗ꯭ꯔꯦ ꯏꯆꯤꯟ ꯏꯅꯥꯎꯀꯣ꯫ ꯃꯉꯥꯡꯅꯦ ꯍꯥꯏꯕꯀꯣ꯫ ꯑꯩꯒꯤ ꯏꯆꯦꯅ ꯍꯥꯏꯁꯦ ꯃꯉꯥꯡꯅꯦ ꯍꯥꯏꯕꯀꯣ꯫ ꯆꯦ ꯒꯥꯏꯔꯤꯝꯒꯤ ꯃꯆꯤꯟ ꯃꯅꯥꯎ ꯀꯌꯥꯅꯣ ꯍꯥꯏꯕꯁꯦ꯫ ꯀꯔꯤ ꯍꯥꯏꯌꯣ? ꯍꯥꯏꯌꯣ, ꯅꯪꯒꯤ ꯅꯆꯤꯟ ꯃꯅꯥꯎ ꯀꯌꯥꯅꯣ? ꯑꯩꯒꯤ ꯏꯆꯤꯟ ꯏꯅꯥꯎꯁꯦ ꯑꯍꯨꯝꯅꯦꯕ꯫ ꯑꯩꯅ ꯑꯍꯟ꯫ ꯅꯨꯄꯤ ꯑꯩ ꯏꯇꯣꯝꯇꯅꯦ, ꯅꯨꯄꯥ ꯑꯅꯤ ꯑꯩꯒꯤ ꯃꯈꯥꯗꯀꯣ꯫ ꯑꯍꯨꯝꯅꯦ꯫ ꯏꯅꯥꯎꯄꯥ ꯑꯅꯤꯒ ꯑꯩꯒ꯫ ꯑꯣ꯫ ꯌꯦꯛꯁꯦ ꯍꯥꯏꯕꯀꯣ꯫ ꯑꯩꯒꯤ ꯏꯆꯦ ꯍꯥꯏꯁꯦ ꯌꯦꯛꯁꯦ ꯍꯥꯏꯕꯅꯦꯕ꯫ ꯌꯦꯛꯁꯦ꯫ ꯑꯅꯤꯡ ꯒꯥꯏꯔꯤꯝ ꯇ ꯔꯣꯡꯃꯩꯂꯠ ꯂꯣꯡꯃꯩꯔꯨ ꯁꯣꯅꯣ꯫ ꯑꯩꯈꯣꯏ ꯀꯕꯨꯏ ꯏꯁꯩ ꯁꯛꯑꯣ ꯑꯃ ꯍꯥꯏꯌꯦ, ꯁꯛꯑꯣ꯫ ꯁꯦ꯫ ꯁꯛꯄ ꯍꯩꯇꯦꯗ꯫ ꯏꯆꯤꯟ ꯏꯅꯥꯎ ꯃꯌꯥꯝꯒꯤ ꯏꯟꯇꯔꯇꯦꯟꯃꯦꯟ ꯍꯧꯖꯤꯛ ꯇꯧꯍꯟꯒꯅꯤ꯫ ꯃꯗꯨꯒꯨꯝꯂꯕ ꯃꯃꯤꯡ ꯂꯩꯔꯕ ꯏꯁꯩ ꯐꯥꯎꯔꯕꯤ, ꯃꯗꯨꯒꯨꯝꯂꯕꯤ ꯃꯤꯁ ꯒꯥꯏꯔꯤꯝ꯫ ꯁꯛꯄꯤꯔꯣ ꯑꯃ꯫ ꯈꯪꯗꯦꯗ꯫ ꯔꯣꯡꯃꯩ ꯄꯥꯛ ꯁꯣꯟꯅ ꯃꯪꯅꯨ꯫ ꯍꯥꯏꯀꯣ, ꯍꯥꯏꯀꯣ, ꯁꯣꯟꯅ ꯀ꯫ ꯍꯥ? ꯁꯣꯟꯅ꯫ ꯇꯦꯝ ꯁꯣꯟ ꯁꯣꯟ꯫ ꯁꯤꯅꯨ ꯃꯥꯏꯀ꯭ꯔꯣꯐꯣꯟ ꯄꯥꯏꯌꯣ꯫ ꯈꯣꯟꯅꯨ ꯇꯥꯅ꯫ ꯈꯔ ꯂꯩꯅꯤ ꯇꯨꯕꯤꯗꯨ ꯁꯣꯟ ꯁꯣꯟ꯫ ꯃꯗꯨꯒꯨꯝꯂꯕꯤ꯫ ꯈꯣꯟꯅꯨ ꯍꯦ꯫ ꯊ꯭ꯔꯤ꯫ ꯁꯣꯟ ꯊꯥ ꯈꯣꯟꯅꯨꯅ꯫ ꯍꯥꯎ ꯃꯨꯂꯤ ꯁꯄꯥ꯫ ꯃꯗꯨꯒꯨꯝꯂꯕꯤ꯫ ꯃꯌꯥꯝꯅ ꯃꯍꯥꯛꯀꯤ ꯈꯣꯟꯖꯦꯜꯗꯕꯨ ꯉꯥꯏꯗꯅ ꯈꯧꯔꯥꯡꯅ ꯂꯩꯔꯕꯤ꯫ ꯁꯛꯄꯤꯔꯛꯑꯣ, ꯁꯛꯄꯤꯔꯛꯑꯣ ꯏꯁꯩꯗꯣ, ꯃꯌꯥꯝꯅ ꯈꯧꯔꯥꯡꯅ ꯉꯥꯏꯔꯒ ꯂꯩꯔꯦ꯫ ꯒꯥꯟꯕꯝ ꯃꯩꯕꯨꯅꯩ ꯀꯥꯟꯆꯣꯡꯅꯔꯨꯏ꯫ ꯑꯗꯨꯃꯥꯏꯅꯒ ꯁꯛꯎꯅꯦ꯫ ꯅꯩꯅꯤ ꯄꯦꯟꯅ ꯎꯒꯅꯤꯗ꯫ ꯁꯛꯑꯣ, ꯁꯛꯑꯣ, ꯃꯤ ꯁꯣꯝꯗ ꯉꯥꯏ ꯂꯩꯔꯦ꯫ ꯑꯔꯤ ꯃꯆꯤꯟꯅ ꯖꯤꯟ ꯃꯩ ꯈꯠꯅꯥꯏ ꯑꯅꯤꯎ ꯄꯝꯈꯥ꯫ ꯃꯇꯦꯛ ꯀꯟꯅ ꯁꯣꯟꯗꯦ꯫ ꯑꯥꯏꯔꯤꯅ ꯍꯥꯏꯕꯁꯦ꯫ ꯁꯣꯟꯁꯤꯅꯦ, ꯁꯣꯟꯁꯤꯅꯦ꯫ ꯑꯥꯏꯔꯤꯅ ꯅꯤꯡꯂꯧ ꯃꯩꯇꯣ ꯅꯪꯇꯅꯗꯦ꯫ ꯏꯃꯥꯏ ꯄꯦꯝꯃ, ꯍꯩꯍꯦ, ꯍꯩꯅꯦ, ꯍꯩꯅꯦ꯫ ꯀꯨꯝꯔꯤ ꯇꯤꯡꯀꯥꯎ꯫ ꯈꯪꯗ꯭ꯔꯦ, ꯍꯩꯇ꯭ꯔꯦ꯫ ꯑꯁ, ꯑꯩ ꯁꯛꯀꯦꯅꯦ꯫ ꯃꯌꯥꯝ, ꯑꯩ ꯁꯛꯀꯦꯅꯦ꯫ ꯀꯔꯝ ꯀꯔꯝꯕ ꯏꯁꯩꯅꯣ ꯍꯥꯏꯔꯛꯎꯅꯦ, ꯑꯩ ꯁꯛꯊꯒꯦꯅꯦ꯫ ꯑꯩ ꯁꯛꯄꯅ ꯈꯔ ꯃꯑꯣꯡ ꯇꯥꯗꯧ ꯃꯥꯜꯂꯦ꯫ ꯃꯥ ꯍꯩꯇꯦꯕ꯫ ꯍꯧꯖꯤꯛꯀꯤ ꯐꯖ ꯐꯖꯅ ꯁꯛꯑꯛꯀꯦ꯫ ꯑꯩꯈꯣꯏ ꯌꯦꯛꯁꯦ ꯃꯉꯥꯡꯅꯦ ꯍꯥꯏꯕꯅꯤ ꯍꯥꯏꯕꯀꯣ꯫ ꯑꯩꯈꯣꯏ ꯏꯆꯦꯅ ꯍꯥꯏꯁꯦ, ꯑꯩꯈꯣꯏꯁꯦ ꯃꯉꯥꯡꯅꯦꯕꯀꯣ, ꯏꯆꯤꯟ ꯏꯅꯥꯎ ꯃꯌꯥꯝ꯫ ꯑꯩꯈꯣꯏ ꯂꯣꯟꯗꯅ ꯀꯥꯃꯩꯀꯣ꯫ ꯑꯩꯈꯣꯏꯒꯤ, ꯉꯥꯏꯈꯣ, ꯑꯥꯗ ꯌꯧꯈ꯭ꯔꯦ ꯇꯨ꯫ ꯒ꯭ꯌꯥꯟ ꯃꯥꯟ ꯇꯥꯍꯧꯗ꯭ꯔꯦ ꯌꯦꯛꯁꯦ꯫ ꯁꯨꯒꯔ ꯗꯦꯗꯤ ꯁꯨꯇꯤꯡ ꯀꯟꯅ ꯇꯧꯔꯤꯌꯦ꯫ ꯀꯟꯅ ꯇꯧꯔꯤ, ꯂꯣꯏꯗ꯭ꯔꯤ ꯍꯥꯏꯕꯀꯣ꯫ ꯑꯣ, ꯂꯣꯏꯕ ꯃꯇꯝꯗ ꯐꯖꯅ ꯌꯦꯡꯉꯒꯦꯀꯣ꯫ ꯌꯦꯁ, ꯂꯨ ꯁꯣꯟꯆꯣꯏꯗꯤꯡꯉꯦ ꯍꯥꯏꯅ ꯏꯟꯗꯤꯖꯤꯅꯁ ꯑꯣꯏꯕ ꯑꯩꯈꯣꯏꯒꯤ ꯀꯟꯅ ꯊꯤꯖꯤꯜꯂꯤ꯫ ꯑꯩꯈꯣꯏ ꯌꯦꯛꯁꯨ ꯉꯥꯡꯅꯤ ꯍꯥꯏꯕꯀꯣ꯫ ꯑꯩꯈꯣꯏꯒꯤ ꯑꯉꯣꯝꯁꯦ, ꯑꯉꯣꯝ ꯁꯥꯒꯩꯗꯤ ꯂꯨꯋꯥꯡꯅꯦ, ꯂꯨꯋꯥꯡ ꯑꯣꯏ ꯍꯥꯏꯕꯀꯣ꯫ ꯊꯟ ꯀꯥꯃꯩ, ꯃꯩꯖꯛ ꯍꯛꯕꯝ ꯗꯤꯡꯉꯦ ꯑꯅꯤꯡꯗꯣ꯫ ꯑꯗꯨꯒ ꯀꯤꯡ ꯔꯥꯏꯁ, ꯑꯩꯈꯣꯏꯒꯤ ꯉꯥꯉꯣꯝꯗꯤ ꯌꯦꯛ ꯑꯅꯤ ꯁꯨꯏ, ꯂꯨꯋꯥꯡꯒ ꯃꯣꯏꯔꯥꯡꯒ꯫ ꯕ꯭ꯔꯣꯀꯟ ꯍꯥꯔꯠꯅ ꯍꯥꯏꯌꯦꯕꯀꯣ, ꯍꯥꯏ ꯍꯥꯏꯕꯀꯣ꯫ ꯊꯟ ꯀꯥꯃꯩ, ꯔꯣꯡꯃꯩ ꯂꯨ 5 ꯂꯧ ꯁꯣꯅꯣ꯫ ꯉꯥꯟꯊꯣꯏ ꯈꯨꯃꯨ ꯈꯨꯆꯝ ꯍꯥꯏꯔ ꯀꯗꯥꯏꯗꯒꯤꯅꯣ ꯍꯥꯏꯕꯀꯣ꯫ ꯑꯩꯈꯣꯏꯁꯦ ꯂꯩꯁꯥꯡꯈꯣꯡꯗꯒꯤꯅꯤ, ꯏꯆꯤꯟ ꯏꯅꯥꯎ ꯃꯌꯥꯝ ꯀꯣ꯫ ꯁꯦ, ꯅꯪ ꯁꯨꯃꯥꯏꯅ ꯑꯝꯇ ꯄꯥꯏꯔꯝꯃꯣ꯫ ꯅꯪ ꯀꯥꯏ ꯆꯠꯇꯣꯏꯕ? ꯑꯗꯨꯗ ꯀꯃꯦꯟꯗꯣ ꯑꯗꯨꯃꯥꯏꯅ ꯄꯥꯔꯝꯃꯣ꯫ ꯑꯩ ꯑꯃꯨꯛ ꯂꯥꯛꯀꯦꯕ꯫ ꯅꯪ ꯂꯥꯛꯑꯀꯥꯟꯗꯀꯣ꯫ ꯑꯗꯨꯃꯥꯏꯅ ꯄꯥꯏꯔꯣ, ꯃꯨꯠꯀꯅꯤꯌꯦ, ꯑꯗꯨꯝ ꯎꯍꯜꯂꯣ꯫ ꯀꯥꯟꯅꯗꯦ꯫ ꯑꯜꯂꯣ, ꯍꯥꯏꯒꯨꯝ ꯈꯣꯟꯗꯦ ꯅꯪ ꯀꯨꯝ ꯖꯥꯎ ꯁꯥꯕꯁꯤ꯫ ꯌꯥꯎꯅ꯫ ꯃꯌꯥꯝ ꯃꯥ ꯀꯥꯏ ꯆꯠꯇꯣꯏꯅꯣ ꯈꯪꯗꯦ, ꯊꯣꯛꯄ ꯆꯠꯈꯤ꯫ ꯒꯪꯗꯣꯡꯗꯨꯅ꯫ ꯅꯄꯣꯡ ꯆꯥ? ꯅꯄꯣꯡ? ꯍꯥꯎꯇꯤꯗꯦ? ꯄꯄꯩꯔꯥ? ꯍꯣ, ꯖꯥꯎ ꯆꯥ꯫ ꯍꯥꯏ ꯃꯌꯥꯝ ꯇꯥꯎ꯫ ꯀꯦꯛ ꯆꯤ ꯂꯧꯗꯦ? ꯅꯪꯅ ꯗꯤꯡ ꯆꯤ ꯂꯧꯗꯦ? ꯅꯪꯅ ꯗꯤꯡ ꯆꯤ꯫ ꯈꯣꯠꯇ ꯀꯨꯝ ꯗꯤꯡ ꯗꯨꯅ꯫ ꯁꯥꯔ ꯑꯗꯨꯅ ꯇꯦꯕꯨꯏꯅ ꯄꯣꯡ ꯗꯨꯅꯀꯣ꯫ ꯇꯦꯕꯨꯏꯅ ꯄꯣꯡ ꯇꯥ꯫ ꯀꯨꯝ ꯖꯤꯛ ꯃꯂꯥꯎ ꯊꯣꯛꯄꯒꯤ ꯁꯥ꯫ ꯃꯤꯍꯥ ꯑꯥꯖꯤ ꯃꯤꯍꯥ ꯅꯥꯔꯥꯡ ꯊꯤ ꯍꯥꯎꯇꯅꯤ ꯑꯥꯖꯤ꯫ ꯂꯥꯛꯑꯦ, ꯂꯥꯛꯑꯦ, ꯑꯗꯨꯅ ꯇꯦꯞꯁꯨ ꯊꯧ ꯄꯥꯏꯖꯥ꯫ ꯑꯩ ꯑꯃꯨꯛ ꯀꯥꯏ ꯅꯥꯛ ꯄꯥꯏꯗꯦ, ꯄꯥꯏꯗ꯫ ꯀꯗꯥꯏꯗꯒꯤꯅꯣ ꯍꯥꯏꯕꯀꯣ, ꯑꯣ ꯍꯥꯏꯕꯀꯣ꯫ ꯂꯨꯝ ꯂꯧꯋꯣ, ꯂꯨꯝ ꯂꯧꯋꯣ, ꯁꯥꯃꯩ ꯂꯨꯇꯣꯏ꯫ ꯅꯃꯪ ꯇꯨꯡ ꯄꯔꯤ ꯊꯦ ꯍꯥꯝꯗꯤ ꯈꯪꯅꯦ꯫ ꯅꯦ꯫ ꯑꯩ ꯁꯣꯟꯊꯥꯏ ꯃꯤ ꯃꯩꯔꯨꯗꯤ ꯊꯣ꯫ ꯒꯩꯕ꯫ ꯒꯩ ꯉꯥ ꯁꯣꯟꯊꯥꯏꯕ꯫ ꯍꯦꯛ ꯁꯣꯜꯂꯁꯤ꯫ ꯃꯇꯦꯛ ꯑꯃ ꯁꯣꯜꯂꯣ꯫ ꯑꯩꯒꯤ ꯅꯨꯄꯤ ꯁꯛꯍꯟꯒꯦ ꯃꯇꯦꯛ ꯑꯃ꯫ ꯁꯣꯟꯊꯥꯏꯃꯤꯅ ꯃꯇꯦꯛꯅꯤꯅ꯫ ꯑꯩꯕꯨ ꯃꯇꯦꯛꯇꯨ ꯁꯛꯑꯣ ꯍꯥꯏꯕ ꯑꯩ ꯈꯪꯗꯦ꯫ ꯃꯨꯗ ꯃꯨꯗ ꯁꯨꯗꯤ꯫ ꯅꯃꯪ ꯀꯄꯥꯔꯤ ꯇꯩ, ꯈꯧꯍꯩꯔꯕꯝ ꯗꯔꯤ ꯇꯣ, ꯃꯩꯔꯝꯃꯩ ꯍꯧꯔꯧꯏ ꯇꯩ, ꯇꯧꯔꯝꯃꯩꯕ ꯄꯨꯡꯆꯣ ꯅꯤꯡꯀꯟꯗꯦ꯫ ꯂꯨꯝꯂꯧ, ꯂꯨꯝꯂꯧ, ꯄꯥꯅ ꯀꯧꯕꯝꯔꯦ꯫ ꯌꯥꯔꯦ꯫ ꯂꯨꯝꯂꯧ, ꯂꯨꯝꯂꯧ ꯍꯥꯏꯌꯦ꯫ Where are you from ꯍꯥꯏꯕꯀꯣ꯫ ꯑꯩꯈꯣꯏꯁꯦ ꯏꯆꯤꯟ ꯏꯅꯥꯎ ꯃꯌꯥꯝ ꯂꯩꯁꯥꯡꯈꯣꯡꯗꯒꯤꯅꯦꯕꯀꯣ꯫ I am from Leishangkhong, Sunil ꯖꯃꯤꯇꯤꯌꯥ꯫ ꯀꯕꯨꯏꯒꯤ ꯋꯤꯁꯀꯣꯠ ꯀꯌꯥ ꯄꯤꯒꯦ ꯂꯩꯕ? ꯑꯩꯈꯣꯏꯒꯤꯁꯤ ꯏꯆꯤꯟ ꯏꯅꯥꯎ ꯃꯌꯥꯝ, ꯑꯗꯨꯗꯤ ꯑꯩ ꯃꯃꯜꯗꯣ ꯈꯪꯗꯦꯅꯦꯀꯣ꯫ ꯍꯥꯏꯕꯗꯤ ꯑꯗꯨꯒꯨꯝꯕꯗꯨꯗꯤ ꯑꯩꯁꯨ ꯃꯃꯜꯗꯣ ꯈꯪꯗꯦ, ꯏꯅꯥꯎ ꯃꯌꯥꯝ ꯀꯣ꯫ ꯂꯨꯁꯣꯅꯣ ꯁꯥꯄꯇꯤꯒꯤ ꯄꯀꯝ ꯇꯠ ꯀꯟꯊꯦ꯫ ꯑꯩ ꯁꯣꯝꯗ ꯆꯠꯂꯨꯕꯅꯤꯗ, ꯀꯕꯨꯏꯒꯤ ꯋꯤꯁꯀꯣꯠ ꯄꯥꯝꯃꯦ ꯍꯥꯏꯕꯀꯣ꯫ ꯄꯨꯄꯨꯏ ꯂꯥꯎꯅ ꯍꯥꯏꯗꯣ꯫ ꯅꯥꯊꯣꯏ ꯈꯔ ꯉꯣ꯫ ꯊꯦꯡ ꯋꯤꯁꯀꯣꯠ꯫ ꯋꯤꯁꯀꯣꯠꯇꯣ 3000, 4000 ꯃꯨꯛ ꯑꯣꯏꯕꯅꯦ, ꯁꯥꯏꯖꯇꯤ ꯃꯇꯨꯡ ꯏꯟꯅꯁꯨ ꯆꯠꯂꯦ ꯍꯥꯏꯕꯀꯣ, ꯋꯤꯁꯀꯣꯠꯇꯣ꯫ ꯅꯣꯏ ꯍꯥꯏꯅꯔꯣ, ꯑꯈꯪꯕꯈꯩ ꯂꯩꯔꯗꯤ ꯍꯥꯏꯕꯤꯈꯣ꯫ ꯅꯦꯅꯦ ꯀꯥꯎꯗꯤ꯫ ꯄꯨꯄꯨꯏ ꯂꯥꯎ꯫ ꯆꯣꯀ꯭ꯂꯦꯠ ꯇꯨ ꯃꯣꯏ ꯆꯠꯇꯦ꯫ ꯆꯣꯀ꯭ꯂꯦꯠ ꯆꯥꯔꯤ꯫ ꯌꯥꯝ ꯍꯩꯌꯦ ꯏꯆꯦꯗꯣ ꯏꯁꯩ ꯁꯛꯄ ꯍꯥꯏ꯫ ꯍꯥꯏꯅꯤꯡꯉꯥꯏ ꯂꯩꯇꯅ ꯊꯥꯒꯠꯆꯔꯤ ꯏꯆꯤꯟ ꯏꯅꯥꯎꯕꯨꯀꯣ꯫ ꯑꯗꯨꯒ, ꯑꯣ, ꯂꯥꯡꯂꯦꯟ ꯁꯒꯣꯜꯁꯦꯝ ꯍꯥꯏꯕꯀꯣ꯫ ꯅꯞ ꯇꯨ ꯊꯥ, ꯍꯥ, ꯆꯨꯝꯕ꯭ꯔꯣ ꯑꯩꯅ ꯍꯥꯏꯁꯤꯕꯣ? ꯆꯨꯝꯃꯦ, ꯆꯨꯝꯃꯦ꯫ ꯆꯨꯝꯃꯦ, ꯆꯨꯝꯃꯦ, ꯏꯇꯩꯃ, ꯅꯪ ꯍꯥꯏꯗꯣ ꯆꯨꯝꯃꯦ꯫ ꯕ꯭ꯔꯗꯔ ꯊꯟ ꯋꯦꯠ ꯈꯔ ꯇꯥꯍꯟꯈꯤꯒꯦ, ꯑꯦꯛꯁꯦꯜꯗ ꯄꯥꯝꯃꯦ꯫ ꯌꯥꯝ ꯆꯥꯎꯕ ꯃꯥꯜꯂꯦꯅꯦ ꯑꯗꯨꯗꯤ, ꯏꯌꯥꯝꯕꯁꯦ, ꯏꯌꯥꯝꯕ ꯍꯥꯏꯗꯣꯏꯔꯣ, ꯏꯆꯤꯟ ꯏꯅꯥꯎ ꯍꯥꯏꯗꯣꯏꯔꯣꯀꯣ? ꯕ꯭ꯔꯗꯔ ꯅꯠꯇꯦ, ꯑꯩ ꯁꯤꯁꯇꯔꯅꯦ ꯍꯥꯏ꯫ ꯌꯥꯝ ꯆꯥꯎꯕ ꯃꯥꯜꯂꯤꯀꯣ ꯃꯥꯁꯦꯀꯣ꯫ ꯑꯦꯛꯁꯦꯜ ꯍꯥꯏꯁꯦ ꯐꯥꯒꯤ ꯅꯠꯇꯦꯍꯦ, ꯆꯥꯎꯔꯝꯃꯅꯤꯌꯦ꯫ ꯀꯁꯟ ꯈꯣꯟꯗ ꯖꯦꯅꯦ꯫ ꯀꯁꯟ ꯈꯣꯟ ꯖꯦꯅꯦ ꯇ꯫ ꯄꯤꯄꯤ ꯁꯥꯎꯗꯤꯁꯦ꯫ ꯄꯤꯄꯤ ꯀꯥꯎꯗꯦ꯫ ꯃꯃꯝ ꯇꯖꯥ ꯇꯦ꯫ ꯃꯃꯝ ꯇꯖꯥ꯫ ꯑꯥꯏ ꯄꯣꯡ ꯇꯨꯕ ꯍꯥꯏꯁꯦ꯫ ꯑꯥꯏ ꯄꯣꯡ ꯇꯨꯕ꯫ ꯒꯥꯡꯕꯨ ꯅꯪ ꯀꯤ ꯇꯨꯕ ꯍꯥꯏꯁꯦ꯫ ꯅꯪ ꯀꯤ ꯒꯥꯡꯊꯣꯛ ꯇꯨꯕ ꯍꯥꯏꯁꯦ꯫ ꯅꯪ ꯀꯤ ꯒꯥꯡꯊꯣꯛ ꯇꯨꯕ꯫ ꯕ꯭ꯔꯣ ꯊꯣ ꯇꯤꯡꯒꯨꯝ ꯑꯖꯨꯗ꯫ ꯑꯥꯏ 25 ꯁꯥꯝꯅ ꯀꯣꯆꯤꯅꯦ꯫ ꯑꯦꯁꯥꯁꯤꯟ ꯕꯣꯏ ꯍꯥꯏꯕꯀꯣ꯫ ꯑꯩꯈꯣꯏ ꯑꯕꯣꯛꯁꯦ ꯀꯕꯨꯏꯅꯦ ꯍꯥꯏꯕꯀꯣ꯫ ꯃꯣꯏ ꯃꯕꯣꯛꯇꯣ ꯀꯕꯨꯏꯅꯦ ꯍꯥꯏꯕ꯫ ꯀꯩ ꯂꯝꯗꯒꯤ? ꯀꯕꯨꯏ ꯂꯣꯟꯗꯤ ꯈꯔ ꯈꯪꯉꯝꯅꯤ꯫ ꯀꯕꯨꯏ ꯂꯣꯟ ꯈꯔ ꯈꯪꯉꯝꯅꯤ꯫ ꯀꯩ ꯂꯝꯗꯒꯤ ꯑꯣꯏꯗꯣꯏꯅꯣ, ꯏꯇꯩꯃ? ꯑꯩꯁꯦ, ꯑꯩ ꯁꯤ ꯀꯩꯅꯣꯝꯃ ꯎꯝꯕ ꯁꯨꯝ ꯃꯥꯜ ꯂꯩꯔꯦ, ꯅꯥꯕꯅꯦ ꯌꯥꯗ꯭ꯔꯦ꯫ ꯆꯦ, ꯑꯩꯗꯤ ꯆꯦ ꯍꯣꯏꯒꯤ ꯆꯦꯅꯦꯜꯗꯣ ꯑꯗꯨꯝ ꯌꯦꯡꯉꯦ, ꯌꯥꯝ ꯅꯨꯡꯉꯥꯏ꯫ ꯅꯨꯡꯇꯤꯒꯤ ꯚꯤꯗꯤꯑꯣ ꯑꯗꯨꯝ ꯊꯥꯔꯛꯑꯣ ꯍꯥꯏꯕꯀꯣ꯫ ꯅꯨꯡꯇꯤꯒꯤ ꯚꯤꯗꯤꯑꯣ ꯊꯥꯔꯛꯑꯣ ꯍꯥꯏ꯫ ꯅꯪ ꯍꯥꯏꯌꯣ, ꯅꯪꯉꯣꯟꯗ ꯍꯥꯏꯌꯣ꯫ ꯊꯥꯒꯠꯅꯕꯀꯣ ꯑꯩꯈꯣꯏꯁꯨ ꯑꯗꯨꯝ ꯍꯣꯠꯅꯒꯦ꯫ ꯍꯥꯏꯗꯤ ꯉꯝꯃꯤꯈꯩꯗꯤꯀꯣ, ꯅꯝꯃꯒ꯫ ꯍꯥꯏꯌꯨꯅꯦ꯫ ꯑꯗꯨꯝ ꯊꯥꯒꯠꯆꯔꯤ ꯑꯩꯈꯣꯏꯒꯤ ꯚꯤꯗꯤꯑꯣ ꯑꯗꯨꯝ ꯌꯥꯝ ꯄꯥꯝꯃꯒ ꯌꯦꯡꯕꯤꯕꯗꯀꯣ꯫ ꯌꯥꯝ ꯅꯨꯡꯉꯥꯏ꯫ ꯑꯦ, ꯍꯥꯎꯖꯦꯟꯅꯦ꯫ ꯑꯦ, ꯍꯥꯎꯖꯦꯟꯅꯤ꯫ ꯊꯣꯡꯀꯣ ꯍꯥꯀꯤꯗꯦ ꯊꯟ ꯀꯥꯃ꯫ ꯊꯟ ꯀꯥꯃꯩ ꯅꯪ ꯊꯧꯔꯝꯃꯩ ꯆꯣ꯫ ꯊꯟ ꯀꯥꯃꯩꯁꯦ ꯀꯩ ꯂꯝꯗꯒꯤꯅꯣ? ꯂꯥꯡꯂꯦꯟ ꯁꯒꯣꯜꯁꯦꯟ ꯍꯥꯏꯕ ꯑꯉꯥꯡꯗꯣ ꯌꯥꯝ ꯅꯨꯡꯁꯤꯌꯦꯅ ꯍꯥꯏꯕꯀꯣ꯫ Thank you, ꯏꯆꯤꯟ ꯏꯅꯥꯎ꯫ ꯑꯁ, ꯑꯩꯁꯦ ꯌꯥꯝꯅ ꯃꯤꯅꯗꯤ ꯅꯨꯡꯁꯤꯗ꯭ꯔꯕ ꯖꯥꯠꯅꯤꯍꯦ꯫ ꯑꯉꯥꯡꯗꯒꯤ ꯃꯃꯥꯗꯒꯤꯗꯤ, ꯑꯉꯥꯡꯗꯨꯗꯤ ꯅꯨꯡꯁꯤꯌꯦ, ꯃꯃꯥꯁꯨ ꯅꯨꯡꯁꯤꯌꯦ ꯑꯗꯨꯝ ꯍꯥꯏꯕꯀꯣ꯫ ꯅꯣꯡꯃꯇ ꯅꯨꯄꯥ ꯑꯣꯏꯒꯦꯔꯥ ꯅꯨꯄꯤ ꯑꯣꯏꯒꯦꯔꯥ ꯑꯩꯉꯣꯟꯗꯗꯤ, "ꯑꯁ, ꯏꯕꯨꯡꯉꯣ ꯅꯪꯁꯤ ꯌꯥꯝ ꯅꯨꯡꯁꯤꯅꯦꯍꯦ" ꯀꯥꯏ ꯁꯨꯃꯥꯏꯅ ꯍꯥꯏꯔꯛꯇꯦ꯫ ꯀꯃꯥꯏꯅ ꯇꯧꯔꯤꯅꯣ ꯈꯪꯗꯦ꯫ ꯐꯥꯒꯤ ꯇꯧꯕꯅꯤꯗ, ꯏꯆꯤꯟ ꯏꯅꯥꯎ ꯃꯌꯥꯝ ꯁꯨꯝ ꯅꯣꯛꯁꯦꯅ꯫ ꯅꯩꯈꯥ ꯀꯣꯏꯒꯪ ꯈꯪꯁꯨ ꯄꯟꯊꯦ, ꯁꯨꯇꯤ ꯅꯥꯏ ꯈꯧ ꯈꯣ꯫ ꯊꯣꯡꯀꯣ ꯍꯥꯛꯇꯤꯗꯦ ꯀꯣꯏꯒꯪ ꯊꯣ꯫ ꯂꯣꯡꯖꯝ ꯁꯄꯅꯥ꯫ ꯋꯥꯏꯅꯦꯝꯗꯒꯤꯅꯦ ꯍꯥꯏꯕꯀꯣ꯫ ꯋꯥꯏꯅꯦꯝꯗꯒꯤ꯫ ꯈꯪꯗꯦ꯫ ꯋꯥꯏꯅꯦꯝ ꯍꯥꯏꯁꯦ ꯈꯪꯗ꯭ꯔꯦꯅꯦ, ꯏꯆꯤꯟ ꯏꯅꯥꯎ꯫ ꯏꯇꯩꯃ, ꯋꯥꯏꯅꯦꯝꯁꯦ ꯀꯥꯏꯋꯥꯏ ꯑꯣꯏꯗꯣꯏꯅꯣ? ꯑꯩ ꯈꯪꯗ꯭ꯔꯦꯀꯣ꯫ XLꯁꯦ ꯀꯩꯁꯨ ꯆꯥꯎꯕ ꯅꯠꯇꯦ꯫ XXL, XXXLꯁꯨ ꯂꯩ, ꯃꯌꯥꯝ ꯂꯩ꯫ ꯑꯣ, ꯑꯩ ꯈꯪꯗꯕꯩꯅꯤꯀꯣ, ꯏꯆꯤꯟ ꯏꯅꯥꯎ ꯃꯌꯥꯝꯀꯣ꯫ ꯑꯥꯏ ꯅꯣꯅꯦ ꯊꯣꯃꯩꯗꯦ ꯏꯕꯨꯡ ꯏꯝꯐꯥꯜ ꯈꯣ ꯀꯣꯆꯤꯡ ꯂꯥꯟꯅ ꯍꯣꯁꯇꯦꯜ ꯈꯣ ꯕꯝ ꯕꯝꯗꯤ꯫ ꯍꯣꯁꯇꯦꯜ ꯍꯥꯏꯕ ꯏꯝꯐꯥꯜ ꯇꯨꯀꯨꯃꯩ ꯑꯦꯔꯤꯌꯥ ꯆꯣ꯫ ꯑꯣ, ꯅꯣꯅꯦ ꯃꯥ꯫ ꯁꯣꯔꯤ ꯊꯟ ꯁꯤꯁꯇꯔꯗꯤ, ꯑꯩꯗꯤ ꯈꯪꯗꯕꯩꯅꯦ꯫ ꯀꯣꯌꯥ ꯀꯦꯌꯣ, ꯀꯦꯌꯣ ꯁꯣꯝꯍꯥ ꯍꯥꯏꯕ, ꯕ꯭ꯔꯣꯅ ꯕ꯭ꯂꯦꯛꯀꯤ ꯐꯨꯔꯤꯠ ꯑꯗꯨꯝ ꯂꯤꯠꯂꯤꯗꯣ ꯀꯩꯒꯤꯅꯣ ꯃꯨꯛꯕꯥꯡ ꯈꯨꯗꯤꯡꯒꯤ? ꯅꯍꯥꯟꯁꯨ ꯑꯩ ꯁꯤꯒꯤ ꯄꯥꯎꯈꯨꯝꯁꯤ ꯄꯤꯗꯤ ꯄꯤꯈ꯭ꯔꯕꯅꯦꯕꯀꯣ, ꯏꯆꯤꯟ ꯏꯅꯥꯎ ꯃꯌꯥꯝ꯫ ꯑꯩꯅ ꯕ꯭ꯂꯦꯛ ꯇꯤ ꯁꯥꯔꯠ ꯍꯥꯞꯄꯤꯗꯣ ꯀꯔꯤꯁꯨꯒꯤ ꯅꯠꯇꯦꯕꯀꯣ, ꯑꯩꯒꯤ ꯀꯦꯃꯦꯔꯥꯁꯦ ꯈꯤꯇꯪ ꯅꯨꯡꯉꯥꯏꯇꯦ, ꯑꯗꯨꯒ ꯃꯩꯁꯨ ꯈꯤꯇꯪ ꯅꯨꯡꯉꯥꯏꯇꯦ ꯑꯩꯒꯤꯁꯦ꯫ ꯑꯗꯨꯅ ꯆꯥꯕ ꯊꯛꯄꯒꯤꯗ ꯐꯣꯀꯁ ꯇꯧꯅꯕ ꯍꯥꯏꯗꯅ ꯑꯩꯅ ꯕ꯭ꯂꯦꯛꯀꯤ ꯇꯤ ꯁꯥꯔꯠ ꯕ꯭ꯂꯦꯛꯇꯣ ꯍꯥꯞꯄꯅꯦꯕꯀꯣ꯫ ꯕꯦꯛꯒ꯭ꯔꯥꯎꯟꯁꯨ ꯕ꯭ꯂꯦꯛ ꯊꯝꯃꯤꯅ꯫ ꯑꯩꯅ ꯐꯨꯔꯤꯠ ꯑꯇꯣꯞꯄ ꯂꯤꯠꯄ ꯃꯇꯝꯗ ꯆꯥꯕꯒꯤ ꯊꯛꯄꯒꯤꯗꯣ ꯐꯣꯀꯁ ꯇꯧꯕ ꯉꯝꯗꯦꯕꯀꯣ, ꯍꯥꯏꯗꯤ ꯐꯣꯟꯁꯦ ꯈꯔ ꯅꯨꯡꯉꯥꯏꯇꯦꯕꯀꯣ, ꯑꯗꯨꯝ ꯆꯥꯏꯊꯣꯛꯄ ꯍꯥꯏꯕ ꯇꯥꯔꯦ꯫ ꯑꯗꯨꯅ ꯕ꯭ꯂꯦꯛ ꯇꯤ ꯁꯥꯔꯠꯀꯨꯝꯕ ꯂꯤꯠꯄꯗꯤ ꯈꯔ ꯅꯨꯡꯉꯥꯏꯕꯀꯣ ꯑꯩꯉꯣꯟꯗ ꯚꯤꯗꯤꯑꯣ ꯅꯝꯕ ꯀꯥꯟꯗ, ꯑꯗꯨꯒꯤꯅꯤꯗ꯫ ꯍꯌꯦꯡꯋꯥꯏ ꯀꯦꯃꯦꯔꯥꯒꯨꯝꯕ ꯐꯣꯟꯒꯨꯝꯕ ꯈꯔ ꯐꯕ ꯂꯩꯕ ꯃꯇꯝꯗꯗꯤꯀꯣ, ꯑꯩ ꯍꯥꯞꯄꯣꯏꯗ, ꯑꯗꯨꯝ ꯐꯨꯔꯤꯠ ꯑꯇꯣꯞꯄꯁꯨ ꯑꯗꯨꯝ ꯍꯥꯞꯄ ꯌꯥꯏꯕꯀꯣ꯫ ꯅꯝꯕꯣꯜ ꯋꯥꯏꯅꯦꯝ ꯍꯥꯏꯌꯦ꯫ ꯋꯥꯏꯅꯦꯝ, ꯋꯥꯏꯅꯦꯝ, ꯋꯥꯏꯅꯦꯝ ꯍꯥꯏꯕ ꯑꯃ꯫ ꯋꯥꯏꯅꯦꯝ ꯍꯥꯎꯃꯩ ꯂꯝꯅꯥꯏꯗ꯫ ꯑꯣ, ꯑꯩꯈꯣꯏ ꯏꯃꯥ ꯈꯪꯉꯦ ꯍꯥꯏꯌꯦ꯫ ꯋꯥꯏꯅꯦꯝꯗ ꯈꯪꯉꯦ ꯍꯥꯏꯌꯦ꯫ ꯀꯩꯁꯥꯝꯄꯥꯠ ꯀꯧꯗꯦ꯫ ꯀꯩꯁꯥꯝꯄꯥꯠꯀ ꯑꯩꯈꯣꯏꯒꯗꯤ ꯌꯥꯝꯅ ꯂꯥꯞꯅꯕ ꯑꯣꯏꯗ꯭ꯔꯦꯀꯣ꯫ ꯀꯩꯁꯥꯝꯄꯥꯠꯇꯨꯅ ꯑꯀꯥꯏ ꯂꯩꯁꯥꯡꯈꯣꯡꯗꯣ, ꯅꯪ ꯑꯀꯥꯏꯒꯤ ꯀꯩꯁꯥꯝꯄꯥꯠꯇꯒꯤ ꯃꯌꯥꯏ ꯂꯝꯕꯤ ꯂꯥꯏꯟꯗ ꯁ꯭ꯇ꯭ꯔꯦꯠ ꯊꯧꯔꯛꯄ ꯃꯇꯝꯗ ꯑꯩꯈꯣꯏ ꯈꯨꯟ ꯑꯗꯨꯝ ꯇꯥꯔꯦ꯫ ꯂꯝꯕꯤ ꯑꯃꯐꯥꯎ ꯍꯥꯏꯗ꯭ꯔꯒ꯫ ꯂꯥꯡꯂꯦꯟ ꯁꯒꯣꯜꯁꯦꯝ, ꯗꯗꯥ ꯍꯣꯏꯅ ꯌꯦꯟ ꯃꯄꯨꯝ ꯊꯣꯡꯕ ꯆꯥꯕꯗꯣ ꯌꯥꯝ ꯍꯥꯎꯔꯝꯗꯧꯕ ꯃꯥꯜꯂꯦ꯫ ꯃꯃꯥꯗꯣ ꯌꯥꯝ ꯆꯝꯃꯦ꯫ ꯃꯃꯥꯁꯨ ꯑꯗꯨꯝ ꯇꯧꯍꯜꯂꯛꯑꯣ ꯍꯥꯏ꯫ ꯍꯥꯏꯅꯤꯡꯉꯥꯏ ꯂꯩꯇꯅ ꯊꯥꯒꯠꯆꯔꯤ ꯏꯆꯤꯟ ꯏꯅꯥꯎꯕꯀꯣ꯫ ꯑꯩꯒꯤ ꯏꯃꯥꯁꯨ ꯑꯗꯨꯝ ꯃꯔꯛ ꯃꯔꯛꯇ ꯌꯥꯎꯍꯜꯂꯛꯀꯦ꯫ ꯃꯥꯁꯤ ꯚꯤꯗꯤꯑꯣ ꯅꯝꯁꯤ ꯌꯥꯒꯟꯗꯦꯕꯀꯣ, ꯑꯗꯨꯅꯅꯦꯕꯀꯣ꯫ ꯂꯥꯡꯂꯦꯟ ꯁꯒꯣꯜꯁꯦꯝ, ꯂꯧꯔꯦꯝꯕꯝ ꯑꯂꯤꯇꯥ, ꯏꯆꯥꯅꯨꯄꯤꯁꯦ ꯌꯥꯝ ꯅꯨꯡꯁꯤ꯫ ꯂꯥꯏꯚꯁꯦ ꯍꯧꯖꯤꯛꯇ ꯊꯦꯡꯅꯩ꯫ ꯉꯁꯤꯅ ꯑꯍꯥꯟꯕꯅꯦ ꯏꯅꯥꯎꯒꯤ ꯂꯥꯏꯚ ꯆꯪꯕ ꯐꯪꯖꯕꯁꯦ꯫ ꯍꯥꯏꯅꯤꯡꯉꯥꯏ ꯂꯩꯇꯅ ꯊꯥꯒꯠꯆꯔꯤ ꯏꯆꯦ ꯂꯧꯔꯦꯝꯕꯝ ꯑꯦꯂꯤꯅꯥꯕꯨꯀꯣ꯫ ꯍꯥꯏꯅꯤꯡꯉꯥꯏ ꯂꯩꯇꯅ ꯊꯥꯒꯠꯆꯔꯤ ꯅꯅꯥꯎꯅꯀꯣ꯫ ꯑꯗꯨꯒ ꯊꯥꯡꯒꯥꯝ ꯑꯕꯨꯡ ꯀꯥꯏ ꯒꯅꯩꯇ ꯀꯆꯪ ꯈꯧ ꯍꯧ ꯅꯤ ꯅꯩꯈꯥ ꯁꯣꯏꯃꯛꯅ ꯀꯣꯏꯒꯪ ꯄꯟꯅꯦ ꯗꯦ꯫ ꯁꯨꯡꯁꯣꯏ ꯁꯣꯏꯗꯅ ꯀꯣꯏꯔꯛꯑꯣ꯫ ꯀꯣꯏꯒꯪꯊꯣꯛ ꯅꯩꯈꯥ ꯍꯧꯅꯤ ꯌꯥꯝꯇ ꯍꯧꯕꯟꯗꯦ꯫ ꯍꯧ ꯃꯀꯥꯒ ꯀꯔꯣꯡꯒ ꯄꯛꯇꯅꯦ ꯊꯗꯥꯏꯁꯨ꯫ ꯀꯥꯏ ꯆꯠꯈ꯭ꯔꯦ? ꯒꯥꯏꯈꯝ ꯄꯨꯏꯂꯨ ꯃꯔꯤꯡꯃꯩꯅꯤ꯫ ꯅꯪꯀꯥꯏꯊꯣ ꯊꯧꯀꯥꯏ ꯄꯥ ꯅꯠꯇꯦ꯫ ꯑꯀꯥꯏ ꯍꯥꯏ ꯂꯩꯁꯥꯡꯈꯣꯡ ꯃꯩꯊꯦ꯫ ꯃꯥꯔꯤꯌꯥ ꯀꯥꯃꯩ ꯍꯥꯏ꯫ AI ꯁꯥꯎꯇꯣꯝ ꯍꯥꯏꯕꯀꯣ꯫ ꯖꯥꯎ ꯖꯨꯒꯤꯖꯟꯗ ꯂꯥꯛꯑꯣ꯫ ꯖꯨꯒꯤꯂꯦꯟ ꯀꯩ ꯍꯥꯏꯅꯣ? ꯖꯨꯒꯤꯖꯟꯗ ꯂꯥꯛꯑꯣ, ꯁꯥ ꯊꯣꯡꯕ ꯆꯥꯁꯤ ꯏꯅꯥꯎ꯫ ꯖꯨꯒꯤꯂꯦꯟ ꯍꯥꯏꯁꯦ ꯏꯆꯤꯟ ꯏꯅꯥꯎ ꯃꯌꯥꯝ, ꯏꯌꯥꯝꯕ ꯀꯩ, ꯀꯔꯣꯝꯗ ꯑꯣꯏꯗꯣꯏꯅꯣꯀꯣ? ꯗꯗꯥ ꯍꯣꯏ ꯂꯝꯁꯦ ꯀꯩ ꯂꯝ ꯍꯥꯏꯗꯣꯏꯅꯣ? ꯑꯩꯈꯣꯏ ꯂꯝꯁꯦ ꯏꯆꯤꯟ ꯏꯅꯥꯎ ꯃꯌꯥꯝ, ꯋꯥꯡꯒꯣꯏ ꯈꯪꯕ꯭ꯔꯥ, ꯁꯃꯨꯔꯧ ꯈꯪꯕ꯭ꯔꯥ, ꯌꯨꯝꯅꯥꯝ ꯍꯨꯏꯗ꯭ꯔꯣꯝ ꯈꯪꯕ꯭ꯔꯥ? ꯑꯁꯤ ꯍꯥꯟꯅ ꯍꯥꯏꯕꯤꯔꯣꯀꯣ꯫ ꯑꯗꯨ ꯈꯪꯉꯒꯗꯤ ꯑꯩꯈꯣꯏ ꯈꯨꯟꯁꯦ ꯏꯔꯥꯏ ꯂꯥꯏꯅ ꯈꯪꯒꯅꯤ ꯍꯧꯖꯤꯛ꯫ ꯌꯨꯝꯅꯥꯝ ꯍꯨꯏꯗ꯭ꯔꯣꯝ, ꯋꯥꯡꯒꯣꯏ, ꯁꯃꯨꯔꯧ, ꯑꯗꯒꯤ ꯃꯌꯥꯡ ꯏꯝꯐꯥꯜ, ꯑꯗꯒꯤ ꯀꯩ ꯍꯥꯏꯕ, ꯂꯛꯁꯃꯤ ꯕꯖꯥꯔ, ꯑꯁꯤꯁꯦ ꯈꯪꯕꯤꯕ꯭ꯔꯥ? ꯁ꯭ꯇ꯭ꯔꯥꯏꯛ ꯂꯥꯛꯏ ꯂꯥꯛꯇꯦꯁꯦ ꯀꯃꯥꯏꯅ ꯈꯪꯒꯦ? ꯏꯃꯦꯜꯗ ꯈꯪꯕ꯭ꯔꯥ? ꯏꯃꯦꯜꯗ ꯂꯥꯛꯀꯅꯤꯕꯀꯣ ꯏꯇꯩꯃꯀꯣ, ꯏꯃꯦꯜꯗꯁꯨ ꯑꯗꯨꯝ ꯂꯥꯛꯀꯅꯤ꯫ ꯑꯗꯨꯒ ꯑꯩꯈꯣꯏꯒꯤ ꯌꯨꯇꯨꯕꯀꯤ ꯗꯦꯁꯕꯣꯔꯗꯇꯁꯨ ꯁ꯭ꯇ꯭ꯔꯥꯏꯛꯀꯤ ꯂꯥꯛꯄꯒꯤ ꯂꯥꯛꯇꯕꯒꯤ ꯊꯥꯗꯣꯔꯛꯀꯅꯤꯕꯀꯣ ꯏꯇꯩꯃ꯫ ꯀꯩꯒꯨꯝꯕ ꯂꯥꯛꯑꯒꯗꯤ ꯁ꯭ꯇ꯭ꯔꯥꯏꯛ ꯂꯥꯛꯑꯦ ꯍꯥꯏꯅ ꯗꯦꯁꯕꯣꯔꯗꯇ ꯑꯗꯨꯝ ꯊꯥꯗꯣꯛꯑꯒ ꯂꯩꯒꯅꯤꯕꯀꯣ꯫ ꯏꯃꯦꯜꯗꯁꯨ ꯂꯥꯛꯀꯅꯤꯕꯀꯣ꯫ ꯅꯍꯥꯟ ꯑꯩ ꯄꯨꯡ 12ꯗ ꯚꯤꯗꯤꯑꯣ ꯊꯥꯒꯠꯈꯤꯕ ꯑꯃ ꯂꯩꯌꯦꯕꯀꯣ꯫ ꯑꯗꯨ ꯂꯩꯕꯗꯣ ꯀꯃꯥꯏꯅ ꯇꯧꯒꯦ ꯍꯥꯏ ꯀꯥꯟꯗ ꯑꯩꯒꯤ ꯚꯤꯗꯤꯑꯣꯁꯦ ꯁꯣꯏꯕꯗꯒꯤ ꯑꯉꯥꯡꯒꯤ, ꯀꯩ ꯍꯥꯏꯇꯥꯔꯦ, ꯑꯉꯥꯡ ꯀꯩꯀꯥ ꯆꯥꯏꯜ ꯑꯦꯕ꯭ꯌꯨꯁꯀꯤ ꯍꯥꯏꯕ ꯇꯥꯔꯦꯀꯣ, ꯑꯗꯨꯒꯨꯝꯕ ꯑꯃ ꯂꯥꯛꯄꯗꯒꯤ ꯊꯑꯣꯏꯅ ꯊꯥꯒꯠꯂꯨꯔꯒ ꯑꯃꯨꯛ ꯀꯛꯊꯠꯂꯒ ꯅꯧꯅ ꯊꯥꯒꯠꯈꯤꯕꯀꯣ꯫ ꯑꯗꯣ ꯌꯨꯇꯨꯕꯀꯤ ꯄ꯭ꯔꯣꯕ꯭ꯂꯦꯝ ꯈꯨꯗꯤꯡꯃꯛꯁꯦ ꯑꯅꯝꯕꯅꯗꯤ ꯖꯤꯃꯦꯜꯗ ꯑꯗꯨꯝ ꯂꯥꯛꯄꯅꯦꯕꯀꯣ ꯑꯩꯈꯣꯏꯒꯤꯀꯣ꯫ ꯊꯟ ꯀꯥꯃꯦ ꯇꯥꯎꯊꯣ ꯂꯨ ꯁꯣꯟꯅꯨ ꯊꯦ꯫ ꯍꯧꯖꯤꯛꯁꯦ ꯏꯁꯩ ꯁꯛꯄ ꯌꯥꯏ ꯍꯥꯏꯕꯀꯣ꯫ ꯑꯇ ꯊꯥꯏꯗꯥꯏ ꯂꯟꯆꯥꯃꯩ ꯒꯥꯡꯃꯩ ꯊꯧꯖꯣ ꯂꯟꯆꯥꯃꯩ ꯒꯥꯡꯃꯩ ꯂꯟꯆꯥꯃꯩ ꯒꯥꯡꯃꯩ ꯑꯥꯏ ꯊꯥꯏ ꯆꯪꯃꯛꯀꯤꯅꯦ꯫ Roof look like Nepali are you ꯍꯥꯏꯕꯀꯣ꯫ ꯑꯩꯁꯦ ꯅꯦꯄꯥꯂꯤ ꯃꯥꯜꯂꯦ ꯍꯥꯏꯅ ꯏꯆꯤꯟ ꯏꯅꯥꯎ ꯃꯌꯥꯝ, ꯑꯩꯁꯤꯕꯨ ꯅꯦꯄꯥꯂꯤ ꯃꯥꯟꯕ꯭ꯔꯅꯦ? ꯑꯩꯒꯤ ꯁꯝ ꯁꯛꯇꯥꯁꯤꯅ ꯑꯣꯏꯕ ꯖꯥꯠꯂꯀꯣ? ꯂꯥꯡꯂꯦꯟ ꯁꯒꯣꯜꯁꯦꯝ, ꯌꯨꯝꯅꯥꯝ ꯍꯨꯏꯗ꯭ꯔꯣꯝ ꯍꯥꯏꯕ ꯂꯝꯗꯣ ꯈꯪꯉꯦ ꯍꯥꯏꯕꯀꯣ꯫ ꯌꯨꯝꯅꯥꯝ ꯍꯨꯏꯗ꯭ꯔꯣꯝꯒꯤ ꯂꯝꯗꯣ, ꯑꯗꯨꯒꯤ ꯂꯝꯗꯨꯒꯤ ꯍꯦꯛ ꯃꯃꯥꯡꯗ ꯑꯩꯈꯣꯏ ꯈꯨꯜ ꯂꯩꯔꯦ, ꯂꯩꯁꯥꯡꯈꯣꯡ ꯍꯥꯏꯅꯀꯣ꯫ ꯌꯨꯝꯅꯥꯝ ꯍꯨꯏꯗ꯭ꯔꯣꯝꯒꯤ ꯈꯨꯟꯗꯨꯒꯤ ꯍꯦꯛ ꯃꯅꯤꯡꯗ ꯍꯥꯏꯕ ꯇꯥꯔꯦ꯫ ꯌꯨꯝꯅꯥꯝ ꯍꯨꯏꯗ꯭ꯔꯣꯝ ꯈꯨꯟꯗꯨꯒꯤ ꯍꯦꯛ ꯃꯅꯤꯡꯗ ꯑꯩꯈꯣꯏ ꯈꯨꯜ ꯂꯩꯔꯦ꯫ ꯌꯥꯝ ꯅꯛꯅꯔꯦ, ꯃꯣꯏꯒ ꯑꯗꯨꯝ ꯁꯝꯅꯔꯦ ꯍꯥꯏꯕ ꯌꯥꯔꯦ꯫ ꯔꯣꯡꯂꯠꯅꯤ ꯁꯥꯑꯣ ꯕ꯭ꯔꯣ꯫ ꯔꯣꯡꯂꯠ ꯀꯦ, ꯔꯣꯡꯂꯠ ꯈꯣ ꯀꯨꯝ ꯀꯃꯦꯟ ꯇꯤ ꯒꯪꯗꯦ ꯑꯥꯏ ꯔꯣꯡꯂꯠ ꯈꯣ ꯀꯨꯝ ꯄꯥ ꯕ꯭ꯔꯣ ꯄꯟꯗꯦ꯫ ꯒꯥꯏꯈꯝ ꯄꯨꯏꯔꯨ ꯃꯔꯦꯡꯃꯥꯏ, ꯅꯞ ꯇꯨꯇꯥꯟ ꯊꯤꯅ ꯑꯕꯨꯡ ꯀꯥꯏ ꯐꯦꯃꯤꯂꯤ ꯀꯣ ꯍꯦꯔꯣꯏꯅꯤ ꯅꯦ ꯂꯨꯟ ꯇꯣꯏ ꯆꯤꯟ ꯆꯨꯏꯌꯣ ꯀꯃꯩ ꯇꯀꯦꯟ ꯀꯃꯦꯟ ꯇꯤꯄ ꯅ ꯑꯟꯁꯔ ꯇꯤꯁꯨꯒꯣ꯫ ꯁꯦ, ꯒ꯭ꯔꯤꯝ ꯂꯥꯛꯑꯣꯁꯦ꯫ ꯅꯪꯁꯨ ꯎꯍꯜꯂꯣ ꯍꯥꯏꯕ꯫ ꯅꯊꯣꯏꯕꯣ꯫ ꯃꯥꯏꯀ꯭ꯔꯣꯐꯣꯟꯁꯦ ꯄꯥꯏꯌꯨꯀꯣ꯫ ꯄꯥꯏꯌꯨ, ꯄꯥꯏꯌꯨ꯫ ꯄꯥꯏꯌꯨ, ꯄꯥꯏꯌꯨ, ꯁꯤ ꯀꯦꯃꯦꯔꯥꯁꯦ ꯄꯥꯏꯕ ꯅꯨꯡꯉꯥꯏꯇ꯭ꯔꯦ꯫ ꯈꯤꯇꯪ ꯅꯛꯍꯜꯂꯣꯕꯀꯣ꯫ ꯁꯨꯃꯥꯏꯅ ꯊꯝꯃꯣ꯫ ꯀꯃꯦꯟꯗꯤ ꯄꯥꯕ꯭ꯔꯣ ꯍꯥꯏꯗꯣꯏꯅꯦ꯫ ꯒꯥꯏꯈꯝ ꯃꯅꯤꯄꯨꯔꯤ꯫ ꯑꯗꯨꯗꯤ ꯑꯩꯒꯤ ꯑꯝꯇ ꯂꯥꯛꯇ꯭ꯔꯕꯅꯤꯅ ꯄ꯭ꯔꯣꯕ꯭ꯂꯦꯝ ꯂꯩꯇꯦ꯫ ꯏꯇꯩꯃꯒꯤꯗꯣ ꯀꯔꯤꯁꯨ ꯇꯧꯔꯣꯏꯕꯀꯣ ꯍꯧꯖꯤꯛꯀꯤ ꯑꯣꯏꯅꯗꯤꯀꯣ꯫ ꯏꯇꯩꯃꯒꯤ ꯚꯤꯗꯤꯑꯣꯗꯣ ꯑꯗꯨꯗ ꯁ꯭ꯇ꯭ꯔꯥꯏꯛ ꯂꯥꯛꯄ ꯍꯥꯏꯕꯁꯤ ꯂꯥꯛꯑꯣꯏꯕ ꯏꯇꯩꯃ꯫ ꯑꯩꯈꯣꯏ ꯃꯨꯛꯕꯥꯡꯒꯨꯝꯕ ꯏꯆꯝ ꯆꯝꯅ ꯇꯧꯕꯒꯤꯗꯤ ꯄꯥꯛ ꯂꯥꯛꯇꯕꯅꯦꯕꯀꯣ꯫ ꯀꯃꯦꯟ, ꯂꯨꯔꯦꯝꯕꯝ ꯑꯔꯤꯅꯥ ꯍꯥꯏꯕꯀꯣ, ꯀꯃꯦꯟ ꯄꯥꯕꯤꯔꯛꯄꯒꯤ ꯅꯨꯡꯉꯥꯏꯖꯔꯦ꯫ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯀꯩꯅꯧꯗꯒꯤꯅꯦ ꯑꯩꯁꯨ, ꯋꯥꯏꯅꯦꯝꯒ ꯊꯪꯅꯕ ꯂꯩꯌꯦ꯫ ꯕꯤꯁꯅꯨꯄꯨꯔꯒꯤ ꯀꯩꯅꯣꯗꯣ, ꯋꯥꯏꯅꯦꯝ ꯍꯥꯏꯅ ꯀꯩꯅꯧ ꯈꯪꯕ꯭ꯔꯥ? ꯀꯩꯅꯧ꯫ ꯀꯩꯅꯧ, ꯀꯩꯅꯣꯗꯣ, ꯅꯪꯒꯤ ꯀꯩꯕ? ꯀꯩ? ꯅꯣꯏ ꯌꯨꯔꯦꯝꯕꯝꯗ ꯃꯌꯨꯝ ꯄꯥꯟꯕ ꯅꯨꯄꯤꯗꯣ꯫ ꯀꯩꯅꯣ, ꯇꯣꯡꯉꯥꯜꯂꯦꯗ ꯑꯗꯨꯗꯤ꯫ ꯑꯗꯨꯗꯤ ꯀꯩꯅꯣ ꯍꯥꯏꯕꯅꯦ꯫ ꯀꯔꯤ? ꯅꯥꯎꯔꯦꯝ? ꯅꯥꯎꯔꯦꯝ ꯍꯥꯏꯕꯅꯦ꯫ ꯃꯥꯟꯅꯗꯦꯕ꯫ ꯀꯩꯅꯧ ꯈꯨꯟꯗꯣ ꯑꯩꯁꯨ ꯈꯪꯉꯦ, ꯏꯆꯤꯟ ꯏꯅꯥꯎ ꯃꯌꯥꯝ ꯀꯣ꯫ ꯉꯥꯏꯈꯣ, ꯀꯥꯏ ꯆꯠꯈ꯭ꯔꯒꯦ? ꯐꯤꯔꯦꯟꯁꯦ ꯍꯦꯟꯅꯤꯡꯗꯕ ꯑꯩꯅ꯫ ꯐꯥꯎꯃꯩꯅ ꯅꯣꯛ ꯂꯩꯀꯣ, ꯐꯥꯎꯃꯩꯁꯦ꯫ ꯀꯩꯒꯤꯅꯣ ꯅꯣꯛꯏꯁꯤꯕꯣ? ꯍꯔꯣ ꯅꯥꯒꯥꯔꯣ? ꯀꯩ ꯍꯥꯏꯅꯣ? ꯍꯔꯣ ꯅꯥꯒꯥꯔꯣ ꯍꯥꯏꯕꯀꯣ꯫ ꯑꯩꯁꯦ, ꯑꯧ, ꯅꯥꯒꯥ꯫ ꯅꯥꯒꯥ ꯆꯤꯡꯉꯅꯤꯀꯣ꯫ ꯑꯣ꯫ ꯂꯟꯆꯥꯃꯩ ꯒꯥꯡꯃꯩ ꯂꯪꯊꯕꯥꯜꯈꯧ ꯅꯪꯅꯩꯇ ꯂꯠ ꯁꯥꯕꯝꯃꯩ ꯄꯨꯏꯇ꯫ ꯂꯪꯊꯕꯥꯜꯈꯧ ꯅꯪꯅꯩꯇ ꯂꯠ ꯁꯥꯕꯝꯃꯩ ꯄꯨꯏꯇ꯫ Chichu samni anai khat chi, nakai Rongmei couple chu sammei, Sarunmei anai dini. Anai khat. ꯂꯪꯊꯕꯥꯜꯈꯧ ꯅꯪꯅꯩꯇ ꯂꯠ ꯁꯥꯕꯝꯃꯩ ꯄꯨꯏꯇ꯫ ꯂꯪꯊꯕꯥꯜꯈꯧ ꯁꯥꯝꯗꯣ ꯑꯩ Anai khat. Api de, lisi santan ma kang thing nam de, na nai ne hai Rongmei couple sammei de, nam so ka Sarunmei ti sine. ꯑꯣ꯫ Haide anai ni. ꯑꯩꯗꯣ ꯒ꯭ꯌꯥꯟ ꯇꯥꯗꯕꯒꯦ꯫ ꯀꯨꯗꯤ ꯍꯥꯇꯦꯡ ꯍꯣꯡꯗꯤꯁꯦ꯫ ꯀꯨꯗꯤ ꯍꯥꯇꯦꯡ ꯍꯣꯡꯗꯤꯁꯦ꯫ ꯑꯣ꯫ ꯑꯅꯩ ꯊꯧꯔꯝꯃꯩꯗ, ꯑꯅꯩ ꯊꯧ꯫ ꯍꯔꯤ ꯁꯔꯃ ꯍꯥꯏꯕꯀꯣ꯫ ꯋꯥꯎ, ꯐꯖꯩꯌꯦ ꯆꯤꯆꯦꯁꯦ ꯍꯥꯏꯕꯀꯣ꯫ ꯐꯖꯗꯦꯗ, ꯊꯤꯕꯅꯤꯗ꯫ ꯃꯥꯒꯤ ꯃꯁꯛꯁꯦ ꯌꯦꯡꯉꯣꯕꯀꯣ, ꯐ꯭ꯔꯟꯠ ꯀꯦꯃꯦꯔꯥꯗꯒ ꯕꯦꯛ ꯀꯦꯃꯦꯔꯥꯗꯒ ꯑꯣꯟꯅꯕꯅꯦ ꯌꯦꯡꯉꯣ꯫ ꯊꯤꯕꯅꯦꯕ꯫ ꯁꯣꯝꯗ ꯌꯦꯡꯈꯠꯂꯨꯅꯦ꯫ ꯋꯥꯎ꯫ ꯊꯤꯕꯅꯦ꯫ ꯍꯟꯗꯛꯇꯤ ꯃꯌꯥꯝ ꯌꯦꯡꯕ ꯈꯔ ꯈꯔ ꯌꯥꯔꯦꯍꯦ꯫ ꯑꯩꯅ ꯁꯨꯝ ꯃꯉꯣꯟꯗ ꯐꯥꯒꯤ ꯍꯦꯛ ꯇꯧꯕꯅꯦꯕꯀꯣ, ꯃꯥꯅ ꯑꯗꯨꯝ ꯍꯦꯛ ꯑꯗꯨꯝ ꯏꯕꯥꯅꯤ ꯑꯗꯨꯝ ꯐꯥꯒꯤ ꯇꯧꯅꯕꯅꯦ꯫ ꯌꯥꯁꯦꯀꯣ ꯈꯤꯇꯪ ꯇꯣꯡꯕꯒꯤꯀꯣ꯫ ꯀꯌꯥ ꯕ꯭ꯔꯣꯒꯤ ꯅꯨꯄꯤ ꯃꯁꯛ ꯌꯥꯝ ꯅꯨꯡꯁꯤ ꯍꯥꯏꯌꯦꯕꯀꯣ꯫ ꯍꯥꯏꯅꯤꯡꯉꯥꯏ ꯂꯩꯇꯅ ꯊꯥꯒꯠꯆꯔꯤ ꯏꯆꯤꯟ ꯏꯅꯥꯎ ꯃꯌꯥꯝꯕꯨꯀꯣ꯫ ꯃꯤꯁꯇꯔ ꯀꯦꯁꯅ ꯍꯥꯏꯕꯀꯣ, "ꯅꯥꯏꯁ ꯀꯣꯄꯜ" ꯍꯥꯏꯕ, "Thank you, brother." ꯔꯥꯀꯦꯁꯅ ꯍꯥꯏꯕꯀꯣ, "How are you?" ꯍꯥꯏꯕꯀꯣ, ꯏꯆꯤꯟ ꯏꯅꯥꯎ ꯃꯌꯥꯝ ꯅꯨꯡꯉꯥꯏꯔꯤꯌꯦ꯫ "I am fine, bro." ꯒꯥꯏꯈꯝ ꯄꯤꯂꯨ ꯃꯔꯤꯡꯃꯩ ꯍꯧꯒꯥꯏ ꯈꯩ ꯈꯤꯠ ꯈꯤꯠ ꯇꯠ ꯀꯊꯤꯟꯗꯣꯏ ꯑꯄꯤ ꯇꯣꯏ ꯀꯖꯟ ꯇꯣꯏ ꯁꯥꯂꯧꯑꯣ ꯇꯦ꯫ ꯑꯖꯟꯗꯣ ꯒꯥꯏꯔꯤꯝ ꯀꯧꯋꯦ꯫ ꯒꯥꯏꯔꯤꯝ꯫ ꯃꯁꯤ ꯑꯅꯤ ꯍꯧꯒꯠꯂꯦꯍꯦ꯫ ꯁꯝ ꯐꯦꯟ ꯄꯠꯇꯅ ꯁꯝ ꯐꯥ ꯉꯝꯗꯦ꯫ ꯕꯦꯁ ꯀꯣꯄꯜ ꯍꯥꯏꯕꯀꯣ, ꯃꯤꯁꯇꯔ ꯀꯥꯏꯁꯅ ꯍꯥꯏꯁꯦ꯫ ꯐꯦꯟ ꯁꯨꯝꯃꯤꯠꯂꯛꯀꯣ ꯇꯥ꯫ ꯃꯥ ꯐꯦꯟ ꯁꯤꯟꯕ꯫ ꯀꯁꯟꯗꯣꯏ ꯇꯤꯡꯒꯨꯝ ꯑꯖꯨ ꯊꯥ ꯍꯥꯏꯕ ꯑꯉꯥꯡꯗꯣ ꯆꯍꯤ ꯀꯌꯥ ꯁꯨꯔꯒꯦ ꯍꯥꯏ? ꯑꯔꯥꯎꯟ ꯇꯤꯡꯀꯨꯝ ꯀꯅꯩ ꯃꯈꯥꯏ ꯍꯦꯟꯕ ꯃꯥꯗꯤꯅꯤ꯫ ꯀꯅꯩ ꯃꯈꯥꯏ ꯍꯦꯟꯕꯗꯤ꯫ ꯀꯊꯨꯝ ꯐꯥꯗ ꯍꯥꯏꯕꯗꯤ꯫ ꯑꯗꯣꯟ ꯒꯥꯡꯃꯥꯏ ꯍꯥꯏꯅꯤ, "ꯍꯥꯏ ꯕ꯭ꯔꯣ, ꯀꯩꯈꯨꯗꯒꯤ ꯃꯤ ꯈꯪꯕ ꯌꯥꯎꯔꯗꯤ ꯃꯃꯤꯡ ꯈꯔ ꯍꯥꯏꯕꯤꯔꯛꯑꯣ" ꯍꯥꯏꯌꯣ꯫ ꯀꯩꯈꯨꯗꯒꯤ? ꯑꯩ ꯍꯥꯏꯔꯛꯀꯦꯀꯣ꯫ ꯍꯥꯏꯗꯤ ꯅꯨꯄꯥꯔꯥ ꯅꯨꯄꯤ ꯑꯍꯜꯂ ꯀꯣ, ꯍꯥꯏꯒꯗꯕꯗꯣ꯫ ꯑꯩꯈꯣꯏ ꯀꯩ ꯍꯥꯏꯇꯥꯔꯦ, ꯅꯨꯄꯥꯒꯤ ꯂꯦꯡꯒꯥꯗ ꯑꯣꯏꯗꯣꯏꯔꯥ ꯅꯠꯇ꯭ꯔꯒ ꯅꯨꯄꯤꯗ ꯑꯣꯏꯗꯣꯏꯔꯥ? ꯅꯨꯄꯥꯗꯗꯤ ꯈꯔ, ꯑꯍꯟꯒꯤ ꯑꯣꯏꯗꯣꯏꯔꯥ? ꯑꯗꯨ ꯍꯥꯟꯅ ꯍꯥꯏꯕꯤꯔꯣ, ꯑꯗꯨꯒ ꯑꯃꯨꯛ ꯍꯥꯏꯒꯦ꯫ ꯔꯥꯀꯦꯁꯅ ꯍꯥꯏꯌꯦꯕꯀꯣ, "ꯏꯆꯤꯟ ꯏꯅꯥꯎ ꯃꯌꯥꯝ ꯈꯨꯔꯨꯝꯖꯔꯤ꯫ ꯂꯟꯆꯥꯃꯩ ꯀꯨꯗꯤ" ꯍꯥꯏꯅꯤꯅꯦ꯫ ꯂꯟꯆꯥꯃꯩ ꯑꯅꯩꯗꯣ ꯊꯧꯔꯝꯃꯦ ꯆꯣ꯫ ꯐꯣꯟꯁꯦ ꯄꯥꯏꯕꯁꯦ꯫ ꯀꯥꯏ ꯆꯠꯈ꯭ꯔꯦ? ꯐꯖꯩ, ꯍꯔꯤꯁ ꯁꯔꯃꯥꯅ ꯍꯥꯏꯁꯦ ꯐꯖꯩꯗ ꯍꯥꯏꯕꯀꯣ꯫ Thank you ꯏꯆꯤꯟ ꯏꯅꯥꯎ, ꯊꯤꯗꯦꯗ ꯐꯖꯩꯁꯤꯕꯨ ꯍꯥꯏꯕꯀꯣ꯫ ꯍꯥꯏꯅꯤꯡꯉꯥꯏ ꯂꯩꯇꯅ ꯊꯥꯒꯠꯆꯔꯤ ꯏꯆꯤꯟ ꯏꯅꯥꯎꯕꯨꯀꯣ꯫ ꯊꯟ ꯍꯧꯒꯥꯏꯗꯦ ꯆꯝꯃꯩꯇ ꯔꯥꯁꯤ ꯅꯥꯏꯊꯦ ꯅꯪ ꯔꯥꯅ ꯍꯧꯁꯤꯅꯤꯅ ꯈꯠ ꯃꯪꯂꯤꯌꯣ ꯑꯅꯤꯡ꯫ ꯑꯥꯗ ꯇꯥꯔꯦ ꯑꯔꯥꯅ ꯍꯧꯁꯤꯌꯦ ꯅꯅꯤ ꯀꯨꯡ꯫ ꯂꯧꯔꯦꯝꯕꯝ ꯑꯦꯂꯤꯅꯥ ꯍꯥꯏꯕꯀꯣ꯫ ꯌꯨꯔꯦꯝꯕꯝꯗꯣ ꯑꯩꯒꯤꯁꯨ ꯏꯄꯥꯝ ꯁꯥꯏꯠꯅꯦ, ꯄꯥꯠꯁꯣꯏꯗꯒꯤꯅꯦ ꯍꯥꯏꯕ꯫ ꯑꯣ, ꯄꯥꯠꯁꯣꯏ ꯈꯪꯉꯦ꯫ ꯌꯨꯔꯦꯝꯕꯝꯒ ꯑꯗꯨꯝ ꯀꯩꯅꯣꯒ ꯆꯉꯥꯡꯒꯩꯔꯣꯝꯗꯔ ꯅꯛꯅꯔꯕꯅꯤꯀꯣ ꯑꯗꯨꯝ꯫ ꯑꯣ꯫ ꯌꯨꯔꯦꯝꯕꯝꯒ ꯅꯛꯅꯔꯦ꯫ ꯀꯩꯅꯣ? Junior love, congratulations, big. Zero subscriber ꯍꯥꯏꯅꯤ꯫ ꯈꯪꯗꯦ, ꯑꯩ ꯍꯣꯔꯦꯟ ꯌꯦꯡꯒꯦ꯫ ꯇꯤꯅꯥ ꯍꯥꯏꯕꯀꯣ, ꯌꯥꯝ ꯐꯖꯩꯗ ꯆꯦ, ꯁꯨꯡꯊꯤ ꯊꯤꯗꯦ ꯍꯥꯏꯕꯀꯣ꯫ ꯍꯥꯏꯅꯤꯡꯉꯥꯏ ꯂꯩꯇꯅ ꯊꯥꯒꯠꯆꯔꯤ ꯏꯆꯤꯟ ꯏꯅꯥꯎ ꯃꯌꯥꯝꯕꯨꯀꯣ꯫ ꯑꯩꯁꯦ ꯐꯝꯃꯟꯗꯅ ꯌꯥꯗ꯭ꯔꯦ ꯈꯣꯡꯁꯦ꯫ ꯐꯣꯟꯁꯦ ꯁꯨꯃꯥꯏꯅ ꯊꯝꯒꯗꯕ ꯂꯩꯔꯗꯤꯀꯣ꯫ ꯑꯩꯁꯦ ꯑꯁꯤ ꯊꯝꯕ ꯌꯥꯕꯒꯤ ꯃꯣꯟꯗꯣ ꯄꯤꯔꯛꯑꯣ, ꯑꯩ ꯁꯦꯝꯒꯦ꯫ ꯐꯣꯟꯁꯦ ꯊꯝꯗ꯭ꯔꯗꯤ ꯌꯥꯔꯔꯣꯏ꯫ ꯑꯩ ꯄꯥꯏꯕꯁꯦ ꯉꯝꯗ꯭ꯔꯦꯕꯀꯣ, ꯏꯆꯤꯟ ꯏꯅꯥꯎ ꯃꯌꯥꯝ ꯀꯣ꯫ ꯁꯨꯃꯥꯏꯅ ꯇꯧꯔꯒ ꯊꯝꯃꯒꯦ꯫ ꯁꯤ ꯌꯥꯗ꯭ꯔꯥ? ꯁꯨꯃꯥꯏꯅꯀꯣ꯫ ꯑꯩ ꯇꯧꯒꯦ꯫ ꯀꯥꯏ ꯌꯧꯈ꯭ꯔꯒꯦ ꯀꯃꯦꯟ ꯃꯌꯥꯝꯗꯣ? ꯑꯁ, ꯁꯨꯃꯥꯏꯅ ꯊꯝꯃꯤ ꯀꯃꯦꯟꯁꯦ ꯁꯤꯗꯀꯣ, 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 ꯁꯨꯃꯥꯏꯅ ꯊꯝꯁꯦꯕ꯫ ꯐꯤ ꯑꯃ ꯉꯥꯛꯅꯤꯡꯉꯥꯏ ꯄꯤꯔꯣ꯫ ꯅꯥ, ꯆꯠꯀꯣ ꯁꯤꯔꯦ꯫ ꯁꯨꯃꯥꯏꯅ ꯊꯝꯁꯦ꯫ ꯁꯨꯃꯥꯏꯅ ꯊꯝꯁꯤꯕꯀꯣ꯫ ꯐꯦꯟ ꯐꯠ ꯂꯧꯁꯦ, ꯆꯥꯡꯉꯦ꯫ ꯐꯦꯟ ꯊꯥꯔꯣ, ꯑꯝꯇ ꯁꯥꯏ꯫ ꯀꯔꯤ, ꯀꯥꯏ ꯆꯠꯈ꯭ꯔꯦ? ꯀꯥꯏ ꯌꯧꯈ꯭ꯔꯕꯅꯣ? ꯀꯥꯎꯈ꯭ꯔꯦꯅꯦ꯫ ꯑꯣ, ꯍꯔꯤꯁ ꯁꯔꯃꯥ ꯍꯥꯏꯕꯀꯣ꯫ ꯀꯔꯤ ꯍꯥꯏꯅꯣ? ꯃꯤꯅꯤꯡ ꯑꯝꯇ ꯍꯥꯏꯌꯣ, ꯍꯥꯏꯕꯤꯌꯣ꯫ ꯅꯣꯏꯒꯤ ꯂꯦꯡꯒ꯭ꯋꯦꯖ ꯆꯤꯅꯥ ꯌꯥꯝ ꯃꯥꯜꯂꯦ꯫ ꯁꯥꯎꯗꯤ ꯁꯥꯎꯕꯤꯒꯅꯨ ꯍꯥꯏꯕꯀꯣ꯫ ꯅꯣ ꯍꯥꯏꯕꯀꯣ꯫ ꯀꯔꯝꯕ ꯃꯇꯥꯡꯗꯅꯣ ꯒ꯭ꯌꯥꯟ ꯇꯥꯗ꯭ꯔꯦ꯫ ꯆꯤꯅꯥ ꯁꯥꯎꯕ ꯌꯥꯗꯦ꯫ ꯑꯩ ꯀꯔꯝꯕ ꯃꯇꯥꯡꯗꯅꯣ ꯒ꯭ꯌꯥꯟ ꯇꯥꯗ꯭ꯔꯦ ꯍꯧꯖꯤꯛꯀꯤꯗꯣꯀꯣ꯫ ꯑꯗꯣ ꯑꯩꯗꯤ ꯈꯪꯗꯕꯅꯤꯅ ꯑꯍꯥꯟꯕ ꯊꯥꯒꯠꯈꯤꯕ ꯚꯤꯗꯤꯑꯣꯗꯣ ꯑꯗꯨꯗꯒꯤ ꯑꯃꯨꯛ ꯑꯦꯗꯤꯠ ꯇꯧꯔꯒ ꯁꯣꯔꯠꯇ ꯑꯃꯨꯛ ꯊꯥꯒꯠꯂꯨꯔꯦ꯫ ꯀꯩꯝ ꯇꯧꯔꯣꯏꯗ꯭ꯔꯥ? ꯌꯨꯇꯨꯕꯁꯨ ꯀꯩꯝꯇ ꯍꯥꯏꯔꯛꯇꯦ꯫ ꯑꯗꯣ ꯑꯩ ꯚꯤꯗꯤꯑꯣ ꯈꯪꯗꯕꯅ ꯑꯍꯥꯟꯕ ꯊꯥꯒꯠꯈꯤꯕ ꯚꯤꯗꯤꯑꯣꯗꯣ ꯑꯃꯨꯛ ꯑꯗꯨꯗꯒꯤ ꯑꯃꯨꯛ ꯏꯗꯤꯠ ꯇꯧꯔꯒ ꯁꯣꯔꯠꯇ ꯑꯗꯨꯗꯣ ꯀꯩꯁꯨ ꯇꯧꯔꯣꯏꯕꯀꯣ, ꯏꯇꯩꯃ꯫ ꯏꯇꯩꯃ, ꯅꯪꯒꯤ ꯚꯤꯗꯤꯑꯣꯗꯣ ꯀꯩ ꯍꯥꯏꯕ ꯇꯥꯔꯦ, ꯅꯪꯒꯤ ꯚꯤꯗꯤꯑꯣꯗꯒꯤ ꯅꯁꯥꯒꯤ ꯚꯤꯗꯤꯑꯣꯗꯣ ꯅꯪꯅ ꯅꯁꯥꯗ ꯑꯃꯨꯛ ꯊꯥꯒꯠꯄꯗꯤ ꯀꯩꯁꯨ ꯇꯧꯔꯣꯏꯕꯀꯣ꯫ ꯑꯇꯣꯞꯄꯒꯤ ꯚꯤꯗꯤꯑꯣ ꯊꯥꯒꯠꯄ ꯌꯥꯗꯦ꯫ ꯁꯜꯃꯥꯟ ꯈꯥꯟ ꯍꯥꯏꯕꯀꯣ꯫ ꯀꯨꯇꯨꯃꯥ, ꯀꯨꯇꯨꯃꯥ, ꯁꯨꯄꯔꯤ, ꯗꯅꯥ, ꯐꯣꯇꯣ, ꯐꯣꯇꯣ꯫ ꯀꯩ ꯍꯥꯏꯕꯅꯣ, ꯏꯆꯤꯟ ꯏꯅꯥꯎ, ꯑꯩ ꯒ꯭ꯌꯥꯟ ꯇꯥꯗ꯭ꯔꯦꯀꯣ꯫ ꯑꯗꯣꯟ ꯒꯥꯡꯃꯩ, ꯄꯪꯅꯨ ꯅꯨꯗꯦ, ꯆꯝꯅ ꯊꯥꯏꯅꯤꯅꯗꯦ꯫ ꯑꯩ ꯒ꯭ꯌꯥꯟ ꯇꯥꯗ꯭ꯔꯦ꯫ ꯉꯁꯥꯏ ꯀꯃꯦꯟꯗꯣ ꯁꯤ ꯀꯦꯃꯦꯔꯥ ꯁꯦꯝꯉꯩ ꯂꯣꯏ ꯁꯣꯏꯍꯧꯈ꯭ꯔꯦ꯫ ꯑꯗꯣꯟ ꯒꯥꯡꯃꯩ, ꯍꯜꯂꯣ꯫ ꯅꯁꯛꯇꯨꯒ ꯑꯣꯅꯤꯡꯉꯦ ꯍꯥꯏꯕꯀꯣ꯫ ꯏꯁꯣꯔꯆꯟ ꯆꯤꯡꯉꯥꯕꯝ ꯍꯥꯏꯕꯀꯣ꯫ ꯍꯥꯏꯅꯤꯡꯉꯥꯏ ꯂꯩꯇꯅ ꯊꯥꯒꯠꯆꯔꯤ ꯏꯆꯤꯟ ꯏꯅꯥꯎꯕꯀꯣ꯫ ꯑꯩꯒꯤ ꯁꯛꯁꯦ ꯑꯣꯅꯤꯡꯉꯦ ꯍꯥꯏꯌꯦꯕꯀꯣ꯫ ꯑꯃꯥꯟ ꯕꯔꯃꯥ ꯍꯥꯏꯕꯀꯣ꯫ ꯍꯥꯏ, ꯍꯥꯏ ꯕ꯭ꯔꯣ꯫ ꯍꯔꯤꯁ ꯁꯔꯃ, ꯑꯃꯨꯛꯇ ꯍꯥꯏꯕꯤꯌꯣ ꯄ꯭ꯂꯤꯖ ꯍꯥꯏꯕꯀꯣ꯫ ꯏꯆꯤꯟ ꯏꯅꯥꯎ, ꯅꯪ, ꯅꯣꯏꯒꯤ ꯂꯦꯡꯒ꯭ꯋꯦꯖꯁꯦ ꯇꯤꯊꯤ ꯍꯥꯏꯕꯀꯣ꯫ ꯍꯔꯤꯁ ꯁꯔꯃ, ꯑꯩꯅ ꯍꯥꯏꯗꯣꯏ ꯀꯔꯤꯅꯣ ꯑꯩ ꯒ꯭ꯌꯥꯟ ꯇꯥꯕ ꯉꯝꯗ꯭ꯔꯦꯕꯀꯣ꯫ ꯑꯩꯈꯣꯏꯒꯤ ꯂꯦꯡꯒ꯭ꯋꯦꯖꯁꯦ ꯍꯥꯏꯔꯛꯑꯣ ꯍꯥꯏꯔꯕ? ꯑꯩꯈꯣꯏꯒꯤ ꯂꯣꯟꯗ ꯑꯣꯏꯅ ꯍꯥꯏꯔꯛꯑꯣ ꯍꯥꯏꯔ? ꯑꯩ ꯒ꯭ꯌꯥꯟ ꯇꯥꯕ ꯉꯝꯗ꯭ꯔꯦ꯫ ꯒ꯭ꯔꯦꯁ ꯁꯩꯖꯥ ꯍꯥꯏꯕꯀꯣ꯫ ꯍꯥꯏ ꯕ꯭ꯌꯨꯇꯤꯐꯨꯜ ꯀꯣꯄꯜ ꯍꯥꯏꯕꯀꯣ꯫ Thank you. ꯒꯥꯏꯈꯝ ꯄꯤꯔꯨ ꯃꯔꯦꯡꯃꯥꯏ ꯍꯧꯒꯥꯏꯗꯦ, ꯍꯧꯒꯥꯏꯗꯦ꯫ ꯍꯦꯟꯈꯪ ꯅꯪꯅꯩ ꯇꯤꯠ ꯇꯣꯏ ꯐꯥꯊꯣ ꯁꯦꯟ ꯅꯥꯏꯈꯥ꯫ ꯅꯣꯏ ꯍꯨ ꯀꯨꯝ ꯐꯥꯝ ꯌꯥ ꯊꯥꯗꯒ꯭ꯔꯦ꯫ King Rice, we are from North East India, Manipur. King ꯔꯥꯏꯁꯅ ꯍꯥꯏꯁꯦ꯫ ꯑꯗꯨꯒ ꯊꯟ ꯀꯥꯃꯩ, ꯖꯥꯎꯕꯝꯅꯤ ꯇꯤꯀꯤ ꯍꯣꯁꯇꯦꯜ ꯕꯝꯅ ꯀꯒꯟ ꯆꯥꯅ ꯂꯣꯏꯁꯤꯜꯂꯧ ꯉꯝꯃꯛ ꯈꯦ ꯃꯊꯪ ꯈꯧ ꯈꯣꯟꯕꯝ ꯄꯟꯊꯦ ꯑꯕꯨꯡ ꯀꯥꯏꯇ ꯖꯥꯎꯕꯝ ꯒꯥꯏꯊꯦ꯫ ꯊꯣꯡꯀꯨ ꯍꯛꯇꯤꯅꯦ꯫ ꯆꯦꯅ ꯍꯦꯟꯅ ꯐꯖꯩ ꯅꯪꯉꯣꯟꯗꯒꯤ꯫ Thank you, ꯍꯔꯤꯁ ꯁꯔꯃ ꯀꯣ꯫ ꯑꯗꯨꯒ ꯊꯤꯊꯤ ꯒꯣꯒꯣ ꯍꯥꯏꯕꯀꯣ꯫ ꯕꯤꯁ꯭ꯋꯥꯁ ꯁꯤꯡꯍ ꯏꯃꯣꯖꯤ ꯄꯤꯔꯛꯄ꯫ ꯅꯝꯂꯦꯟꯕ ꯕꯔꯦꯝ ꯕꯤꯍꯤ, ꯅꯝꯂꯦꯟꯕ ꯕꯔꯦꯝ, ꯍꯥꯏ꯫ ꯀꯤꯡ ꯔꯥꯖ ꯃꯦꯁꯦꯖ ꯀꯛꯊꯠꯈ꯭ꯔꯕ꯫ ꯆꯧ, ꯒꯨꯗ ꯃꯣꯔꯅꯤꯡ ꯍꯥꯏꯕ, ꯒꯨꯗ ꯃꯣꯔꯅꯤꯡ ꯏꯆꯤꯟ ꯏꯅꯥꯎ ꯃꯌꯥꯝ꯫ ꯏꯆꯤꯟ ꯏꯅꯥꯎ ꯃꯌꯥꯝ, ꯄꯨꯡ 10, 11 ꯍꯧꯖꯤꯛ ꯇꯥꯔꯦꯀꯣ, 11 ꯇꯥꯗꯧꯔꯦ꯫ ꯕꯤꯁ꯭ꯋꯥ ꯁꯤꯡꯍꯥ ꯏꯃꯣꯖꯤꯒꯤ ꯄꯤꯔꯛꯄꯀꯣ꯫ ꯑꯅꯨ ꯑꯖꯤꯠ ꯕꯔꯥꯊꯅꯣꯔ, ꯍꯥꯏ ꯗꯥ, ꯂꯚ ꯌꯨ꯫ Thank you ꯏꯆꯤꯟ ꯏꯅꯥꯎ꯫ ꯃꯣꯗꯔꯦꯇꯔ ꯄꯤꯔꯛꯑꯣ ꯍꯥꯏ ꯏꯇꯥꯎ ꯑꯩꯉꯣꯟꯗ ꯑꯃꯨꯛꯀꯣ꯫ ꯀꯩꯅꯣ ꯏꯆꯤꯟ ꯏꯅꯥꯎ, ꯑꯩ ꯒ꯭ꯌꯥꯟ ꯇꯥꯗ꯭ꯔꯦ꯫ ꯃꯣꯗꯔꯦꯇꯔ ꯄꯤꯔꯛꯑꯣ ꯍꯥꯏꯕꯗꯤ? ꯃꯣꯗꯔꯦꯇꯔ ꯄꯤꯔꯛꯑꯣ ꯍꯥꯏꯁꯦ ꯏꯆꯤꯟ ꯏꯅꯥꯎ, ꯁꯤꯁꯦ ꯀꯃꯥꯏꯅ ꯇꯧꯗꯣꯏꯅꯣ ꯑꯩ ꯈꯪꯗ꯭ꯔꯦ꯫ ꯀꯔꯤꯒꯤꯅꯣ, ꯀꯩꯒꯤ ꯑꯣꯏꯗꯣꯏꯅꯣ ꯃꯣꯗꯔꯦꯇꯔꯁꯦ? MLBB ꯁꯥꯟꯅꯁꯦ ꯍꯥꯏꯕꯀꯣ꯫ ꯑꯧ, ꯏꯆꯤꯟ ꯏꯅꯥꯎ, ꯑꯩꯁꯨ ꯁꯥꯟꯅꯩꯌꯦ MLBBꯁꯦ꯫ ꯐꯦꯅꯤ ꯄ꯭ꯔꯣꯅꯤꯀꯣ꯫ ꯐꯥꯒꯤ ꯇꯧꯕꯅꯦ, ꯐꯦꯅꯤ ꯈꯔ ꯁꯨꯝ ꯄꯥꯏꯕ ꯍꯥꯏꯕ ꯇꯥꯔꯦ꯫ ꯆꯧ, ꯆꯥꯛ ꯆꯥꯔꯕꯣ ꯕ꯭ꯔꯣ ꯍꯥꯏꯕꯀꯣ꯫ ꯑꯧ, ꯆꯥꯔꯦ ꯏꯆꯤꯟ ꯏꯅꯥꯎ꯫ ꯏꯆꯤꯟ ꯏꯅꯥꯎꯗꯤ ꯆꯥꯔꯕꯣ? I am Kerala ꯍꯥꯏꯕꯀꯣ꯫ ꯑꯅꯨ ꯑꯖꯤ ꯕꯔꯥ ꯊꯅꯣꯔ꯫ Thank you, brother. Welcome to my live, brother. Anu Kerala. Sim comes tabui gantu tha bro hateni. Asai he khating kau ta gantu e. MLBB ꯁꯥꯟꯅꯁꯦ ꯍꯥꯏꯕꯀꯣ, ꯔꯟꯖꯟ ꯃꯥꯏꯕꯝ꯫ ꯑꯧ, ꯁꯥꯟꯅꯁꯦ ꯏꯆꯤꯟ ꯏꯅꯥꯎ, IDꯗꯣ ꯄꯤꯔꯝꯃꯣ, ꯑꯩ ꯁ꯭ꯀ꯭ꯔꯤꯟꯁꯣꯠ ꯇꯧꯍꯧꯒꯦ꯫ ꯅꯤꯡꯊꯦꯝ ꯅꯍꯥꯛꯄꯝ, ꯀꯗꯥꯏꯗꯒꯤꯅꯣ ꯁꯤꯕꯣ ꯍꯥꯏꯕ꯫ ꯀꯗꯥꯏꯒꯤꯅꯣ ꯁꯤꯕꯣ? ꯑꯩꯈꯣꯏꯁꯦ ꯂꯩꯁꯥꯡꯈꯣꯡꯗꯒꯤꯅꯤ, ꯅꯤꯡꯊꯦꯝ ꯅꯍꯥꯛꯄꯝ꯫ ꯕꯦꯗ ꯀꯃꯦꯟ ꯄꯤꯔꯛꯄꯗꯣ ꯄꯥꯔꯨꯅꯨ, ꯒꯨꯗ ꯀꯃꯦꯟ ꯈꯛ ꯄꯥꯎꯑꯣ, ꯏꯅꯥꯎꯅꯨꯄꯥ꯫ ꯑꯧ, ꯀꯩꯁꯨ ꯀꯥꯏꯗꯦꯗ, ꯑꯗꯨꯝ ꯄꯥꯊꯣꯛꯄꯤꯔ ꯂꯣꯏꯔꯦ꯫ ꯃꯣꯏꯁꯨ ꯀꯃꯦꯟ ꯄꯤꯔꯛꯄꯅꯤꯅꯀꯣ, ꯀꯩꯁꯨ ꯀꯥꯏꯗꯦꯕꯀꯣ꯫ ꯅꯥꯊꯣꯏ ꯂꯥꯡꯂꯪꯗꯦ꯫ ꯃꯣꯏ ꯑꯗꯨꯝ ꯄꯤꯅꯤꯡꯕ ꯄꯤꯖꯁꯅꯨꯕꯀꯣ, ꯑꯩ ꯀꯔꯤꯁꯨ ꯈꯟꯕꯤꯗꯦꯗ꯫ ꯁꯣꯏꯍꯦꯝꯂꯨ ꯔꯣꯡꯃꯩ, ꯍꯥꯏ꯫ I am from Khoupum haiyo, Suhem Lurongmei. Thank you. Gaikham Puiru, Gaikham Puiru Maringmei. Nangkaipui ta comment tipa lawo, Jellouna abung nangta jauni thoimi, api ta jauni. ꯁꯦ, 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 ꯅꯪꯕꯨ ꯌꯦꯡꯅꯤꯡꯉꯦ ꯍꯥꯏꯕ꯫ ꯁꯦ꯫ ꯀꯃꯦꯟꯗ ꯄꯥꯔꯒꯦ, ꯀꯃꯥꯏꯒꯨꯝ ꯄꯥꯕꯗꯨ ꯃꯊꯪ ꯑꯣꯏꯅ ꯄꯥꯒꯦ꯫ ꯅꯥ ꯅꯨꯝꯕꯅ ꯅꯥ ꯇ꯫ ꯑꯉꯥꯡꯁꯤ ꯌꯥꯗꯕꯀꯣ, ꯑꯗꯨꯅꯅꯦꯕꯀꯣ꯫ ꯑꯗꯣ, ꯀꯣꯏꯁꯟ ꯀꯩꯅꯣ ꯀꯨꯝ ꯊꯅꯤ ꯃꯤꯅꯥꯏ ꯀꯨꯝ ꯊꯜꯍꯧꯗꯣ, ꯑꯥꯏ ꯀꯃꯥꯏ ꯀꯨꯝ ꯁꯥꯎꯔꯛꯄꯅꯦ ꯇꯥ꯫ ꯕꯤꯜꯀꯥꯇꯥ ꯕꯨꯀꯤ, ꯁ꯭ꯇꯤꯗꯤ, ꯁ꯭ꯇꯤꯗꯤ ꯃꯣꯅꯣꯊꯦꯟꯁꯇꯤꯛ ꯄꯔꯁꯟ ꯍꯥꯏꯕꯀꯣ꯫ ꯁꯅꯥꯅꯨ ꯐꯦꯃꯤꯂꯤ ꯕ꯭ꯔꯣ, ꯕ꯭ꯔꯗꯔ ꯁꯤꯁꯇꯔ ꯑꯃꯨꯛꯇꯪ ꯌꯦꯡꯒꯦ꯫ ꯑꯩꯒꯤ ꯁꯤꯗ ꯁꯣꯝꯗ ꯌꯦꯡꯉꯨꯒꯦ꯫ ꯁꯤꯗ ꯂꯩꯗꯣ꯫ ꯃꯥꯂꯪꯕ ꯅꯪꯁꯦ ꯉꯥꯎꯏꯗ, ꯃꯥꯂꯪꯒꯤ ꯁꯥꯍꯨꯝꯕꯨ ꯀꯔꯤꯒꯤ? ꯁꯤꯗ ꯂꯩꯗꯣ꯫ ꯁꯣꯝꯗ ꯌꯦꯡꯉꯣ ꯃꯨꯟꯅ, ꯃꯤ ꯌꯦꯡꯅꯤꯡꯉꯦ ꯍꯥꯏ꯫ ꯌꯦꯡꯉꯦ꯫ ꯁꯨꯃꯥꯏꯅ ꯂꯩꯗꯣ ꯏꯆꯤꯟ ꯏꯅꯥꯎ ꯃꯌꯥꯝ ꯀꯣ꯫ ꯅꯞꯇꯨ ꯇꯥꯟ ꯊꯥ꯫ ꯁꯣꯝꯗ ꯐꯝꯃꯣ꯫ ꯁꯣꯝꯗ ꯐꯝꯃꯣ꯫ ꯁꯣꯝꯗ ꯐꯝꯃꯣ ꯐꯖꯅ, ꯑꯩ ꯀꯃꯦꯟ ꯐꯖꯅ ꯄꯤꯔꯛꯀꯦ ꯅꯣꯏꯗ꯫ ꯑꯗꯨꯒ ꯂꯥꯏꯚꯇꯣ ꯑꯩꯁꯨ ꯌꯥꯎꯗꯅ ꯏꯂꯥꯡꯕꯝ ꯚꯦꯂꯦꯟꯇꯤꯅꯥ ꯍꯥꯏꯕꯀꯣ, ꯅꯞ ꯇꯨꯇꯥꯟ ꯊꯥ ꯍꯥꯏꯕ꯫ ꯑꯧ, ꯇꯨꯇꯥꯟꯗꯦ ꯏꯆꯤꯟ ꯏꯅꯥꯎ ꯃꯌꯥꯝ ꯀꯣ꯫ ꯑꯗꯨꯒ ꯂꯥꯏꯚꯇꯣ ꯑꯩꯁꯨ ꯌꯥꯎꯗꯅ ꯍꯥꯏꯕꯀꯣ꯫ ꯌꯥꯎꯁꯤ ꯏꯆꯤꯟ ꯏꯅꯥꯎ ꯃꯌꯥꯝ, ꯑꯩ ꯀꯃꯦꯟ ꯂꯣꯏꯅ ꯄꯥꯊꯣꯛꯀꯦ ꯏꯆꯤꯟ ꯏꯅꯥꯎ ꯃꯌꯥꯝꯒꯤꯀꯣ꯫ ꯑꯟꯁ꯭ꯇꯣꯄꯦꯕꯜ ꯃꯅꯤꯄꯨꯔ, ꯀꯩ ꯂꯝꯗꯒꯤꯅꯣ ꯕ꯭ꯔꯣ ꯍꯥꯏꯕꯀꯣ꯫ ꯑꯩꯈꯣꯏꯁꯦ ꯂꯩꯁꯥꯡꯈꯣꯡꯗꯒꯤꯅꯦꯕꯀꯣ ꯏꯆꯤꯟ ꯏꯅꯥꯎ ꯃꯌꯥꯝ ꯀꯣ꯫ ꯑꯁ, ꯃꯣꯏ ꯑꯉꯥꯡꯁꯤꯗ ꯁꯥꯟꯅ ꯂꯩ ꯃꯕꯣꯛ ꯍꯣꯏꯒ꯫ ꯁꯨꯃꯥꯏꯅ ꯆꯤꯡꯕꯤꯌꯨ ꯍꯥꯏꯗꯣ꯫ ꯁꯨꯃꯥꯏ ꯁꯥꯟꯅ ꯂꯩ ꯇꯨ꯫ ꯆꯤꯡꯕꯤꯔꯦꯁꯦ꯫ ꯕ꯭ꯔꯣ, ꯕ꯭ꯂꯨ ꯄꯤꯔꯣ ꯍꯥꯏꯕꯅꯦ꯫ ꯁꯅꯥꯅꯨ ꯐꯦꯃꯤꯂꯤ꯫ ꯕ꯭ꯔꯣ, ꯕ꯭ꯂꯨ ꯄꯤꯕꯤꯌꯣ ꯍꯥꯏꯕꯅꯦ꯫ ꯑꯩ ꯒ꯭ꯌꯥꯟ ꯇꯥꯗ꯭ꯔꯦꯀꯣ, ꯀꯩ ꯍꯥꯏꯕꯅꯣ? ꯕ꯭ꯂꯨ ꯄꯤꯕꯤꯌꯣ ꯍꯥꯏꯕꯅꯦ ꯍꯥꯏꯔꯤꯁꯦ꯫ ꯑꯗꯨꯒ ꯀꯤꯡ ꯔꯥꯏꯁꯅ ꯍꯥꯏꯕꯀꯣ, ꯁ꯭ꯀ꯭ꯔꯨ ꯗ꯭ꯔꯥꯏꯚꯔ ꯌꯦꯛꯄ ꯑꯃ ꯌꯥꯎꯕꯗꯣ꯫ ꯑꯣ, ꯀꯗꯥꯏꯗꯅꯣ? ꯑꯣ, ꯑꯗꯨꯗꯣ ꯀꯩ ꯇꯧꯅꯤꯡꯉꯥꯏꯅꯣ, ꯏꯆꯤꯟ ꯏꯅꯥꯎ? ꯏꯆꯤꯟ ꯏꯅꯥꯎ, ꯑꯗꯨꯗꯣ ꯀꯔꯤꯒꯤꯗ ꯇꯧꯅꯤꯡꯉꯥꯏꯔꯣꯕ? ꯒꯦꯃꯔ KTTY ꯍꯥꯏꯕꯀꯣ꯫ ꯕ꯭ꯔꯣꯁꯦ ꯀꯥꯏꯗꯒꯤꯅꯣ ꯍꯥꯏꯕꯀꯣ꯫ ꯑꯩꯈꯣꯏꯁꯦ ꯏꯆꯤꯟ ꯏꯅꯥꯎ ꯃꯌꯥꯝ ꯂꯩꯁꯥꯡꯈꯣꯡꯗꯒꯤꯅꯦꯕꯀꯣ꯫ ꯅꯤꯡꯊꯦꯝ ꯅꯍꯥꯛꯄꯝ, ꯕ꯭ꯂꯨ ꯄꯤꯌꯨ, ꯕ꯭ꯂꯨ ꯄꯤꯌꯨ꯫ ꯏꯆꯤꯟ ꯏꯅꯥꯎ ꯃꯌꯥꯝ, ꯑꯩꯁꯦ ꯀꯔꯤꯅꯣ ꯑꯩ ꯒ꯭ꯌꯥꯟ ꯇꯥꯕ ꯉꯝꯗꯦꯕꯀꯣ꯫ ꯑꯩ ꯂꯥꯏꯐꯁꯦ ꯍꯣꯏ ꯈꯪꯗꯕ ꯂꯩꯔꯝꯃꯁꯨ ꯌꯥꯔꯦ꯫ ꯕ꯭ꯂꯨ ꯄꯤꯌꯨ ꯍꯥꯏꯔꯤꯁꯦ ꯀꯔꯝꯕ ꯕ꯭ꯂꯨ ꯑꯣꯏꯗꯣꯏꯅꯣꯕꯀꯣ? ꯑꯩ ꯒ꯭ꯌꯥꯟ ꯇꯥꯕ ꯉꯝꯗ꯭ꯔꯦꯕ꯫ ꯑꯗꯨ ꯕ꯭ꯔꯣ, ꯚꯤꯗꯤꯑꯣ ꯈꯔ ꯇꯣꯏꯅ ꯊꯥꯒꯠꯂꯛꯑꯣ꯫ ꯕ꯭ꯔꯣꯒꯤ ꯚꯤꯗꯤꯑꯣꯁꯦ ꯌꯦꯡꯉꯒ ꯆꯥꯛ ꯌꯥꯝ ꯆꯥꯖꯔꯤꯅꯦ ꯑꯩꯗꯤ꯫ ꯍꯥꯏꯅꯤꯡꯉꯥꯏ ꯂꯩꯇꯅ ꯊꯥꯒꯠꯆꯔꯤ ꯏꯆꯤꯟ ꯏꯅꯥꯎꯕꯨꯀꯣ꯫ ꯑꯩ ꯉꯝꯅꯕ ꯑꯩ ꯊꯥꯒꯠꯆꯒꯦ꯫ ꯖꯔꯤ ꯃꯊꯦꯜ, ꯀꯔꯤ ꯃꯊꯦꯜ ꯆꯥꯔꯒꯦ ꯍꯥꯏꯕꯀꯣ꯫ ꯉꯁꯤꯁꯦ ꯑꯩꯈꯣꯏꯁꯦ ꯉꯥ ꯀꯧꯇꯥ ꯆꯥꯏ꯫ ꯅꯥꯊꯣꯏ, ꯂꯥꯡ ꯂꯥꯡꯗꯦ, ꯂꯥꯡ ꯂꯥꯡꯗꯦ꯫ ꯔꯟꯖꯟ ꯃꯥꯏꯕꯝ, ꯋꯥꯠꯁꯑꯦꯞ ꯅꯝꯕꯔ ꯄꯤꯔꯛꯑꯣ ꯍꯥꯏꯕꯀꯣ꯫ ꯑꯩꯒꯤ ꯋꯥꯠꯁꯑꯦꯞ ꯅꯝꯕꯔꯗꯣ ꯏꯆꯤꯟ ꯏꯅꯥꯎ ꯃꯌꯥꯝ ꯀꯣ, ꯑꯩꯒꯤ ꯀꯩꯅꯣꯗꯣ, ꯑꯩꯒꯤ ꯀꯩꯅꯣꯗ, ꯌꯨꯇꯨꯕꯀꯤ ꯏꯟꯐꯣꯔꯃꯦꯁꯟ, ꯌꯨꯇꯨꯕꯀꯤ ꯏꯟꯐꯣ ꯍꯥꯏꯅ ꯂꯩꯕꯗꯣ, ꯑꯗꯨꯗ ꯆꯪꯉꯣ, ꯑꯗꯨꯒ ꯑꯩꯒꯤ ꯏꯟꯁꯇꯥꯒ꯭ꯔꯥꯝꯒꯤ ꯂꯩꯕꯅꯦꯕꯀꯣ, ꯑꯩ ꯑꯗꯨꯗ ꯑꯩ ꯄꯤꯔꯛꯀꯦꯕꯀꯣ꯫ ꯂꯥꯏꯛ ꯍꯥꯏꯕꯀꯣ, ꯃꯥꯏ ꯂꯥꯏꯐ ꯁ꯭ꯇꯥꯏꯜ꯫ ꯀꯩꯈꯝꯕꯨꯏ꯫ ꯖꯦꯟ ꯍꯥꯛ ꯑꯦ ꯑꯄꯤ ꯅꯔꯨꯜ ꯇ ꯍꯥꯏꯕꯀꯣ꯫ ꯒꯥꯏꯈꯝꯄꯨꯏ ꯃꯔꯤꯡꯕ꯫ ꯁꯤꯁꯇꯔꯗꯣ ꯌꯥꯝ ꯅꯨꯡꯁꯤꯌꯦ, thank you. ꯂꯦꯝꯕ ꯂꯥꯏꯁ, ꯕ꯭ꯔꯗꯔ ꯅ꯭ꯌꯨ ꯁꯕꯁꯀ꯭ꯔꯥꯏꯕꯔꯅꯦ, thank you, ꯍꯥꯏꯅꯤꯡꯉꯥꯏ ꯂꯩꯇꯅ ꯊꯥꯒꯠꯆꯔꯤ꯫ ꯅꯤꯡꯊꯦꯝ ꯅꯍꯥꯛꯄꯝ ꯅꯣꯛꯑꯦꯀꯣ ꯏꯃꯣꯖꯤꯁꯦ꯫ ꯁꯣꯏꯍꯦꯝꯂꯨ ꯂꯣꯡꯃꯥꯏ꯫ ꯑꯄꯤꯇ ꯍꯧꯒꯥꯏ ꯍꯛꯏ ꯁꯥꯂꯧꯑꯣ꯫ ꯍꯧꯒꯥꯏ ꯍꯛꯏ ꯁꯥꯂꯧꯑꯣ ꯇꯦ ꯅꯪ ꯇꯦ꯫ ꯒꯥꯏꯈꯝꯄꯨꯏꯔꯨ ꯃꯔꯤꯡꯃꯩ ꯍꯥꯏꯕꯀꯣ꯫ ꯀꯣꯏꯁꯟ ꯊꯟꯈꯪ ꯅꯥꯏꯊꯣꯏ ꯃꯤ ꯇꯤꯀꯤꯅ ꯀꯃꯩꯇ ꯍꯦꯟꯅ ꯖꯥꯎꯅꯤ ꯗꯤꯅ, ꯖꯥꯎꯅꯤꯅ ꯗꯤꯗ꯫ ꯀꯥꯏꯗꯤ ꯀꯥꯏꯗꯤ ꯂꯝꯀꯁ ꯀꯥꯏꯃꯒꯦ ꯁꯣꯝ ꯀꯨꯍꯥꯛꯀꯤꯗꯤ꯫ ꯉꯥꯎꯔꯦꯍꯦ ꯍꯥꯏꯕꯀꯣ꯫ Thank you, ꯍꯥꯏꯅꯤꯡꯉꯥꯏ ꯂꯩꯇꯅ ꯊꯥꯒꯠꯆꯔꯤ꯫ ꯁꯅꯥꯅꯨ ꯐꯦꯃꯤꯂꯤ ꯕ꯭ꯂꯣꯛꯄꯨꯀꯣ꯫ ꯀꯣꯔꯤꯃꯌꯨꯝ ꯁꯂꯤꯃꯥ, ꯆꯥꯛ ꯆꯥꯔꯕꯣ ꯍꯥꯏꯕꯀꯣ꯫ ꯆꯥꯛ ꯆꯥꯔꯦ꯫ ꯏꯆꯤꯟ ꯏꯅꯥꯎ ꯃꯌꯥꯝꯗꯤ ꯀꯔꯤ ꯏꯟꯁꯥꯡ ꯆꯥꯔꯒꯦ? ꯑꯩꯈꯣꯏ ꯉꯁꯥꯏꯅ ꯆꯥꯛ ꯆꯥꯔꯦ꯫ ꯄꯨꯡ ꯀꯌꯥ ꯇꯥꯔꯒꯦ ꯑꯩꯈꯣꯏ ꯉꯁꯤ ꯆꯥꯛ ꯆꯥꯕꯗꯣ? ꯉꯁꯤꯗꯤ ꯉꯟꯅ ꯆꯥꯏ, ꯄꯨꯡ 9:30 ꯑꯗꯨꯋꯥꯏꯗꯀꯣ꯫ ꯄꯨꯡ 9:30 ꯑꯗꯨꯋꯥꯏꯗ ꯑꯩꯈꯣꯏ ꯆꯥꯛ ꯆꯥꯈ꯭ꯔꯦꯕꯀꯣ꯫ ꯅꯤꯡꯊꯦꯝ ꯉꯥꯏꯍꯥꯛꯄꯝ ꯁꯨꯃꯥꯏꯅ ꯇꯧꯔꯤꯗꯣ꯫ ꯖꯣꯁꯤꯅꯤ ꯐꯩꯔꯣꯏꯖꯝ ꯍꯥꯏꯕꯀꯣ, ꯅꯨꯡꯁꯤꯕꯅ ꯅꯣꯏ ꯑꯅꯤꯁꯦ ꯍꯥꯏ꯫ Thank you, ꯍꯥꯏꯅꯤꯡꯉꯥꯏ ꯂꯩꯇꯅ ꯊꯥꯒꯠꯆꯔꯤ ꯏꯆꯦꯕꯨꯀꯣ꯫ ꯃꯅꯥꯎꯁꯅꯥ ꯀꯣꯟꯖꯦꯡꯕꯝ, ꯃꯅꯥꯎꯁꯅꯥ ꯀꯣꯟꯖꯦꯡꯕꯝ ꯏꯃꯣꯖꯤ ꯄꯤꯔꯛꯄꯀꯣ꯫ ꯕꯤꯟꯗꯤꯌꯥ ꯀꯥꯡꯉꯨꯖꯝ, ꯀꯔꯤ ꯃꯊꯦꯜ ꯆꯥꯔꯒꯦ ꯍꯥꯏꯕꯀꯣ꯫ ꯉꯁꯤꯁꯦ ꯉꯥ ꯀꯧꯇꯥ ꯊꯣꯡꯕ ꯆꯥꯏ, ꯏꯆꯤꯟ ꯏꯅꯥꯎ ꯃꯌꯥꯝ ꯀꯣ꯫ ꯀꯣꯃꯦ ꯍꯥꯏꯕꯀꯣ, ꯍꯥꯏ꯫ ꯍꯦꯠ ꯀꯃꯦꯟ ꯂꯥꯛꯄꯗ ꯔꯤꯃꯨꯚ ꯇꯧꯕꯤꯒꯦ꯫ ꯑꯣ, ꯍꯦꯛ ꯀꯃꯦꯟ ꯂꯥꯛꯄꯗ ꯔꯤꯃꯨꯚ ꯇꯧꯕꯤꯒꯦ ꯍꯥꯏꯕꯀꯣ꯫ ꯑꯗꯨꯝ ꯃꯣꯏꯁꯨ ꯑꯗꯨꯝ ꯄꯤꯅꯤꯡꯕ ꯑꯗꯨꯝ ꯄꯤꯖꯁꯅꯨꯗ, ꯀꯩꯁꯨ ꯀꯥꯏꯗꯦꯗꯀꯣ, ꯏꯆꯤꯟ ꯏꯅꯥꯎ ꯃꯌꯥꯝ ꯀꯣ꯫ ꯃꯣꯏꯅ ꯑꯗꯨꯝ, ꯃꯣꯏꯅ ꯍꯩꯅꯗꯕ, ꯇꯟꯕ ꯂꯩꯔꯝꯃꯁꯨ ꯌꯥꯏꯕꯀꯣ, ꯑꯗꯨꯗꯣ ꯑꯩ ꯀꯩꯁꯨ ꯈꯟꯕꯤꯗꯦꯕꯀꯣ꯫ ꯁꯅꯥꯅꯨ ꯐꯦꯃꯤꯂꯤ ꯕ꯭ꯂꯣꯛ ꯍꯥꯏꯕꯀꯣ꯫ ꯕ꯭ꯔꯗꯔꯁꯦ ꯂꯥꯏꯚ ꯊꯥꯗꯕ꯭ꯔꯣ? ꯑꯩ ꯂꯥꯏꯚ ꯃꯔꯛ ꯃꯔꯛꯇꯒꯨꯝꯕ ꯑꯩ ꯁꯨꯝ ꯊꯥꯗꯣꯛꯂꯛꯄꯅꯦꯕꯀꯣ, ꯏꯆꯤꯟ ꯏꯅꯥꯎ ꯃꯌꯥꯝ ꯀꯣ꯫ ꯁꯅꯥꯅꯨ ꯕ꯭ꯂꯣꯛ ꯃꯣꯗꯔꯦꯇꯔ ꯍꯥꯏꯅ ꯂꯩꯕꯅꯦ ꯕ꯭ꯔꯣ, ꯄꯤꯟ꯫ ꯑꯣ, ꯑꯩꯁꯦ ꯂꯥꯏꯚꯁꯦ ꯑꯩ ꯍꯥꯟꯅ ꯊꯥꯗꯦꯕꯀꯣ, ꯑꯗꯨꯅꯅꯦꯕꯀꯣ꯫ ꯑꯣ, ꯁꯤꯗ ꯂꯩꯌꯦ, ꯁꯤꯗ ꯂꯩꯌꯦ꯫ ꯑꯣ, ꯉꯥꯏꯈꯣꯀꯣ꯫ Pin message, report or remove. ꯑꯣ, ꯑꯣ, ꯑꯩ ꯈꯪꯉꯦ, ꯈꯪꯉꯦ, ꯈꯪꯉꯦ꯫ ꯁꯤꯗ ꯅꯝꯕ ꯀꯥꯟꯗ ꯊꯣꯔꯛꯑꯦꯕꯀꯣ꯫ Cancel activities. ꯑꯣ, ꯑꯦꯗ ꯑꯦꯁ ꯃꯣꯗꯔꯦꯇꯔ ꯍꯥꯏꯁꯦ, ꯑꯣ, ꯁꯤ ꯑꯣꯏꯗꯣꯏꯅꯦꯕꯀꯣ꯫ Put user in time out, hide user on this channel ꯍꯥꯏꯕꯀꯣ꯫ ꯌꯥꯎꯔꯦ, ꯌꯥꯎꯔꯦ꯫ ꯑꯩ ꯍꯧꯖꯤꯛꯇ ꯈꯪꯉꯦ꯫ ꯑꯗꯨ ꯑꯩ ꯉꯁꯥꯏꯗ ꯀꯟꯐ꯭ꯌꯨꯁ ꯆꯠꯄꯀꯣ, ꯅꯣꯏꯅ ꯀꯔꯤꯅꯣ ꯕ꯭ꯂꯨ ꯄꯤꯌꯨ, ꯑꯗꯨ ꯑꯗꯥ ꯃꯣꯗꯔꯦꯠ ꯇꯧ ꯍꯥꯏꯕꯗꯨ ꯀꯔꯤꯅꯣ, ꯑꯩ ꯀꯗꯥꯏꯗ ꯄꯤꯗꯣꯏꯅꯣ ꯑꯩ ꯈꯪꯗꯕꯀꯣ꯫ ꯅꯣꯏꯒꯤ ꯏꯃꯦꯖꯇ ꯁꯨꯃꯥꯏꯅ ꯅꯝꯕ ꯀꯥꯟꯗꯀꯣ ꯊꯣꯛꯂꯛꯑꯦꯕ꯫ ꯑꯩ ꯒ꯭ꯌꯥꯟ ꯇꯥꯔꯦ ꯍꯧꯖꯤꯛꯇꯤ꯫ ꯀꯣꯃꯦ ꯍꯥꯏ꯫ ꯔꯟꯖꯟ ꯃꯥꯏꯕꯝꯅ ꯍꯥꯏꯀꯣ, ꯑꯦꯗꯤꯗ ꯃꯣꯕꯥꯏꯜ ꯂꯤꯖꯦꯟꯒꯤ ID ꯏꯔꯛꯑꯣ꯫ ꯑꯩ IDꯗꯤ ꯕꯥꯏꯍꯥꯔꯠ ꯇꯧꯗ꯭ꯔꯦ, ꯏꯆꯤꯟ ꯏꯅꯥꯎ ꯃꯌꯥꯝꯒꯤ ꯑꯣꯏꯅ ꯄꯤꯔꯝꯃꯣ, ꯑꯩ ꯑꯣꯏꯅ ꯊꯥꯔꯛꯀꯦꯕꯀꯣ꯫ ꯑꯩꯒꯤ ꯃꯤꯡꯗꯣ, ꯑꯩꯒꯤ ꯒꯦꯝꯗꯣ ꯊꯥꯏꯅ ꯍꯥꯡꯕꯒꯤ ꯅꯨꯄꯤꯒꯤ ꯃꯃꯤꯡꯗ ꯂꯩꯕꯅꯦꯕꯀꯣ꯫ ꯑꯩꯅ ꯏꯃꯥꯟꯅꯕ ꯑꯅꯤꯒ ꯃꯥꯟꯅꯔꯒ ꯇꯧꯕꯒꯤ ꯅꯨꯄꯤ ꯃꯤꯡꯗ ꯍꯥꯡꯁꯦ ꯍꯥꯏꯅ ꯍꯥꯡꯕꯤꯈꯤꯕꯅꯦꯕꯀꯣ꯫ ꯃꯌꯦꯛ ꯁꯦꯡꯅ ꯋꯥꯠꯂꯦ ꯍꯥꯏꯕꯀꯣ꯫ ꯅꯦꯠ ꯈꯔ ꯅꯨꯡꯉꯥꯏꯇꯕꯩ ꯃꯥꯜꯂꯦ ꯍꯧꯖꯤꯛꯁꯦ꯫ ꯅꯤꯡꯊꯦꯝ ꯅꯍꯥꯛꯄꯝ ꯍꯥꯏꯕꯀꯣ꯫ ꯕ꯭ꯔꯣ ꯁꯅꯥꯁꯨ, ꯕ꯭ꯔꯣ ꯁꯅꯥꯅꯨ ꯐꯦꯃꯤꯂꯤ ꯁꯕ ꯇꯧꯕꯤꯌꯨ, ꯑꯗꯨꯒ ꯃꯥꯒꯤ ꯂꯥꯏꯚꯇ ꯂꯥꯛꯄꯤꯌꯨ꯫ ꯇꯨꯝꯃꯦ ꯗꯤ 4 PM꯫ ꯑꯣ, ꯁꯅꯥꯅꯨ ꯍꯥꯏꯔꯤꯕ ꯃꯥꯒꯤ ꯑꯣ, ꯃꯥꯁꯨ ꯆꯦꯅꯦꯜ ꯍꯥꯡꯕ꯭ꯔꯣ ꯑꯁꯤꯁꯦ? ꯁꯅꯥꯅꯨꯒꯤꯀꯣ, ꯁꯅꯥꯅꯨ ꯐꯦꯃꯤꯂꯤ ꯕ꯭ꯂꯣꯛꯁꯦꯀꯣ꯫ ꯑꯣ, ꯑꯩ ꯁꯣꯏꯗꯅ ꯇꯧꯕꯤꯒꯦ, ꯏꯆꯤꯟ ꯏꯅꯥꯎ ꯃꯌꯥꯝ ꯀꯣ꯫ ꯂꯧꯔꯦꯝꯕꯝ ꯑꯦꯂꯤꯅꯥ, ꯅꯈꯣꯏꯒꯤ ꯆꯦꯅꯦꯜꯁꯤ ꯑꯩꯗꯤ ꯅꯍꯥꯟꯈꯛ ꯊꯦꯡꯅꯕꯅꯦ꯫ ꯃꯃꯥꯡꯗ ꯊꯥꯒꯠꯈꯤꯕ ꯚꯤꯗꯤꯑꯣꯁꯤꯡ ꯂꯣꯏꯅ ꯌꯦꯡꯂꯤꯅꯦ ꯅꯨꯡꯇꯤꯒꯤ, ꯌꯥꯝ ꯅꯨꯡꯉꯥꯏꯌꯦ꯫ Thank you, ꯍꯥꯏꯅꯤꯡꯉꯥꯏ ꯂꯩꯇꯅ ꯊꯥꯒꯠꯆꯔꯤ ꯏꯆꯤꯟ ꯏꯅꯥꯎ ꯑꯦꯂꯤꯅꯥꯕꯨꯀꯣ꯫ ꯑꯗꯨꯒ ꯗꯗꯥ, ꯅꯣꯏꯔꯣꯝꯗ ꯃꯨꯁꯔꯨꯝ ꯈꯣꯝꯗ꯭ꯔꯣꯛꯄꯤ ꯌꯥꯎꯗ꯭ꯔꯣ ꯍꯥꯏ꯫ ꯑꯩꯈꯣꯏꯔꯣꯝꯗꯗꯤ ꯍꯧꯗꯦ ꯏꯆꯤꯟ ꯏꯅꯥꯎ ꯃꯌꯥꯝ ꯀꯣ, ꯑꯗꯨꯗꯣ ꯈꯣꯝꯗ꯭ꯔꯣꯛꯄꯤꯗꯣ ꯍꯧꯗꯦ ꯏꯆꯤꯟ ꯏꯅꯥꯎ ꯃꯌꯥꯝ꯫ ꯑꯩꯁꯨ ꯊꯤꯕꯗꯤ ꯆꯠꯇꯕꯒꯤꯅꯤ꯫ ꯃꯣꯏ ꯍꯤꯡꯒꯣꯜꯗꯒꯨꯝꯕ ꯆꯠꯂꯗꯤꯀꯣ ꯍꯧꯔꯝꯕꯁꯨ ꯌꯥꯏꯕꯀꯣ꯫ Thank you ꯗꯗꯥ ꯅꯤꯡꯊꯦꯝ ꯍꯥꯏꯕꯀꯣ꯫ ꯑꯩ ꯂꯥꯛꯀꯦ, ꯁꯣꯏꯗꯅ ꯂꯥꯛꯀꯦ ꯏꯆꯤꯟ ꯏꯅꯥꯎ ꯀꯣ꯫ ꯁꯥꯕꯤꯅꯥꯁ ꯍꯥꯏꯕꯀꯣ꯫ ꯂꯥꯛꯊꯣꯏ, ꯂꯥꯛ ꯂꯥꯛꯊꯦ꯫ ꯁꯥꯕꯤꯅꯥꯁ ꯍꯥꯏꯕ, ꯁꯅꯥꯅꯨ ꯐꯦꯃꯤꯂꯤ ꯕ꯭ꯂꯣꯛ, ꯃꯥꯅꯦ ꯕ꯭ꯔꯗꯔ ꯍꯥꯏꯕꯀꯣ꯫ ꯀꯤꯡ ꯔꯥꯏꯁ ꯍꯥꯏꯔꯀꯣ꯫ ꯄꯤꯔꯛꯑꯣ ꯍꯥꯏꯕꯀꯣ꯫ ꯑꯣ, ꯑꯩ ꯅꯝꯃꯛꯀꯦꯀꯣ꯫ ꯂꯥꯛꯄ꯭ꯔꯥ ꯌꯦꯡꯉꯣ꯫ ꯑꯩ ꯄꯤꯈ꯭ꯔꯕꯅꯦ꯫ ꯂꯥꯛꯑꯕꯣ? ꯑꯩꯅ ꯅꯝꯈ꯭ꯔꯕꯅꯦ, ꯂꯥꯛꯄ꯭ꯔꯥ ꯌꯦꯡꯉꯨꯀꯣ꯫ ꯑꯗꯨꯅꯦ ꯍꯥꯏꯌꯦ, ꯄꯤꯔꯛꯑꯣ꯫ ꯀꯁꯇꯝ ꯇꯧꯁꯦ, ꯍꯅꯥꯕꯤꯒ꯫ ꯑꯩꯗꯤ ꯃꯥꯛꯁꯃꯦꯟꯒꯨꯝꯕꯗꯤ ꯂꯥꯏꯅ ꯍꯥꯠꯄ ꯉꯝꯃꯦ, ꯍꯥꯏꯕꯗꯤ ꯍꯅꯥꯕꯤꯒꯨꯝꯕꯗꯨꯗꯤ ꯐꯦꯅꯤꯅꯀꯣ꯫ ꯈꯪꯗꯦꯗ, ꯍꯩꯇꯦꯗ, ꯁꯨꯝ ꯐꯥꯒꯤ ꯇꯧꯕꯅꯦ꯫ ꯆꯥꯎꯕ ꯇꯣꯝ ꯍꯥꯏꯕꯀꯣ, ꯆꯥꯛ ꯆꯥꯔꯕ꯭ꯔꯣ ꯍꯥꯏ꯫ ꯆꯥꯔꯦ ꯏꯆꯤꯟ ꯏꯅꯥꯎꯀꯣ꯫ ꯕ꯭ꯔꯗꯔ, ꯄꯤꯟ ꯊꯝꯕꯤꯌꯨ ꯍꯥꯏꯕꯀꯣ꯫ ꯄꯤꯟ ꯊꯝꯒꯦ꯫ ꯊꯝꯈ꯭ꯔꯦ꯫ ꯑꯟꯖꯂꯤ ꯊꯥꯄꯥ, ꯒꯨꯗ ꯃꯣꯔꯅꯤꯡ ꯍꯥꯏꯕꯀꯣ꯫ ꯏꯟꯁꯥ ꯅꯤꯝ ꯍꯥꯏꯕꯀꯣ꯫ You from China? No, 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 I am from not China, I am from Manipur. ꯃꯣꯏ ꯁꯤꯗ ꯌꯥꯝ ꯂꯥꯡꯉꯦ, ꯌꯥꯝꯅ ꯐꯠꯇꯕ ꯑꯉꯥꯡ ꯉꯥꯛꯇꯅꯦꯕꯀꯣ꯫ ꯑꯗꯨꯅ ꯑꯩ ꯁꯣꯝꯗ ꯆꯠꯂꯒꯦꯕ꯫ ꯃꯣꯏ ꯌꯥꯝ ꯐꯠꯇꯕꯅꯦ, ꯑꯩꯒꯤ ꯂꯥꯏꯚ ꯊꯥꯕꯁꯦ ꯃꯣꯏ ꯊꯨꯒꯥꯏꯅꯤꯉꯥꯏ ꯍꯣꯠꯅꯩꯕꯀꯣ꯫ ꯑꯩꯍꯥ꯫ ꯑꯁ, ꯁꯣꯝꯗ ꯐꯝꯒꯦ, ꯃꯉꯥꯜ ꯇꯥꯕ ꯃꯐꯝꯗ꯫ ꯃꯦꯔꯤꯌꯥꯅꯥ ꯀ꯭ꯔꯣꯁ꯫ ꯔꯦꯁꯃꯥ ꯐꯩꯔꯦꯝꯕꯝ ꯍꯥꯏ, "ꯅꯣꯏ ꯁꯥꯏ ꯌꯥꯎꯍꯜꯂꯣ꯫" ꯑꯉꯥꯡꯅꯀꯣ, ꯃꯥꯗꯣ ꯑꯉꯥꯡꯅ ꯌꯥꯝ ꯐꯔꯛ ꯇꯥꯕꯒꯤ ꯇꯧ ꯂꯩꯔꯦꯕꯀꯣ꯫ ꯇꯨꯝꯅꯤꯡꯉꯕ ꯃꯥꯜꯂꯦ꯫ ꯑꯗꯨꯅꯀꯣ, ꯑꯩ ꯂꯥꯡꯃꯟꯕꯒꯤ ꯇꯥꯕ ꯉꯝꯗꯕꯒꯤ ꯊꯣꯛꯂꯛꯄꯅꯦ꯫ ꯌꯦꯡꯒꯦ ꯍꯥꯏꯕꯀꯣ꯫ ꯀꯤꯡ ꯔꯥꯏꯁꯅ ꯑꯣ ꯍꯥꯏꯕꯀꯣ꯫ ꯂꯥꯛꯇ꯭ꯔꯤ꯫ ꯁꯅꯥꯅꯨ ꯐꯦꯃꯤꯂꯤ ꯂꯥꯛꯇ꯭ꯔꯤ꯫ ꯂꯧꯔꯦꯝꯕꯝ ꯑꯦꯂꯤꯅꯥ, "ꯏꯅꯥꯎꯅꯨꯄꯤ ꯎꯗ꯭ꯔꯦ" ꯍꯥꯏꯕ꯫ ꯃꯥꯗꯣ ꯑꯉꯥꯡꯅꯀꯣ, ꯀꯩꯅꯣ ꯇꯧꯃꯟꯕꯒꯤ, ꯂꯥꯡꯃꯟꯕꯒꯤ ꯌꯥꯗ꯭ꯔꯦꯕ꯫ ꯑꯩꯁꯦ ꯊꯣꯛꯂꯛꯄꯅꯦꯕ ꯃꯄꯥꯟꯗ꯫ ꯍꯧꯖꯤꯛ ꯑꯉꯥꯡꯗꯣ ꯃꯥ ꯑꯃꯨꯛ ꯇꯨꯝꯃꯗꯤꯀꯣ, ꯌꯥꯎꯍꯟꯕ ꯌꯥꯏꯑꯕꯀꯣ꯫ ꯑꯉꯥꯡꯅ ꯐꯔꯛ ꯇꯥ ꯂꯩꯔꯦꯕ꯫ "Thank you, brother" ꯍꯥꯏꯕꯀꯣ꯫ Thank you. Blue ꯁꯅꯥꯅꯨ ꯅꯤꯡꯊꯦꯝ꯫ ꯑꯗꯨꯒ ꯂꯨꯡꯅꯥꯏ ꯂꯤꯎ, "ꯇꯕꯨꯏꯒꯟ ꯇꯨ ꯊꯤꯟꯅ ꯕ꯭ꯔꯣ" ꯍꯥꯏ꯫ ꯉꯁꯤꯁꯦ ꯑꯩꯈꯣꯏꯁꯦ ꯉꯥ ꯀꯧꯇꯥ ꯆꯥꯏ꯫ ꯑꯁꯥꯏ ꯍꯦ, ꯈꯥꯇꯤꯡ ꯀꯧꯇꯥꯒꯟ ꯇꯨꯋꯦ꯫ "ꯆꯤꯆꯦ ꯌꯥꯎꯍꯜꯂꯛꯑꯣ, ꯆꯥꯎ ꯑꯇꯣꯝ" ꯍꯥꯏꯕꯀꯣ꯫ ꯑꯧ, ꯑꯩ ꯃꯥ ꯌꯥꯎꯍꯜꯂꯛꯀꯦꯕꯀꯣ꯫ ꯑꯗꯨꯗꯣ ꯀꯩꯅꯣ ꯇꯧꯔꯦꯕꯀꯣ, ꯃꯥꯁꯦ ꯑꯉꯥꯡꯁꯦ ꯌꯥꯗꯗꯅ ꯂꯩꯔꯦꯕꯀꯣ꯫ ꯃꯥꯁꯦ ꯍꯧꯖꯤꯛꯁꯦ ꯄꯨꯔꯥ ꯐꯔꯛꯅꯦꯕ, ꯑꯉꯥꯡꯅꯀꯣ ꯀꯔꯟ ꯇꯥ ꯂꯩꯔꯦꯕ꯫ ꯑꯦꯅꯤꯃꯦꯜ ꯆꯥꯔꯒ ꯋꯥꯏꯟ ꯇꯧꯁꯦ ꯏꯇꯥꯎ ꯅꯣꯡꯃ꯫ ꯑꯁ, ꯑꯗꯨꯗꯤ ꯐꯔꯛ ꯇꯥꯗ꯭ꯔꯣꯍꯦ ꯅꯪꯁꯨ? ꯑꯟꯖꯂꯤ ꯊꯥꯄꯥ, "ꯕ꯭ꯔꯣꯒꯤ ꯃꯨꯛꯕꯥꯡꯁꯦ ꯌꯦꯡꯕ ꯌꯥꯝꯅ ꯅꯨꯡꯉꯥꯏꯌꯦ꯫ Thank you, ꯍꯥꯏꯅꯤꯡꯉꯥꯏ ꯂꯩꯇꯅ ꯊꯥꯒꯠꯆꯔꯤ꯫ ꯈ꯭ꯔꯤꯁꯃꯥꯁꯇ ꯂꯥꯛꯀꯦ꯫ ꯆꯔꯆ ꯆꯠꯇꯔꯣ ꯉꯁꯤꯗꯤ ꯏꯇꯥꯎ? ꯑꯩꯈꯣꯏꯗꯤ ꯆꯔꯆ ꯆꯠꯇꯦꯕꯀꯣ꯫ ꯆꯔꯆ ꯍꯥꯏꯁꯦ ꯑꯩꯈꯣꯏꯗꯤ ꯈ꯭ꯔꯤꯁꯇꯦꯟ ꯅꯠꯇꯦꯕꯀꯣ꯫ ꯑꯩꯈꯣꯏꯗꯤ ꯇꯤꯡꯀꯥꯎ ꯔꯥꯒꯣꯡ ꯆꯞꯂꯦꯛ ꯍꯥꯏꯅ ꯂꯩꯌꯦꯕꯀꯣ꯫ ꯕ꯭ꯔꯗꯔ, ꯑꯩꯒ ꯅꯤꯡꯊꯦꯝꯒ ꯕ꯭ꯂꯨ ꯍꯥꯄꯛꯑꯣ꯫ ꯕ꯭ꯔꯗꯔ, ꯑꯩꯒ ꯅꯤꯡꯊꯦꯝꯒ ꯕ꯭ꯂꯨ ꯍꯥꯄꯛꯑꯣ ꯍꯥꯏꯕꯀꯣ꯫ ꯉꯥꯏꯈꯣꯀꯣ꯫ ꯂꯧꯔꯦꯝꯕꯝ ꯏꯂꯤꯅꯥ ꯍꯥꯏꯁꯦ, ꯏꯆꯦ, ꯏꯆꯥꯅꯨꯄꯤꯗꯣ ꯃꯃꯤꯡ ꯀꯔꯤ ꯀꯧꯒꯦ? ꯆꯍꯤꯅ ꯀꯌꯥ ꯁꯨꯔꯒꯦ ꯈꯪꯅꯤꯡꯉꯦ ꯍꯥꯏꯕꯀꯣ꯫ ꯑꯩꯒꯤ ꯏꯆꯥꯅꯨꯄꯤꯗꯣ ꯆꯍꯤꯁꯦ ꯆꯍꯤ 2ꯃꯨꯛ ꯆꯪꯉꯦꯕꯀꯣ꯫ ꯑꯗꯨꯒ ꯃꯥꯒꯤ ꯃꯃꯤꯡꯅ ꯀꯁꯟꯒꯥꯏꯔꯨ ꯍꯥꯏꯅ ꯀꯧꯋꯦꯕꯀꯣ꯫ ꯕ꯭ꯂꯨ ꯍꯥꯄꯛꯑꯣ ꯍꯥꯏꯌꯦꯕꯀꯣ꯫ ꯍꯥꯞꯄꯔꯣꯕ ꯌꯦꯡꯉꯨꯀꯣ꯫ ꯂꯥꯛꯈ꯭ꯔꯕ ꯌꯦꯡꯉꯨꯀꯣ꯫ ꯑꯗꯨꯒ ꯆꯥꯎ ꯑꯇꯣꯝꯅ ꯍꯥꯏꯁꯦ, ꯌꯨꯔꯦꯝꯕꯝꯗ ꯑꯃꯨꯛꯀ ꯂꯥꯛꯑꯣ ꯍꯥꯏꯕꯀꯣ꯫ ꯆꯥꯎ ꯑꯇꯣꯝꯁꯦ ꯑꯩ ꯌꯨꯔꯦꯝꯕꯝꯗ ꯂꯥꯛꯄꯗꯣ ꯊꯦꯡꯅꯕ꯭ꯔꯣ? ꯅꯤꯡꯊꯦꯝ ꯅꯍꯥꯛꯄꯝ ꯍꯥꯏꯕꯀꯣ, ꯏꯃꯣꯖꯤ ꯊꯥꯔꯛꯑꯦꯕꯀꯣ꯫ ꯁꯅꯥꯃꯍꯤꯒ ꯃꯥꯟꯅꯕꯔꯣ ꯏꯇꯥꯎ? ꯈꯪꯗꯕꯩ ꯍꯪꯕꯅꯤ꯫ ꯑꯩꯈꯣꯏꯁꯦ ꯁꯅꯥꯃꯍꯤꯁꯨ ꯂꯥꯠꯂꯦꯕꯀꯣ꯫ ꯑꯩꯈꯣꯏꯁꯦ ꯁꯅꯥꯃꯍꯤꯁꯨ ꯂꯥꯠꯂꯤ, ꯑꯗꯨꯒ ꯑꯩꯈꯣꯏ TRC ꯇꯤꯡꯀꯥꯎ ꯔꯥꯒꯣꯡ ꯆꯞꯂꯦꯛ ꯍꯥꯏꯅ ꯂꯩꯌꯦꯕꯀꯣ꯫ ꯑꯗꯨꯗꯣ ꯑꯗꯨꯝ ꯅꯤꯡꯉꯦꯕꯀꯣ ꯑꯩꯈꯣꯏꯒꯤ ꯂꯥꯏꯅꯤꯡꯁꯦ꯫ ꯅꯪ ꯔꯝꯖꯟ ꯁꯥꯜꯂꯛꯑꯣ ꯕ꯭ꯔꯣ꯫ ꯑꯩꯈꯣꯏꯁꯦ ꯂꯩꯁꯥꯡꯈꯣꯡꯗꯒꯤꯅꯦꯕꯀꯣ꯫ ꯂꯩꯁꯥꯡꯈꯣꯡ, ꯂꯩꯁꯥꯡꯈꯣꯡ ꯃꯩꯇꯩ ꯑꯅꯨꯒ꯫ ꯃꯣꯃꯤꯅꯥ, "Hi, how are you?" ꯍꯥꯏꯕꯀꯣ꯫ "I am fine, Momina, what about you?" Blue ꯌꯥꯎꯗ꯭ꯔꯗꯤ ꯖꯣꯏꯟ ꯇꯧꯕ ꯌꯥꯗꯦ, ꯑꯗꯨꯒꯤꯅꯦ꯫ ꯕ꯭ꯂꯨ ꯌꯥꯎꯗ꯭ꯔꯗꯤ ꯖꯣꯏꯟ ꯇꯧꯕ ꯌꯥꯗꯦ, ꯑꯗꯨꯒꯤꯅꯦ ꯍꯥꯏꯁꯦ꯫ ꯑꯩ ꯒ꯭ꯌꯥꯟ ꯇꯥꯕ ꯉꯝꯗ꯭ꯔꯦꯕꯀꯣ꯫ ꯑꯩꯁꯦ ꯂꯥꯏꯚꯁꯦ ꯊꯥꯔꯁꯨ ꯌꯥꯝꯅ ꯄꯥꯛꯇꯤ ꯊꯥꯗꯦ꯫ ꯁꯨꯃꯥꯏꯅ ꯅꯣꯏꯒꯤ ꯌꯥꯝꯅ ꯂꯩꯕꯁꯦ ꯑꯩ ꯈꯪꯗꯦꯕꯀꯣ, ꯑꯗꯨꯅꯅꯦꯕ꯫ ꯂꯥꯏꯚ ꯊꯥꯏ ꯍꯥꯏꯔꯁꯨ ꯀꯩ ꯀꯩꯅꯣ ꯍꯥꯏꯕꯗꯣ ꯈꯪꯗꯦꯕꯀꯣ꯫ ꯁꯤꯅ ꯀꯔꯤꯒꯤ ꯍꯥꯏꯕꯗꯣ ꯌꯥꯝ ꯃꯨꯟꯅꯗꯤ ꯈꯪꯗꯦꯕꯀꯣ꯫ ꯅꯣꯡꯁꯨ ꯑꯗꯨꯝ ꯇꯥ ꯂꯩꯔꯦ ꯍꯧꯖꯤꯛꯁꯦ꯫ ꯅꯣꯡꯁꯦ ꯁꯨꯡꯂꯦꯞ ꯂꯦꯞꯇꯕꯤꯅꯦ ꯃꯌꯥꯝ ꯇꯧꯔꯤꯁꯦ, ꯄꯤꯠ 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 ꯇꯧꯔꯒ꯫ ꯀꯔꯟ ꯈꯦꯇ꯭ꯔꯤꯌꯥ ꯍꯥꯏꯕꯀꯣ, "ꯀꯩ ꯏꯟꯁꯥꯡ ꯆꯥꯒꯦ ꯏꯅꯥꯎꯕꯨ?" ꯍꯥꯏ꯫ ꯏꯌꯥꯝꯕ, ꯉꯁꯤꯁꯦ ꯑꯩꯈꯣꯏꯁꯦ ꯉꯥ ꯀꯧꯇꯥ ꯊꯣꯡꯕ ꯆꯥꯏꯕꯀꯣ꯫ ꯀꯩ ꯍꯦꯔꯣꯅ ꯏꯄꯥꯝ ꯄꯥꯝꯒꯦ? ꯃꯣꯕꯥꯏꯜ ꯂꯤꯖꯦꯟ ꯑꯣꯏꯗꯣꯏꯔꯣ, ꯀꯩꯒꯤ ꯑꯣꯏꯗꯣꯏꯅꯣ ꯏꯆꯤꯟ ꯏꯅꯥꯎ? ꯅꯞ ꯇꯨ ꯊꯥ ꯍꯥꯏꯕꯀꯣ꯫ ꯍꯦꯄꯤ ꯁꯟ ꯕꯂꯪ꯫ ꯑꯧ, ꯇꯨꯇꯥꯟꯊꯦ꯫ ꯅꯪꯁꯨ ꯇꯨꯇꯥꯟꯊꯤꯅ? I am from Leishangkhom, ꯃꯣꯃꯤꯅꯥ꯫ ꯑꯩ ꯌꯨꯔꯦꯝꯕꯝꯗꯒꯤꯅꯦ, ꯆꯦꯆꯦ ꯍꯣꯏꯒꯤ ꯈꯨꯟꯗ ꯏꯃꯥꯟꯅꯕꯤ ꯂꯩꯌꯦ, ꯃꯊꯪ ꯂꯥꯛꯄꯗ ꯍꯥꯏꯔꯛꯑꯣ ꯍꯥꯏꯌꯦꯕꯀꯣ꯫ ꯑꯩ ꯁꯨꯡꯁꯣꯏ ꯁꯣꯏꯗꯅ ꯍꯥꯏꯔꯛꯀꯦ꯫ ꯀꯃꯥꯏꯅ ꯄꯥꯎ ꯐꯥꯎꯅꯗꯣꯏꯕ? ꯑꯩ ꯌꯨꯔꯦꯝꯕꯝꯗ ꯑꯃꯨꯛ ꯑꯃꯨꯛ ꯆꯠꯂꯦꯕꯀꯣ, ꯃꯔꯛ ꯃꯔꯛꯇ꯫ ꯅꯤꯡꯊꯦꯝ ꯅꯍꯥꯛꯄꯝ, ꯍꯣꯔꯦꯟ ꯂꯥꯛꯑꯣ ꯁꯅꯥꯅꯨꯗ, ꯑꯗꯨꯒ ꯐꯖꯅ ꯇꯥꯛꯄꯤꯒꯦꯀꯣ ꯕ꯭ꯔꯣ ꯍꯥꯏꯌꯦꯕꯀꯣ꯫ ꯅꯤꯡꯊꯦꯝ ꯅꯍꯥꯛꯄꯝ ꯍꯥꯏꯌꯦꯕꯀꯣ꯫ ꯍꯧꯖꯤꯛꯁꯤ ꯁꯅꯥꯅꯨ ꯍꯥꯏꯔꯤꯁꯦ ꯀꯥꯏ ꯆꯠꯈ꯭ꯔꯦ? ꯑꯣ, ꯁꯅꯥꯅꯨ ꯐꯦꯃꯤꯂꯤ ꯕ꯭ꯂꯣꯛ ꯍꯥꯏꯕꯀꯣ꯫ ꯑꯣ, ꯑꯩ ꯍꯣꯔꯦꯟ ꯌꯦꯡꯉꯒꯦ, ꯁꯅꯥꯅꯨ ꯐꯦꯃꯤꯂꯤ ꯕ꯭ꯂꯣꯛ ꯍꯥꯏꯕꯀꯣ꯫ ꯍꯣꯏ, MLBꯒꯤ ꯐꯦꯅꯤ ꯄꯥꯝꯃꯦ, ꯐꯦꯅꯤ꯫ ꯐꯦꯅꯤꯒ ꯑꯩ ꯍꯥꯟꯅ ꯒꯨꯁꯟ ꯄꯥꯏꯔꯝꯕꯅꯦ, ꯒꯨꯁꯟꯗꯒꯤ ꯐꯦꯅꯤ ꯑꯣꯟꯈ꯭ꯔꯦ꯫ ꯐꯦꯅꯤꯅꯦ꯫ ꯕ꯭ꯂꯨ ꯄꯤꯌꯨ ꯑꯩꯁꯨ ꯍꯥꯏꯕꯀꯣ꯫ ꯂꯣꯏꯅ ꯄꯤꯊꯣꯛꯀꯦꯁꯦ, ꯂꯣꯏꯅ ꯄꯤꯊꯣꯛꯀꯦꯁꯦ꯫ ꯕ꯭ꯂꯨꯗ ꯅꯠꯇ꯭ꯔꯦ, ꯔꯦꯗ, ꯌꯦꯂꯣ ꯂꯩꯁꯦ ꯂꯣꯏ ꯄꯤꯊꯣꯛꯄꯤꯒꯦꯁꯦ꯫ ꯍꯅꯥꯕꯤꯒꯤ ꯗꯦꯃꯦꯖ ꯆꯥꯎꯋꯤ꯫ ꯍꯣꯏ, ꯍꯅꯥꯕꯤ ꯗꯦꯃꯦꯖ ꯆꯥꯎꯋꯤ꯫ ꯑꯗꯨ ꯐꯦꯅꯤꯁꯦ ꯂꯦꯠ ꯒꯦꯝꯗꯗꯤ ꯀꯌꯥ ꯅꯨꯡꯉꯥꯏꯇꯦꯕꯀꯣ꯫ ꯑꯗꯨ ꯃꯥꯔꯛꯁꯃꯦꯟꯒꯨꯝꯕꯗꯤ ꯌꯥꯝꯅ ꯂꯥꯏꯅ ꯍꯥꯠꯄ ꯉꯝꯃꯦꯕꯀꯣ ꯐꯦꯅꯤꯗꯗꯤ꯫ ꯑꯃꯨꯛ ꯐꯪꯈꯤꯕꯗ ꯑꯗꯨꯝ ꯂꯣꯏꯔꯦ꯫ ꯀꯥꯏ ꯋꯥꯏꯗꯩꯅꯣ ꯍꯥꯏꯕꯀꯣ꯫ ꯑꯩꯈꯣꯏꯁꯦ ꯂꯩꯁꯥꯡꯈꯣꯡꯗꯒꯤꯅꯦ, ꯃꯣꯃꯤꯅꯥ꯫ ꯏꯟꯁꯥꯡ ꯀꯔꯟ ꯈꯦꯇ꯭ꯔꯤꯌꯥ ꯍꯥꯏꯕꯀꯣ, ꯂꯩꯁꯥꯡꯈꯣꯡꯁꯦ ꯋꯥꯡꯒꯣꯏ ꯂꯥꯏꯟꯔꯣ? ꯑꯧ, ꯃꯥꯅꯦ, ꯋꯥꯡꯒꯣꯏ ꯂꯥꯏꯟꯅꯦ꯫ ꯂꯩꯁꯥꯡꯈꯣꯡꯁꯦ ꯋꯥꯡꯒꯣꯏ ꯂꯥꯏꯟꯅꯦ, ꯏꯆꯤꯟ ꯏꯅꯥꯎ ꯃꯌꯥꯝ ꯀꯣ꯫ ꯀꯤꯡ ꯁꯕ ꯇꯧꯔꯕꯅꯦ, ꯔꯤꯇꯔꯟ ꯇꯧꯕꯤꯔꯛꯑꯣ꯫ ꯆꯥꯇꯣꯝ, ꯂꯥꯏꯚ ꯊꯥꯔꯛꯑꯝꯃꯣ꯫ ꯍꯣꯏ, ꯑꯩ ꯁꯨꯡꯁꯣꯏ ꯁꯣꯏꯗꯅ ꯊꯥꯔꯛꯑꯝꯒꯦ, ꯌꯨꯔꯦꯝꯕꯝ ꯂꯥꯛꯄ ꯃꯇꯝꯗꯀꯣ꯫ ꯂꯥꯛꯑꯣ ꯕ꯭ꯔꯗꯔ, 4 PMꯗ꯫ ꯍꯣꯔꯦꯟ ꯅꯨꯡꯊꯤꯟꯒꯤ ꯄꯨꯡ 4 ꯑꯗꯥꯏꯗꯔꯣ? ꯅꯨꯃꯤꯗꯥꯡꯒꯤ ꯄꯨꯡ 4, 4 PM, ꯅꯨꯡꯊꯤꯟ ꯋꯥꯏꯔꯝꯗ꯫ ꯑꯗꯨ ꯅꯣꯏ ꯂꯥꯏꯚ ꯊꯥꯏ ꯍꯥꯏꯁꯦ ꯒꯦꯝꯒꯤ ꯊꯥꯏꯔꯣ? ꯀꯔꯤꯒꯤ ꯊꯥꯔꯤꯅꯣ? ꯒꯣꯜꯃꯩ ꯆꯨꯂꯦꯡꯂꯤꯎ ꯊꯧꯔꯝ ꯃꯩꯗꯥꯏ ꯅꯪꯀꯥꯏ ꯐꯦꯃꯤꯂꯤ ꯂꯩꯁꯥꯡꯈꯣꯡ ꯃꯩꯗꯩ ꯒꯣꯜꯃꯩ꯫ Thank you bro. ꯖꯣꯖꯣ, ꯀꯔꯤ ꯍꯦꯔꯣ ꯄꯥꯏꯒꯦ ꯅꯪꯗꯤ? ꯑꯩꯗꯤꯀꯣ ꯐꯦꯅꯤ ꯄꯥꯏꯌꯦꯕꯀꯣ, ꯐꯦꯅꯤ꯫ "Sir, what's your name?" ꯍꯥꯏꯕꯗꯣ꯫ ꯐꯦꯅꯤ ꯄꯥꯏꯌꯦꯀꯣ꯫ ꯀꯥꯏ ꯆꯠꯈ꯭ꯔꯦ? ꯑꯣ, ꯅ꯭ꯌꯨ ꯃꯣꯗꯦꯜ ꯄꯕ꯭ꯂꯤꯛ ꯁ꯭ꯀꯨꯜꯒꯤ ꯃꯅꯥꯛꯇꯒꯤꯔꯣ? ꯅ꯭ꯌꯨ ꯃꯣꯗꯦꯜ ꯄꯕ꯭ꯂꯤꯛ ꯁ꯭ꯀꯨꯜꯒꯤ ꯃꯅꯥꯛ, ꯅ꯭ꯌꯨ ꯃꯣꯗꯦꯜ ꯄꯕ꯭ꯂꯤꯛ ꯁ꯭ꯀꯨꯜ ꯍꯥꯏꯁꯦ ꯑꯩꯈꯣꯏ ꯂꯩꯁꯥꯡꯈꯣꯡ ꯑꯗꯥꯏꯗꯗꯤ ꯂꯩꯇꯦꯗ꯫ ꯁꯤꯂꯩꯃ ꯁ꯭ꯀꯨꯜ ꯈꯪꯕ꯭ꯔꯥ? ꯑꯩꯈꯣꯏꯒꯤ ꯋꯥꯡꯒꯣꯏ ꯍꯦꯛ ꯌꯧꯔꯗꯤ 100 ꯃꯤꯇꯔꯃꯨꯛ ꯃꯈꯥꯔꯣꯝꯗ ꯆꯠꯊꯔꯒ ꯑꯩꯈꯣꯏ ꯈꯨꯜ ꯂꯩꯔꯦ꯫ ꯋꯥꯡꯒꯣꯏꯗꯒꯤꯀꯣ ꯑꯩꯈꯣꯏ ꯈꯨꯟ ꯂꯥꯛꯄꯁꯦ 100 ꯃꯤꯇꯔꯃꯨꯛ ꯃꯈꯥꯔꯣꯝꯗ ꯆꯠꯊꯔꯗꯤ ꯂꯩꯔꯦ꯫ ꯈꯦꯆ꯭ꯔꯤ ꯆꯥꯔꯨꯒꯦ ꯄꯣꯛꯀ꯫ ꯑꯁ, ꯌꯥꯝ ꯍꯥꯎꯅꯤꯍꯦ꯫ ꯃꯍꯤꯗꯣ ꯈꯦꯆ꯭ꯔꯤꯒ ꯇꯣꯠꯂ ꯆꯥꯔꯗꯤ ꯅꯣꯡꯒ ꯇꯥꯕꯅꯦ꯫ ꯑꯗꯣ ꯑꯩꯗꯤ ꯌꯥꯁꯤ ꯌꯥꯗꯕꯅꯤꯅꯀꯣ, ꯁꯥꯏꯕ ꯌꯥꯗꯦꯕ꯫ ꯀꯩꯅꯣꯝꯃ ꯎꯝꯕ ꯃꯥꯟꯕꯅꯤꯗ, ꯄꯣꯝꯕꯒꯤꯗꯣ꯫ ꯆꯥꯗꯤ ꯆꯥꯅꯤꯡꯉꯦꯍꯦ꯫ ꯍꯣꯏ ꯍꯥꯏꯕꯀꯣ꯫ ꯕꯣꯅꯦꯝ ꯍꯣꯏꯅ ꯒꯥꯟꯉꯥꯏ ꯆꯠꯄꯗꯣ ꯅꯠꯇ꯭ꯔꯣ ꯂꯩꯁꯥꯡꯈꯣꯡꯁꯦ? ꯑꯧ, ꯃꯥꯅꯦ꯫ ꯕꯣꯅꯦꯝ ꯍꯣꯏꯒꯤꯌꯣ, ꯀꯣꯍꯦꯟꯁꯝ ꯍꯣꯏ ꯃꯣꯏ ꯂꯥꯛꯑꯦꯅꯀꯣ꯫ ꯑꯗꯨꯅꯦ ꯑꯩꯈꯣꯏ ꯈꯨꯟꯁꯦ, ꯂꯩꯁꯥꯡꯈꯣꯡꯗꯣ ꯑꯗꯨꯅꯦꯕ꯫ ꯑꯩꯅ ꯄꯨꯡ ꯌꯩꯔꯒ ꯌꯩꯕꯗꯣ ꯃꯥꯒꯤ ꯚꯤꯗꯤꯑꯣꯗ ꯑꯗꯨꯝ ꯌꯥꯎꯕꯅꯦꯕꯀꯣ꯫ ꯂꯧꯔꯦꯝꯕꯝ ꯑꯦꯂꯤꯅꯥ, ꯀꯣꯟꯊꯧꯖꯝ ꯀꯕꯨꯏ ꯈꯨꯜꯗꯒꯤ ꯏꯃꯥꯟꯅꯕ, ꯏꯃꯥꯟꯅꯕꯤ ꯃꯌꯥꯝ ꯁ꯭ꯀꯨꯜ ꯇꯝꯃꯤꯟꯅꯔꯛꯑꯦ꯫ ꯀꯣꯟꯊꯧꯖꯝꯗꯤ ꯈꯪꯕ꯭ꯔꯣ? ꯀꯣꯟꯊꯧꯖꯝ ꯈꯪꯉꯦ, ꯑꯗꯨꯕꯨ ꯀꯣꯟꯊꯧꯖꯝꯁꯦ ꯑꯩ ꯆꯠꯇꯤ ꯆꯠꯇ꯭ꯔꯤ꯫ ꯌꯨꯔꯦꯝꯕꯝ ꯍꯣꯏꯒ ꯅꯛꯅꯔꯦꯕꯨꯗꯤ ꯍꯥꯏꯌꯦ꯫ ꯁꯅꯨ, ꯅꯠꯇꯦ, ꯃꯌꯥꯝꯒ ꯋꯥꯔꯤ ꯁꯥꯟꯅꯕꯅꯦ, ꯕ꯭ꯔꯣꯗꯔꯒꯨꯝꯅ ꯍꯥꯏꯕꯀꯣ꯫ ꯑꯣ, ꯑꯩꯈꯣꯏ ꯂꯥꯏꯚ ꯄꯨꯔꯞ ꯊꯥꯃꯤꯟꯅꯕ ꯖꯥꯠꯇꯣ ꯇꯧꯋꯤꯔꯥ, ꯅꯠꯇ꯭ꯔꯒ ꯏꯆꯤꯟ ꯏꯅꯥꯎ ꯅꯇꯣꯝꯗ ꯊꯥꯕ꯭ꯔꯥ ꯑꯩꯗꯧꯅ? ꯕ꯭ꯔꯣ, ꯅꯪꯁꯨ ꯁꯕꯁꯀ꯭ꯔꯥꯏꯕ, ꯂꯥꯏꯛ ꯇꯧꯔꯕꯅꯤꯀꯣ, ꯔꯤꯇꯔꯟ ꯇꯧꯕꯤꯔꯛꯑꯣ ꯄ꯭ꯂꯤꯖ ꯍꯥꯏ꯫ ꯑꯧ, ꯑꯩ ꯁꯨꯡꯁꯣꯏ ꯁꯣꯏꯗꯅ ꯇꯧꯔꯛꯀꯦ ꯏꯆꯤꯟ ꯏꯅꯥꯎ ꯃꯌꯥꯝ ꯀꯣ꯫ ꯖꯣꯖꯣ, ꯔꯤꯄꯣꯔꯠ ꯐꯦꯅꯤ ꯍꯥꯏꯕꯀꯣ꯫ ꯀꯩꯒꯤꯅꯣ ꯔꯤꯄꯣꯔꯠ ꯐꯦꯅꯤ ꯇꯧ, ꯐꯦꯅꯤꯕꯨ ꯔꯤꯄꯣꯔꯠ ꯇꯧ ꯍꯥꯏꯕꯗꯤ ꯀꯔꯤꯒꯤꯅꯣ? ꯃꯌꯥꯏ ꯂꯝꯕꯤ ꯇꯥꯔꯦ ꯑꯗꯨꯗꯤ꯫ ꯏꯆꯤꯟ ꯏꯅꯥꯎ, ꯅꯣꯏꯒꯤ ML ID ꯅꯝꯕꯔꯗꯣ ꯂꯣꯏꯅ ꯏꯔꯝꯃꯣꯕꯣ, ꯑꯗꯨꯒ ꯑꯩ ꯐ꯭ꯔꯦꯟ ꯔꯤꯀ꯭ꯋꯦꯁ ꯊꯥꯔꯛꯀꯦ, ꯁꯥꯟꯅꯃꯤꯟꯅꯁꯦꯕꯀꯣ꯫ ꯅꯣꯏꯒꯤ ꯃꯣꯕꯥꯏꯜ ꯂꯤꯖꯦꯟ ꯁꯥꯟꯅꯕ ꯃꯈꯩꯗꯣ ꯑꯩ ꯁ꯭ꯀ꯭ꯔꯤꯟꯁꯣꯠ ꯇꯧꯔꯒ ꯊꯝꯒꯦꯕ, ꯑꯗꯨꯒ ꯁꯥꯟꯅꯃꯤꯟꯅꯁꯦꯕꯀꯣ, ꯑꯩ ꯊꯥꯔꯛꯀꯦꯕ꯫ ꯃꯌꯥꯏ ꯂꯝꯕꯤ ꯇꯥꯔꯦ ꯑꯗꯨꯗꯤ꯫ ꯑꯧ, ꯃꯌꯥꯏ ꯂꯝꯕꯤꯅꯦ꯫ ꯀꯨꯝꯕꯤ ꯅꯠꯇ꯭ꯔꯣ? ꯀꯨꯝꯕꯤ ꯅꯠꯇꯦ, ꯂꯩꯁꯥꯡꯈꯣꯡ ꯍꯥꯏꯕ꯫ ꯌꯥꯏꯇꯝꯕ ꯄ꯭ꯂꯦ ꯑꯃ ꯌꯨꯇꯨꯕ ꯑꯦꯀꯥꯎꯟ ꯑꯃ ꯂꯩꯕꯅꯦ ꯏꯇꯥꯎ꯫ ꯏꯇꯥꯎꯅ ꯁꯕꯁꯀ꯭ꯔꯥꯏꯕ ꯇꯧꯕꯤꯌꯨ, ꯑꯩꯈꯣꯏ ꯏꯃꯥꯟꯅꯕꯒꯤꯅꯦ, ꯒꯦꯃꯤꯡꯒꯤꯅꯦ꯫ ꯑꯣ, ꯑꯩ ꯁꯨꯡꯁꯣꯏ ꯁꯣꯏꯗꯅ ꯇꯧꯕꯤꯒꯦꯀꯣ ꯏꯆꯤꯟ ꯏꯅꯥꯎ ꯃꯌꯥꯝ ꯀꯣ꯫ ꯕ꯭ꯔꯗꯔꯒꯤ ꯚꯤꯗꯤꯑꯣ ꯂꯣꯏꯅ ꯌꯦꯡꯕ ꯅꯨꯡꯉꯥꯏ ꯍꯥꯏꯌꯦꯕꯀꯣ꯫ ꯍꯥꯏꯅꯤꯡꯉꯥꯏ ꯂꯩꯇꯅ ꯊꯥꯒꯠꯆꯔꯤ ꯏꯆꯤꯟ ꯏꯅꯥꯎ ꯁꯅꯨ ꯐꯦꯃꯤꯂꯤ ꯕ꯭ꯂꯣꯛꯄꯨꯀꯣ꯫ ꯗꯤꯡꯈꯨꯜ, ꯒꯨꯗ ꯃꯣꯔꯅꯤꯡ ꯕ꯭ꯔꯣ꯫ ꯏꯆꯤꯟ ꯏꯅꯥꯎ ꯗꯤꯡꯈꯨꯜꯁꯦ ꯌꯥꯍꯧ ꯌꯥꯝ ꯊꯦꯡꯕ ꯃꯤ ꯃꯥꯜꯂꯦꯗ꯫ ꯌꯥꯝ ꯊꯦꯡꯉꯦꯅꯦ ꯃꯥ ꯂꯥꯏꯚ ꯂꯥꯛꯄꯁꯦ ꯉꯁꯤꯁꯦ꯫ ꯆꯥꯎ ꯑꯇꯣꯝ, ꯀꯩ ꯃꯊꯦꯜ ꯆꯥꯔꯒꯦ? ꯉꯁꯤꯁꯦ ꯉꯥ ꯀꯧꯇꯥ ꯊꯣꯡꯕ ꯆꯥꯏ ꯏꯆꯤꯟ ꯏꯅꯥꯎ ꯃꯌꯥꯝ ꯀꯣ꯫ ꯏꯇꯣꯝꯇ ꯊꯥꯕꯅꯦ꯫ ꯑꯣ, ꯑꯩ ꯁꯨꯡꯁꯣꯏ ꯁꯣꯏꯗꯅ ꯂꯥꯛꯀꯦ ꯏꯆꯤꯟ ꯏꯅꯥꯎꯀꯣ꯫ Andrew, hi bro. Hello bro. ꯏꯆꯤꯟ ꯏꯅꯥꯎ ꯃꯌꯥꯝ, ꯑꯩꯁꯦ ꯍꯧꯖꯤꯛꯁꯦ ꯃꯩꯁꯦ ꯂꯣꯏꯁꯤꯜꯂꯛꯑꯦ꯫ ꯃꯩꯁꯦ ꯂꯣꯏꯁꯤꯜꯂꯛꯑꯦ꯫ ꯑꯁ, ꯄꯨꯡ 2ꯃꯨꯛ ꯐꯥꯈ꯭ꯔꯦ ꯑꯩ ꯂꯥꯏꯚ ꯊꯥꯕꯁꯦ꯫ ꯉꯁꯥꯏ ꯃꯩꯗꯣ 70 ꯑꯗꯨꯋꯥꯏꯃꯨꯛ ꯂꯩꯕꯅꯤ, 7 ꯈꯛꯇ ꯉꯥꯏꯔꯦ ꯄꯥꯔꯁꯦꯟꯗꯣ꯫ ꯋꯥꯡꯒꯣꯏ ꯃꯈꯥ ꯃꯌꯥꯡ ꯏꯝꯐꯥꯜ ꯂꯥꯏꯟꯅꯤ꯫ ꯑꯧ, ꯃꯥꯅꯦ, ꯃꯥꯅꯦ꯫ ꯋꯥꯡꯒꯣꯏꯗꯒꯤ 100 ꯃꯤꯇꯔ ꯍꯥꯏꯁꯦ ꯌꯥꯝꯅ ꯌꯥꯝꯕ ꯅꯠꯇ꯭ꯔꯦꯕꯀꯣ, ꯋꯥꯡꯒꯣꯏꯗꯒꯤ ꯈꯤꯇꯪ ꯂꯥꯛꯑꯀꯥꯟꯗ ꯑꯩꯈꯣꯏ ꯂꯩꯔꯦ꯫ MLBꯒꯤꯅꯦ, ꯃꯥꯅ ꯁꯥꯟꯅꯕ ꯌꯦꯡꯕ ꯅꯨꯡꯉꯥꯏ꯫ ꯍꯣꯔꯦꯟ 7ꯗꯒꯤ ꯊꯥꯕꯅꯦ꯫ ꯑꯣ, ꯑꯩꯁꯨ ꯌꯦꯡꯒꯦ, ꯑꯩꯁꯨ ꯌꯦꯡꯒꯦ꯫ ꯑꯗꯣ ꯃꯣꯕꯥꯏꯜ ꯂꯤꯖꯦꯟꯁꯦ ꯑꯩꯅꯀꯣ ꯉꯔꯥꯡ ꯅꯍꯥꯟ ꯚꯤꯗꯤꯑꯣ ꯊꯥꯒꯠꯄꯩꯗꯣ, ꯑꯗꯨꯗ ꯃꯦꯃꯣꯔꯤꯁꯦ, ꯐꯣꯟꯁꯦ ꯁ꯭ꯇꯣꯔꯦꯖꯁꯦ ꯈꯔ ꯋꯥꯠꯄꯗꯒꯤ ꯑꯃꯨꯛ ꯀꯛꯊꯠꯈ꯭ꯔꯦꯕꯀꯣ꯫ ꯑꯗꯨꯅ ꯑꯃꯨꯛ ꯗꯥꯎꯟꯂꯣꯗ ꯇꯧꯗꯣꯏꯅꯦꯕ ꯑꯩꯁꯦ꯫ ꯔꯤꯁꯣꯔꯁ ꯗꯥꯎꯟꯂꯣꯗ ꯇꯧꯕꯗꯣ ꯌꯥꯝ ꯀꯨꯏꯌꯦꯕ꯫ ꯕ꯭ꯔꯣ, ꯑꯩ ꯉꯁꯥꯏꯗꯩ ꯆꯥꯛ ꯊꯣꯡꯕꯩꯅꯦ꯫ ꯑꯁ, ꯗꯤꯈꯨꯜ ꯏꯆꯤꯟ ꯏꯅꯥꯎ ꯃꯌꯥꯝ, ꯗꯤꯈꯨꯜꯁꯤ ꯌꯥꯝꯅ ꯃꯔꯝ ꯃꯣꯛꯄꯅꯤꯀꯣ, ꯃꯥꯁꯦ ꯆꯥꯛ ꯊꯣꯡꯉꯒ ꯂꯩꯕꯒꯤꯅꯦ ꯍꯥꯏꯌꯦꯕꯀꯣ꯫ ꯖꯣꯖꯣ ꯍꯥꯏꯕꯀꯣ꯫ ꯀꯔꯤ ꯃꯊꯦꯜ ꯊꯣꯡꯉꯒꯦ, ꯏꯆꯤꯟ ꯏꯅꯥꯎ? ꯁꯤꯡꯖꯨ ꯕꯣꯔꯥꯒ ꯆꯉꯥꯡ ꯇꯧꯋꯣ, ꯋꯦꯗꯔꯁꯤꯒ ꯅꯨꯡꯉꯥꯏꯅꯤ꯫ ꯁꯤꯡꯖꯨ ꯕꯣꯔꯥꯒ ꯆꯉꯥꯡ ꯍꯥꯏꯕꯀꯣ꯫ ꯇꯧꯕ ꯌꯥꯏ, ꯏꯆꯤꯟ ꯏꯅꯥꯎ ꯃꯌꯥꯝ ꯀꯣ꯫ ꯌꯥꯏꯇꯝꯕ ꯄ꯭ꯂꯦꯅꯤ ꯀꯥꯎꯅꯤ꯫ ꯑꯣ, ꯑꯩ ꯁ꯭ꯀ꯭ꯔꯤꯟꯁꯣꯠ ꯇꯧꯈ꯭ꯔꯦ꯫ ꯑꯗꯨ ꯑꯣꯏꯇꯥꯔꯗꯤ ꯏꯆꯤꯟ ꯏꯅꯥꯎ ꯃꯌꯥꯝ, ꯑꯩꯁꯦ ꯃꯩꯁꯦ 6% ꯈꯛꯇ ꯉꯥꯏꯔꯦ ꯏꯆꯤꯟ ꯏꯅꯥꯎ ꯃꯌꯥꯝ ꯀꯣ꯫ ꯑꯩꯁꯨ ꯍꯧꯖꯤꯛꯁꯦ ꯐꯣꯟ ꯉꯥꯏꯍꯥꯛ ꯆꯥꯔꯖ ꯇꯧꯔꯒ ꯀꯩꯅꯣ ꯇꯧꯔꯨꯗꯣꯏꯅꯦꯕꯀꯣ, ꯁꯤꯗ ꯒꯦꯝꯗꯣ ꯑꯃꯨꯛ ꯗꯥꯎꯟꯂꯣꯗ ꯇꯧꯔꯨꯗꯣꯏꯅꯦꯕꯀꯣ꯫ ꯑꯗꯨꯅ ꯑꯃꯨꯛ ꯁꯥꯟꯅꯃꯤꯟꯅꯔꯁꯤ, ꯌꯦꯡꯃꯤꯟꯅꯔꯁꯤ ꯏꯆꯤꯟ ꯏꯅꯥꯎ ꯃꯌꯥꯝ꯫ ꯉꯁꯤꯒꯤ ꯑꯣꯏꯅꯗꯤ ꯂꯥꯏꯚꯁꯦ ꯁ꯭ꯋꯥꯏ ꯃꯇꯥꯡꯗ ꯂꯣꯏꯁꯤꯟꯖꯔꯒꯦ꯫ ꯑꯩ ꯃꯔꯛ ꯃꯔꯛꯇ ꯊꯕꯛ ꯈꯔ ꯈꯔ ꯁꯪꯕ ꯃꯇꯝꯗꯀꯣ ꯑꯩ ꯂꯥꯏꯚ ꯊꯥꯔꯛꯀꯦꯀꯣ꯫ ꯁꯃꯨꯔꯧꯒ ꯃꯌꯥꯡ ꯏꯝꯐꯥꯜꯒ ꯌꯥꯝ ꯇꯣꯏꯅ ꯂꯥꯛꯑꯦ꯫ ꯑꯩ ꯅꯈꯣꯏ ꯂꯝ ꯖꯒꯥꯗꯣ ꯈꯪꯗꯤ ꯈꯪꯉꯦ꯫ ꯑꯧ, ꯑꯩꯈꯣꯏ ꯂꯝ ꯖꯒꯥꯗꯣ ꯅꯛꯇꯤ ꯅꯛꯑꯦꯕꯀꯣ꯫ ꯁꯤ ꯁꯃꯨꯔꯧꯒ ꯃꯌꯥꯡ ꯏꯝꯐꯥꯜꯒ ꯃꯌꯥꯏꯗꯅꯦ ꯑꯩꯈꯣꯏ ꯂꯩꯔꯤꯁꯦ꯫ ꯁꯃꯨꯔꯧꯒ ꯃꯌꯥꯡ ꯏꯝꯐꯥꯜꯒꯤ ꯃꯌꯥꯏꯗꯅꯦꯕ ꯑꯩꯈꯣꯏꯅ ꯂꯩꯔꯤꯁꯤꯅꯀꯣ꯫ ꯕꯥꯏ ꯕꯥꯏ ꯕ꯭ꯔꯣ ꯍꯥꯏꯕ, ꯕꯥꯏ ꯕꯥꯏ꯫ ꯑꯅꯧꯕ ꯃꯨꯛꯕꯥꯡ ꯌꯨꯇꯨꯕ ꯇꯧꯋꯣ ꯍꯥꯏꯕꯀꯣ꯫ ꯑꯧ, ꯇꯧꯒꯦ ꯏꯆꯤꯟ ꯏꯅꯥꯎ ꯃꯌꯥꯝ ꯀꯣ꯫ ꯃꯔꯛ ꯃꯔꯛꯇ ꯊꯥꯔꯛꯑꯣ ꯕ꯭ꯔꯗꯔ꯫ ꯑꯧ, ꯑꯩ ꯂꯥꯏꯚ ꯃꯔꯛ ꯃꯔꯛꯇ ꯊꯥꯔꯛꯀꯦ ꯏꯆꯤꯟ ꯏꯅꯥꯎ ꯃꯌꯥꯝ꯫ ꯑꯗꯨ ꯑꯣꯏꯇꯥꯔꯗꯤ ꯉꯁꯤꯒꯤ ꯑꯣꯏꯅꯗꯤ ꯀꯥꯏꯅ ꯌꯥꯊꯪ ꯅꯤꯖꯔꯤ꯫ ꯕꯥꯏ ꯕꯥꯏ꯫ ꯑꯩ ꯃꯩ ꯌꯥꯎꯗ꯭ꯔꯦ ꯏꯆꯤꯟ ꯏꯅꯥꯎ ꯃꯌꯥꯝ꯫ ꯕꯥꯏ ꯕꯥꯏ꯫